ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 398ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯝꯁꯤꯜꯂꯛꯄ ꯃꯇꯝ ꯑꯗꯨ ꯌꯧꯁꯤꯜꯂꯛꯂꯝꯃꯤ꯫ ꯅꯥꯀꯜ ꯑꯁꯣꯝꯗꯅ ꯄꯨꯔꯦꯟ ꯈꯨꯜꯗꯅꯤ꯫ ꯃꯤꯌꯥꯝ ꯑꯗꯨ ꯃꯔꯥꯡ ꯃꯔꯥꯡ ꯃꯃꯤꯠ ꯑꯗꯨ ꯇꯒꯠ ꯇꯒꯠ ꯌꯦꯡꯅꯔꯤ꯫ ꯂꯥꯏꯉꯝ ꯂꯥꯛꯂꯦ ꯇꯥꯕꯗ, ꯂꯥꯏꯉꯝ ꯑꯁꯤ ꯑꯃꯥꯏꯕ ꯇꯣꯂꯦꯟꯗꯨꯒꯤ ꯍꯦꯛ ꯄꯣꯛꯆꯕ ꯃꯆꯥꯅꯤ ꯍꯥꯏꯕꯗꯨ ꯇꯥꯕꯗ, ꯃꯌꯥꯝ ꯑꯗꯨ ꯃꯀ꯭ꯂꯥꯛꯀ ꯅꯤꯛꯄ ꯌꯥꯎꯏ꯫ ꯍꯟꯇꯛ ꯏꯀꯨꯏ ꯀꯨꯏꯗꯅ ꯑꯃꯥꯏꯕ ꯇꯣꯂꯦꯟ ꯑꯃꯗꯤ ꯃꯅꯤ ꯃꯈꯣꯏ ꯑꯅꯤ ꯄꯨꯔꯦꯟ ꯈꯨꯜ ꯑꯁꯤꯗ ꯂꯥꯛꯂꯝꯕ ꯃꯇꯝ ꯑꯗꯨꯗ ꯈꯨꯟꯖꯥ ꯃꯤꯌꯥꯝ ꯑꯁꯤꯅ ꯇꯣꯂꯦꯟꯒꯤ ꯃꯇꯤꯛ ꯃꯌꯥꯏ ꯃꯍꯥꯛꯅ ꯀꯗꯥꯏ ꯐꯥꯎꯕ ꯇꯧꯕ ꯉꯝꯕꯒꯦ ꯍꯥꯏꯕꯗꯨ ꯇꯁꯦꯡ ꯇꯁꯦꯡꯅ ꯈꯪꯈ꯭ꯔꯕꯅꯤ꯫ ꯃꯗꯨꯅ ꯈꯨꯟꯖꯥ ꯃꯤꯌꯥꯝ ꯑꯗꯨ ꯃꯉꯛꯀ ꯊꯥꯡꯒꯠꯇꯨꯅ ꯌꯦꯡꯅꯔꯤ꯫ ꯅꯨꯃꯤꯗꯥꯡ ꯋꯥꯏꯔꯝꯒꯤ ꯃꯇꯝ ꯑꯁꯤꯗ ꯃꯈꯣꯏꯒꯤ ꯈꯨꯜ ꯑꯁꯤꯒꯤ ꯈꯨꯂꯥꯛꯄꯒꯤ ꯃꯌꯨꯝ, ꯍꯥꯏꯕꯗꯤ ꯆꯤꯡꯁꯥꯡ ꯂꯥꯡꯉꯝꯕꯤꯒꯤ ꯃꯌꯨꯝ ꯂꯩꯔꯤꯕꯗꯨꯗ ꯄꯨꯜꯂꯝꯃꯤ꯫ ꯃꯌꯥꯝ ꯑꯗꯨꯒꯤ ꯃꯔꯛꯇ ꯈ꯭ꯋꯥꯏꯒꯤ ꯃꯃꯥꯡꯗ ꯂꯥꯏꯉꯝ, ꯆꯤꯡꯁꯥꯡ ꯂꯥꯡꯉꯝꯕꯤ ꯑꯃꯗꯤ ꯃꯈꯣꯏ ꯅꯤꯄꯥ ꯈꯔ ꯂꯩꯔꯤ꯫ ꯃꯈꯣꯏ ꯃꯌꯥꯝ ꯑꯗꯨꯒꯤ ꯃꯔꯛꯇ ꯂꯥꯏꯉꯝꯅ ꯍꯧꯒꯠꯂꯒ ꯑꯁꯨꯝꯅ ꯊꯧꯅꯥ ꯄꯤꯕ ꯋꯥꯍꯩ ꯀꯌꯥ ꯑꯃꯁꯨ ꯍꯥꯏꯔꯝꯃꯤ꯫ ꯄꯨꯔꯦꯟ ꯈꯨꯜ ꯑꯁꯤꯗ ꯂꯩꯕꯤꯔꯤꯕ ꯈꯨꯟꯖꯥ ꯃꯤꯌꯥꯝ, ꯄꯥꯈꯠꯄꯤꯒꯅꯨ꯫ ꯑꯩ ꯑꯁꯤ ꯑꯃꯥꯏꯕ ꯇꯣꯂꯦꯟꯒꯤ ꯍꯦꯛ ꯉꯝꯊꯪ ꯃꯍꯥꯛꯀꯤ ꯃꯆꯥꯅꯤꯄꯥꯅꯤ꯫ ꯑꯩꯒꯤ ꯏꯄꯥ ꯑꯃꯥꯏꯕ ꯇꯣꯂꯦꯟꯅ ꯉꯝꯕꯒꯨꯝ ꯑꯩꯅꯁꯨ ꯌꯦꯛꯅꯕ ꯀꯌꯥ ꯇꯔꯥꯏꯅ ꯃꯥꯏꯊꯤꯕ ꯄꯤꯕ ꯉꯝꯃꯤ꯫ ꯍꯌꯦꯡꯒꯤ ꯅꯨꯃꯤꯠ ꯑꯁꯤꯗ ꯑꯩꯈꯣꯏ ꯑꯃꯠꯇ ꯑꯣꯏꯅ ꯂꯤꯡꯖꯦꯜ ꯃꯥꯟꯅꯅ ꯈꯨꯜ ꯑꯁꯤꯗꯒꯤ ꯈꯨꯟꯖꯥ ꯃꯤꯌꯥꯝ ꯑꯁꯤꯒ ꯂꯣꯏꯅꯅ ꯄꯨꯀꯥꯎ ꯈꯨꯜꯗ ꯍꯨꯞꯆꯤꯟꯗꯨꯅ ꯑꯩꯈꯣꯏꯅ ꯂꯥꯟꯗꯥꯒꯗꯕꯅꯤ꯫ ꯑꯗꯨꯒ ꯑꯩꯒꯤ ꯍꯦꯛ ꯏꯌꯥꯝꯕ ꯑꯣꯏꯔꯤꯕ ꯃꯅꯤꯕꯨꯁꯨ ꯀꯟꯒꯗꯕꯅꯤ꯫ ꯌꯦꯛꯅꯕ ꯄꯨꯀꯥꯎ ꯈꯨꯜꯒꯤ ꯈꯨꯂꯥꯛꯄ ꯐꯠꯇ ꯂꯧꯁꯤꯡꯗ ꯂꯧꯊꯤꯕ, ꯃꯍꯥꯛꯀꯤ ꯃꯕꯨꯗꯤ ꯃꯔꯧꯁꯤꯡ ꯐꯠꯇꯕꯅ ꯄꯤꯛ ꯊꯟꯗꯨꯅ ꯂꯩꯔꯤꯕ ꯈꯨꯂꯥꯛꯄꯗꯨ ꯃꯉꯛ ꯁꯝ ꯑꯗꯨꯗ ꯑꯩꯒꯤ ꯏꯌꯥꯝꯕ ꯃꯅꯤꯃꯛꯅ ꯃꯈꯨꯠꯇ ꯊꯥꯡꯁꯥꯡ ꯑꯃ ꯁꯤꯟꯅꯔꯒ ꯇꯨꯕꯨꯠ ꯀꯛꯂꯒ ꯍꯥꯠꯍꯟꯒꯅꯤ꯫ ꯃꯁꯤꯗ ꯃꯌꯥꯝ ꯀꯅꯥ ꯀꯅꯥ ꯍꯌꯦꯡꯒꯤ ꯂꯥꯟꯐꯝ ꯑꯁꯤꯗ ꯌꯥꯎꯕ ꯄꯥꯝꯕꯒꯦ, ꯁꯔꯨꯛ ꯌꯥꯕ ꯄꯥꯝꯕꯤꯕꯒꯦ ꯍꯥꯏꯕꯗꯨ ꯍꯧꯒꯠꯄꯤꯔꯛꯎ꯫ ꯏꯁꯥ ꯏꯁꯥꯒꯤ ꯊꯋꯥꯏ ꯈꯨꯕꯥꯛꯇ ꯍꯥꯞꯇꯨꯅ ꯏꯔꯝꯗꯝ ꯈꯣꯏꯅꯐꯝ ꯇꯥꯐꯝ ꯄꯨꯔꯦꯟ ꯈꯨꯜ ꯑꯁꯤꯒꯤꯗꯃꯛꯇ ꯑꯗꯣꯝ ꯁꯤꯕ ꯀꯤꯕꯤꯗꯨꯅ ꯑꯗꯨꯃꯛ ꯂꯩꯕꯤꯈꯤꯒꯗ꯭ꯔꯥ? ꯍꯌꯦꯡꯒꯤ ꯅꯨꯃꯤꯠ ꯑꯁꯤꯗ ꯑꯩꯈꯣꯏ ꯅꯨꯃꯤꯠꯅ ꯇꯔꯪ ꯇꯔꯪ ꯊꯣꯛꯂꯛꯄ ꯏꯅꯤꯡ ꯏꯈꯥ ꯇꯝꯕꯒꯤ ꯅꯨꯃꯤꯠ ꯍꯥꯏꯕꯗꯨ ꯑꯣꯏꯔꯒꯗꯕꯅꯤ꯫ ꯌꯦꯛꯅꯕ ꯈꯨꯗꯤꯡꯃꯛ ꯑꯩꯈꯣꯏꯒꯤ ꯏꯈꯥꯗ ꯊꯝꯗꯨꯅ ꯑꯩꯈꯣꯏꯗ ꯆꯍꯤ ꯈꯨꯗꯤꯡꯒꯤ ꯂꯣꯏꯄꯣꯠ ꯀꯥꯕꯗꯣ ꯑꯗꯣꯝ ꯄꯥꯝꯕꯤꯗꯕ꯭ꯔꯥ? ꯑꯁꯨꯝꯅ ꯂꯥꯏꯉꯝꯅ ꯍꯥꯏ꯫ ꯃꯈꯣꯏꯒꯤ ꯃꯔꯛꯇꯒꯤ ꯆꯤꯡꯁꯥꯡ ꯂꯥꯡꯉꯝꯕꯤꯗꯨ ꯍꯧꯒꯠꯂꯒ ꯄꯨꯔꯦꯟ ꯈꯨꯜ ꯑꯁꯤꯗ ꯂꯩꯔꯤꯕ ꯈꯨꯟꯖꯥ ꯃꯤꯌꯥꯝ ꯑꯁꯤꯒꯤ ꯃꯔꯣꯜꯗ ꯑꯃꯨꯛ ꯍꯥꯏꯔꯒ ꯃꯌꯥꯝ ꯑꯗꯨ ꯄꯨꯛꯅꯤꯡ ꯊꯧꯒꯠꯄꯤꯔꯝꯃꯤ꯫ ꯃꯌꯥꯝ ꯑꯗꯨ ꯃꯊꯪ ꯃꯊꯪ ꯑꯃꯗꯒꯤ ꯑꯅꯤ, ꯑꯅꯤꯗꯒꯤ ꯑꯍꯨꯝ ꯊꯪꯅ ꯊꯪꯅꯅ ꯂꯦꯞꯈꯠꯂꯛꯇꯨꯅ ꯍꯧꯖꯤꯛꯇꯤ ꯂꯦꯞꯈꯠꯂꯛꯄ ꯃꯤꯁꯤꯡꯅ ꯑꯁꯨꯛꯀꯤ ꯃꯇꯤꯛ ꯌꯥꯝꯈ꯭ꯔꯦ꯫ ꯆꯤꯡꯁꯥꯡ ꯂꯥꯟꯉꯝꯕꯤ ꯑꯃꯗꯤ ꯂꯥꯏꯉꯝ ꯃꯈꯣꯏ ꯑꯅꯤ ꯑꯗꯣ ꯍꯌꯦꯡꯒꯤ ꯂꯥꯟꯐꯝ ꯑꯁꯤꯗ ꯈꯨꯟꯖꯥ ꯃꯤꯌꯥꯝ ꯁꯔꯨꯛ ꯌꯥꯒꯅꯤ ꯍꯥꯏꯗꯨꯅ ꯑꯁꯨꯛꯀꯤ ꯃꯇꯤꯛ ꯌꯥꯝꯅ ꯍꯧꯒꯠꯂꯛꯂꯤꯕꯗꯨ ꯎꯕꯗ ꯃꯈꯣꯏ ꯑꯅꯤ ꯊꯃꯣꯏ ꯄꯦꯟꯖꯔꯦ꯫ ꯂꯥꯏꯉꯝꯅ ꯃꯇꯩꯃ ꯆꯤꯡꯁꯥꯡ ꯂꯥꯟꯉꯝꯕꯤꯗ, "ꯏꯇꯩꯃ, ꯈꯨꯟꯖꯥ ꯃꯤꯌꯥꯝꯁꯤꯡ ꯑꯁꯦ ꯍꯧꯒꯠꯇꯕꯗꯤ ꯏꯌꯥꯎ ꯌꯥꯎꯗ꯭ꯔꯦ, ꯂꯣꯏꯅꯃꯛ ꯍꯧꯒꯠꯅꯔꯛꯂꯤ꯫ ꯑꯗꯨꯕꯨ ꯌꯥꯝꯅ ꯂꯨꯔꯕꯗꯤ ꯍꯌꯦꯡꯒꯤ ꯂꯥꯟꯐꯝ ꯑꯁꯤꯗꯅꯤ꯫ ꯁꯥ ꯃꯄꯥꯡꯒꯜ ꯃꯥꯌꯣꯛꯅꯗꯨꯅ ꯏꯁꯥ ꯏꯁꯥꯒꯤ ꯊꯋꯥꯏ ꯈꯨꯕꯥꯛꯇ ꯍꯥꯞꯂꯒ ꯂꯥꯟꯊꯦꯡꯅꯒꯗꯕ ꯉꯥꯛꯇꯅꯤ꯫ ꯍꯧꯖꯤꯛ ꯍꯧꯒꯠꯂꯛꯂꯤꯕꯁꯤꯒꯤ ꯃꯔꯛꯇ ꯌꯥꯝꯅ ꯑꯍꯜꯒꯤ ꯃꯇꯝ ꯑꯣꯏꯔꯕ ꯃꯤꯑꯣꯏ ꯀꯌꯥꯁꯨ ꯌꯥꯎꯔꯤ꯫ ꯆꯍꯤ 50ꯒꯤ ꯃꯊꯛꯇ ꯂꯩꯈ꯭ꯔꯕ ꯃꯤꯑꯣꯏꯁꯤꯡꯗꯤ ꯂꯥꯟꯐꯝ ꯑꯁꯤ ꯌꯥꯎꯍꯟꯗꯅ ꯏꯔꯦꯟꯖꯅ ꯄꯣꯊꯥꯔꯒ ꯈꯨꯜ ꯑꯁꯤꯗ ꯂꯩꯍꯧꯅꯕꯒꯤꯗꯃꯛꯇ ꯏꯇꯩꯃꯅ ꯑꯃꯨꯛꯇꯪꯗꯤ ꯍꯥꯏꯕꯤꯌꯨ꯫ ꯅꯠꯇ꯭ꯔꯕꯗꯤ ꯑꯍꯜꯁꯤꯡ ꯑꯁꯤ ꯃꯁꯥꯅ ꯃꯔꯅꯥꯏ ꯃꯣꯡꯐꯝ ꯈꯣꯡꯅ ꯂꯥꯝꯕ ꯐꯪꯕꯒꯨꯝ ꯊꯣꯛꯂꯔꯒꯅꯤ꯫ ꯄꯨꯀꯥꯎ ꯈꯨꯜꯒꯤ ꯈꯨꯟꯖꯥ ꯃꯤꯌꯥꯝ ꯑꯗꯨ ꯏꯇꯩꯃꯅ ꯇꯝꯕꯗꯒꯤ ꯑꯩꯁꯨ ꯈꯪꯖꯔꯦ꯫ ꯃꯄꯥꯡꯒꯜ ꯃꯔꯧꯁꯤꯡ ꯂꯩꯕ ꯑꯁꯨꯛꯀꯤ ꯃꯇꯤꯛ ꯁꯥꯊꯧꯕ ꯉꯥꯛꯇꯅꯤ ꯂꯥꯟꯃꯤꯁꯤꯡ ꯑꯗꯨ ꯍꯥꯏꯕ꯫ ꯃꯈꯣꯏꯁꯤꯡ ꯑꯗꯨꯒ ꯑꯍꯜꯒꯤ ꯃꯇꯝ ꯑꯣꯏꯔꯕꯁꯤꯡ ꯑꯁꯤꯒ ꯂꯥꯟꯊꯦꯡꯅꯕꯗꯤ ꯇꯔꯥꯏꯅ ꯌꯦꯟꯗꯦꯝ ꯃꯀꯥ ꯁꯣꯏꯕꯒꯨꯝ, ꯈꯣꯡꯕꯥꯟꯗ ꯍꯧꯕ ꯄꯥꯡꯈꯣꯛꯂꯥ ꯆꯩꯁꯥꯡ ꯑꯃ ꯄꯥꯏꯔꯒ ꯀꯟꯊꯠꯄꯒꯨꯝ ꯊꯣꯛꯈꯤꯒꯅꯤꯅꯦ ꯏꯇꯩꯃ꯫ ꯑꯃꯨꯛꯇꯪꯗꯤ ꯏꯇꯩꯃꯅ ꯈꯟꯗꯣꯛꯄꯤꯌꯨ꯫" ꯆꯤꯡꯁꯥꯡ ꯂꯥꯟꯉꯝꯕꯤꯅ ꯍꯥꯏꯔꯤ꯫ ꯑꯗꯨꯕꯨ ꯌꯥꯝꯅ ꯉꯛꯂꯤꯕꯗꯤ ꯄꯨꯔꯦꯟ ꯈꯨꯜꯒꯤ ꯈꯨꯟꯖꯥ ꯃꯌꯥꯝ ꯍꯧꯒꯠꯂꯛꯂꯤꯕ ꯑꯍꯜ ꯌꯥꯎꯔꯤꯕꯁꯤꯡ ꯑꯗꯨꯁꯨ ꯑꯃꯠꯇ ꯐꯝꯊꯧ ꯍꯥꯏꯕ ꯌꯥꯗ꯭ꯔꯤ꯫ ꯍꯌꯦꯡ ꯂꯥꯟꯐꯝ ꯑꯁꯤꯗ ꯁꯤꯔꯕꯁꯨ ꯆꯪꯂꯕꯁꯨ ꯊꯋꯥꯏ ꯊꯥꯔꯕ ꯁꯣꯏꯗꯅ ꯁꯔꯨꯛ ꯌꯥꯔꯒꯅꯤ ꯍꯥꯏꯗꯅ ꯑꯅꯝꯕꯅ ꯑꯣꯏꯈ꯭ꯔꯦ꯫ ꯑꯉꯛꯄꯅꯤ, ꯄꯨꯔꯦꯟ ꯈꯨꯜꯒꯤ ꯈꯨꯟꯖꯥ ꯃꯤꯌꯥꯝꯒꯤ ꯃꯊꯧꯅ ꯅꯍꯥꯟ ꯃꯈꯩ ꯃꯄꯨꯡ ꯐꯥꯕ ꯃꯕꯨꯗꯤ ꯃꯔꯧꯁꯤꯡ ꯂꯩꯕ ꯃꯄꯥꯡꯒꯜ ꯀꯟꯕ ꯂꯨꯆꯤꯡ ꯄꯨꯔꯦꯜ ꯑꯃ ꯂꯩꯇꯕꯒꯤ ꯃꯈꯣꯏꯅ ꯃꯇꯝ ꯀꯨꯏꯅ ꯃꯤꯒꯤ ꯃꯈꯥ ꯄꯣꯟꯗꯨꯅ ꯂꯩꯈꯤꯕꯅꯤ꯫ ꯑꯗꯨ ꯃꯅꯤꯅ ꯈꯨꯜ ꯑꯁꯤꯗ ꯂꯥꯛꯄ ꯃꯇꯝꯗꯒꯤ ꯃꯈꯣꯏꯒꯤ ꯅꯧꯅ ꯑꯥꯁꯥ ꯑꯃ ꯐꯪꯖꯗꯨꯅ ꯃꯕꯨꯗꯤ ꯃꯔꯧꯁꯤꯡ ꯃꯄꯥꯡꯒꯜ ꯐꯨꯗꯣꯛꯅꯈꯤꯕ ꯉꯥꯛꯇꯅꯤ꯫ ꯑꯗꯨꯕꯨ ꯍꯧꯖꯤꯛ ꯃꯔꯥꯏꯕꯛ ꯊꯤꯕꯗꯒꯤ ꯈꯨꯖꯤꯟ ꯈꯨꯅꯥꯟꯊꯣꯛ ꯃꯅꯤ ꯑꯗꯨꯁꯨ ꯌꯦꯛꯅꯕꯒꯤ ꯃꯈꯨꯠꯇ ꯇꯥꯈ꯭ꯔꯕꯗ ꯁꯥꯊꯧ ꯃꯄꯥꯡꯒꯜ ꯀꯟꯕ ꯑꯃ ꯂꯥꯛꯂꯕꯗ ꯈꯨꯟꯖꯥ ꯃꯤꯌꯥꯝꯁꯤꯡ ꯑꯁꯤ ꯅꯣꯡꯁꯥꯒꯨꯝ ꯃꯁꯣꯡ ꯀꯥꯡꯂꯔꯤ꯫ ꯂꯥꯏꯉꯝꯁꯨ ꯀꯔꯤꯗꯤ ꯎꯄꯥꯏ ꯂꯩꯔꯤ? ꯑꯍꯜꯁꯤꯡ ꯑꯗꯨꯁꯨ ꯌꯥꯎꯅ ꯍꯌꯦꯡꯒꯤ ꯂꯥꯟꯐꯝ ꯑꯁꯤꯗ ꯁꯔꯨꯛ ꯌꯥꯕ ꯇꯥꯕꯅꯤ꯫ ꯃꯍꯥꯛ ꯈꯨꯇꯨꯝꯁꯤꯡꯅ ꯑꯁꯨꯝꯅ ꯃꯈ꯭ꯌꯥ ꯁꯤꯛꯂꯒ ꯑꯃꯨꯛꯀꯁꯨ ꯍꯥꯏꯔꯛꯂꯝꯃꯤ, "ꯑꯩꯅꯁꯨ ꯑꯃꯨꯛ ꯍꯟꯅ ꯍꯥꯏꯖꯔꯤꯕꯁꯤꯅꯤ, ꯍꯌꯦꯡꯒꯤ ꯂꯥꯟꯐꯝ ꯑꯁꯤꯗ ꯄꯨꯀꯥꯎ ꯈꯨꯂꯥꯛꯄꯗ ꯁꯣꯏꯗꯅ ꯃꯉꯛ ꯀꯛꯂꯒ ꯏꯌꯥꯝꯕ ꯃꯅꯤꯅ ꯍꯥꯠꯍꯟꯒꯅꯤ꯫ ꯃꯗꯨ ꯉꯝꯗ꯭ꯔꯕ ꯑꯃꯥꯏꯕ ꯇꯣꯂꯦꯟꯒꯤ ꯃꯆꯥ ꯂꯥꯏꯉꯝ ꯅꯠꯇ꯭ꯔꯦꯗꯅ ꯑꯩꯁꯦ꯫ ꯑꯩꯒꯤ ꯈ꯭ꯋꯥꯡꯗ ꯁꯤꯔꯤꯕ ꯈꯨꯠꯆꯤ ꯑꯀꯣꯟꯕꯤꯁꯦ ꯄꯥꯏꯅ ꯑꯩꯅ ꯁꯥꯔꯤ ꯋꯥꯁꯛꯂꯤꯕꯁꯤꯅꯤ꯫" ꯈꯨꯠꯆꯤ ꯑꯀꯣꯟꯕꯤꯗꯣ ꯃꯄꯥꯗꯤ ꯈꯪꯍꯟ ꯎꯍꯟꯗꯅ ꯃꯍꯥꯛꯅ ꯂꯣꯟꯅ ꯃꯈ꯭ꯋꯥꯡ ꯑꯁꯤꯗ ꯁꯤꯖꯤꯟꯗꯨꯅ ꯌꯦꯠꯁꯤꯟꯗꯨꯅ ꯂꯥꯛꯈꯤꯕꯅꯤ꯫ ꯃꯄꯥ ꯇꯣꯂꯦꯟ ꯑꯁꯤꯅꯗꯤ ꯑꯁꯤꯒꯨꯝꯕ ꯌꯦꯛꯅꯕꯒꯤ ꯂꯥꯟꯊꯦꯡ ꯑꯁꯤꯗ ꯃꯆꯥꯅꯤꯄꯥ ꯂꯥꯏꯉꯝꯒꯤ ꯃꯐꯝꯗ ꯀꯔꯤꯒꯨꯝꯕ ꯃꯇꯤꯛ ꯃꯤꯍꯩ ꯀꯜꯂꯕ ꯈꯨꯠꯂꯥꯏ ꯑꯃꯠꯇꯁꯨ ꯁꯤꯟꯅꯕ ꯄꯥꯝꯈꯤꯗꯦ꯫ ꯃꯔꯝꯗꯤ ꯃꯆꯥꯅꯤꯄꯥ ꯂꯥꯏꯉꯝꯁꯤ ꯀꯌꯥꯃꯨꯛ ꯌꯥꯝꯅ ꯁꯥꯊꯧꯕꯒꯤ, ꯃꯃꯤꯠ ꯃꯅꯥꯁꯤꯡ ꯂꯥꯂꯣꯡ ꯌꯥꯠꯄ ꯉꯝꯕꯒꯦ, ꯌꯦꯛꯅꯕꯕꯨ ꯃꯥꯏꯊꯤꯕ ꯄꯤꯕ ꯉꯝꯕꯒꯦ ꯍꯥꯏꯕꯗꯨ ꯈꯪꯅꯤꯡꯈꯤꯕꯅꯤ꯫ ꯑꯗꯨꯕꯨ ꯂꯥꯏꯉꯝ ꯑꯁꯤꯅ ꯂꯣꯠꯅ ꯇꯨꯃꯤꯟꯅ ꯈꯨꯠꯆꯤ ꯑꯀꯣꯟꯕꯁꯤꯃꯗꯤ ꯃꯈ꯭ꯋꯥꯡ ꯑꯁꯤꯗ ꯌꯦꯞꯁꯤꯟꯗꯨꯅ ꯁꯤꯗꯨꯅ ꯂꯥꯛꯈ꯭ꯔꯦ꯫ ꯇꯧꯕꯇꯕꯨ ꯁꯅꯥꯒꯤ ꯂꯨꯍꯨ ꯑꯗꯨꯃꯗꯤ ꯃꯍꯥꯛ ꯂꯣꯏꯅꯔꯛꯈꯤꯗꯦ꯫ ꯈꯨꯠꯆꯤ ꯑꯀꯣꯟꯕꯤꯒꯤ ꯂꯪꯊꯣꯔꯛꯂꯕ ꯃꯇꯤꯛ ꯃꯌꯥꯏ ꯃꯉꯥꯜ ꯑꯗꯨ ꯎꯕꯗ ꯈꯨꯟꯖꯥ ꯃꯤꯌꯥꯝ ꯑꯗꯨ ꯍꯦꯟꯅ ꯃꯊꯣꯏ ꯀꯥꯈ꯭ꯔꯦ꯫ ꯃꯃꯤꯠꯁꯤꯡ ꯑꯗꯨ ꯇꯔꯪ ꯇꯔꯪ ꯃꯤꯠ ꯀꯨꯞꯇꯨꯅ ꯌꯦꯡꯉꯤ꯫ ꯂꯥꯏꯉꯝꯅ ꯃꯐꯨ ꯐꯨꯔꯤꯠ ꯑꯗꯨ ꯍꯥꯏꯒꯠꯂꯒ ꯈꯨꯠꯆꯤ ꯑꯀꯣꯟꯕꯤꯗꯨ ꯌꯦꯡꯍꯟꯕꯗ ꯃꯌꯥꯝ ꯑꯗꯨ ꯑꯉꯛꯄꯅ ꯈꯝ ꯊꯦꯡꯈ꯭ꯔꯦ꯫ ꯆꯤꯡꯁꯥꯡ ꯂꯥꯟꯉꯝꯕꯤꯅ, "ꯏꯕꯨꯡꯉꯣ ꯃꯅꯤꯌꯦ, ꯅꯪꯒꯤ ꯈꯨꯠꯆꯤ ꯑꯀꯣꯟꯕꯤꯗꯣ ꯃꯗꯨ ꯄꯨꯔꯛꯂꯤꯕ꯭ꯔꯥ? ꯐꯔꯦ, ꯑꯩꯈꯣꯏꯒꯤꯗꯤ ꯂꯥꯏꯕꯛ ꯐꯕꯅꯤ꯫ ꯑꯗꯨꯕꯨ ꯃꯗꯨ ꯂꯥꯟꯐꯝ ꯑꯁꯤꯗ ꯁꯤꯖꯤꯟꯅꯔꯨꯕꯗ ꯀꯔꯤꯁꯨ ꯊꯣꯏꯗꯣꯛꯄ ꯑꯀꯥꯏꯕꯗꯤ ꯂꯩꯔꯣꯏꯗ꯭ꯔꯥ? ꯏꯀꯨꯕꯣꯛ ꯇꯣꯂꯦꯟꯅꯗꯤ ꯈꯨꯠꯆꯤ ꯑꯀꯣꯟꯕꯤꯁꯦ ꯁꯤꯖꯤꯟꯅꯍꯟꯕ ꯄꯥꯝꯗꯦ ꯍꯥꯏꯗꯨꯅ ꯉꯔꯥꯡ ꯑꯍꯤꯡ ꯏꯃꯥꯅꯁꯨ ꯑꯩꯉꯣꯟꯗ ꯍꯥꯏꯕꯅꯤ꯫ ꯂꯥꯟꯐꯝ ꯑꯁꯤꯗ ꯁꯣꯏꯗꯅ ꯅꯍꯥꯛꯄꯨꯁꯨ ꯃꯇꯦꯡ ꯄꯥꯡꯍꯟꯒꯅꯤ ꯍꯥꯏꯕꯁꯦ ꯏꯃꯥꯅꯁꯨ ꯍꯥꯏꯕꯤꯈꯤꯕꯅꯤ ꯑꯩꯉꯣꯟꯗ꯫" ꯂꯥꯏꯉꯝꯅ, "ꯏꯇꯩꯃ, ꯀꯔꯤꯁꯨ ꯈꯟꯕꯤꯒꯅꯨ꯫ ꯌꯦꯛꯅꯕ ꯇꯝꯊꯤꯕ ꯃꯍꯥꯛ ꯑꯗꯨꯗꯤ ꯇꯔꯥꯏꯅ ꯂꯥꯛꯁꯤꯟꯒꯦ ꯍꯥꯏꯔꯕꯗꯤ ꯑꯩꯈꯣꯏꯁꯨ ꯃꯇꯤꯛ ꯃꯌꯥꯏ ꯂꯩꯕ, ꯃꯄꯥꯡꯒꯜ ꯀꯟꯕ ꯈꯨꯠꯂꯥꯏ ꯁꯤꯖꯤꯟꯅꯕ ꯇꯥꯕꯅꯤ꯫ ꯑꯩꯒꯤꯗꯤ ꯃꯃꯜ ꯅꯥꯏꯗ꯭ꯔꯕ ꯈꯨꯠꯂꯥꯏ, ꯃꯁꯤꯒꯤ ꯈꯨꯠꯆꯤ ꯑꯀꯣꯟꯕꯤꯁꯤ꯫ ꯏꯈꯨꯠꯇ ꯊꯥꯡ ꯇꯦꯟ ꯑꯃꯠꯇ ꯌꯥꯎꯗ꯭ꯔꯕꯁꯨ ꯈꯨꯠꯆꯤ ꯑꯀꯣꯟꯕꯤꯁꯤꯕꯨ ꯂꯣꯏꯅꯈ꯭ꯔꯕꯗꯤ ꯑꯩꯅ ꯅꯣꯡꯊꯛ ꯅꯣꯡꯈꯥ ꯈꯣꯌꯨꯝ ꯂꯥꯏ ꯑꯃꯠꯇ ꯀꯤꯒꯗꯕ ꯂꯩꯇꯦ꯫ ꯏꯃꯥꯡꯗ ꯂꯦꯞꯄ ꯀꯅꯥꯁꯨ ꯉꯝꯂꯣꯏ꯫ ꯑꯃꯨꯛꯀꯁꯨ ꯍꯥꯏꯔꯤꯕꯁꯤ ꯏꯇꯩꯃ, ꯈꯨꯠꯁꯤ ꯑꯀꯣꯟꯕꯁꯤꯒꯤ ꯃꯇꯤꯛ ꯃꯌꯥꯏꯅ ꯑꯩꯅ ꯍꯌꯦꯡ ꯏꯌꯥꯝꯕ ꯃꯅꯤ ꯃꯈꯨꯔꯥ ꯊꯥꯡꯁꯥꯡ ꯄꯥꯏꯍꯜꯂꯒ ꯁꯣꯏꯗꯅ ꯈꯨꯂꯥꯛꯄꯗꯣ ꯃꯉꯛ ꯀꯛꯊꯠꯂꯒ ꯍꯥꯠꯍꯟꯒꯅꯤ꯫" ꯆꯤꯡꯁꯥꯡ ꯂꯥꯡꯉꯝꯕꯤꯅ ꯄꯥꯈꯠꯄ ꯃꯥꯏꯊꯣꯡ ꯄꯨꯅ ꯑꯁꯨꯝꯅ ꯑꯃꯨꯛ ꯍꯥꯏ, "ꯏꯇꯩꯃꯒꯤ ꯏꯕꯨꯡꯉꯣ ꯂꯥꯏꯉꯝ, ꯅꯪꯒꯤ ꯋꯥꯅꯥ ꯋꯥꯍꯩ ꯈꯣꯟꯐꯝ ꯑꯗꯨ ꯀꯟꯃꯜꯂꯤ꯫ ꯑꯗꯨꯝꯅ ꯁꯥꯔꯤ ꯋꯥꯁꯛꯀꯅꯨꯅꯦ ꯏꯕꯨꯡꯉꯣ ꯅꯪꯕꯣ꯫ ꯌꯦꯡꯉꯨ, ꯄꯨꯀꯥꯎ ꯈꯨꯜꯒꯤ ꯈꯨꯂꯥꯛꯄꯁꯤ ꯑꯔꯥꯏꯕ ꯑꯃꯗꯤ ꯅꯠꯇꯦ꯫ ꯃꯥꯒꯤ ꯇꯣꯞ ꯇꯣꯞꯄ ꯃꯕꯨꯗꯤ ꯃꯔꯧꯁꯤꯡꯅ ꯑꯀꯣꯏꯕꯗ ꯂꯩꯔꯤꯕ ꯆꯤꯡꯁꯥꯡ ꯈꯨꯂꯨꯞꯅ ꯇꯥꯔꯤꯕ ꯈꯨꯜꯁꯤꯡ ꯑꯁꯤꯕꯨ ꯃꯇꯝ ꯀꯨꯏꯅꯒꯤ ꯃꯃꯥꯡꯗꯒꯤ ꯃꯍꯥꯛꯅ ꯂꯣꯏ ꯆꯟꯁꯤꯟꯗꯨꯅ ꯆꯍꯤ ꯈꯨꯗꯤꯡꯒꯤ ꯂꯣꯏ ꯄꯣꯠ ꯈꯥꯟꯗꯨꯅ ꯂꯥꯛꯈꯤꯕꯅꯤ꯫ ꯃꯃꯥꯡꯒꯤ ꯃꯇꯝꯗ ꯄꯨꯔꯦꯟ ꯈꯨꯜ ꯑꯁꯤꯕꯨ ꯃꯈꯣꯏꯅ ꯂꯥꯛꯁꯤꯟꯕ ꯉꯝꯈꯤꯗꯕꯒꯤ ꯃꯔꯝꯗꯤ ꯑꯩꯈꯣꯏꯒꯤꯁꯨ ꯇꯝꯊꯤꯔꯕ ꯈꯨꯂꯥꯛꯄ ꯑꯃ ꯂꯩꯔꯝꯕꯗꯨꯒꯤ ꯃꯌꯥꯏꯅꯅꯤ꯫ ꯃꯈꯣꯏ ꯑꯅꯤꯁꯤ ꯑꯃꯒ ꯑꯃꯒ ꯌꯥꯅꯗꯦ, ꯑꯃꯒ ꯑꯃꯒ ꯁꯑꯣꯡ ꯐꯥꯎꯕ ꯎꯅꯗꯕꯅꯤ꯫ ꯅꯣꯡꯃꯇꯁꯨ ꯄꯥꯡꯒꯜ ꯆꯥꯡꯌꯦꯡꯅꯈꯤꯕꯁꯨ ꯂꯩꯇꯦ꯫ ꯑꯗꯨꯅꯅꯦ ꯏꯕꯨꯡꯉꯣ, ꯅꯪꯅ ꯈꯪꯒꯗꯕꯗꯤ ꯄꯨꯀꯥꯎ ꯈꯨꯜ ꯈꯨꯂꯥꯛꯄꯁꯤꯒꯤꯁꯨ ꯇꯣꯞ ꯇꯣꯞꯄ ꯃꯇꯤꯛ ꯃꯌꯥꯏ ꯂꯩꯔꯕ ꯈꯨꯠꯂꯥꯏꯒꯨꯝꯕ ꯂꯩꯔꯝꯒꯗ꯭ꯔꯥ ꯍꯥꯏꯗꯅ ꯑꯩꯅ ꯆꯤꯡꯅꯩꯗꯣ꯫" ꯂꯥꯏꯉꯝꯅ, "ꯏꯇꯩꯃ, ꯀꯔꯤꯁꯨ ꯈꯟꯕꯤꯒꯅꯨ ꯏꯇꯩꯃ꯫ ꯅꯅꯥꯎ ꯂꯥꯏꯉꯝ ꯑꯩ ꯑꯁꯤ ꯀꯅꯥꯅꯣ ꯍꯥꯏꯕꯁꯤ ꯏꯇꯩꯃꯅ ꯈꯪꯕꯤꯗ꯭ꯔꯕ ꯃꯥꯜꯂꯤ꯫ ꯑꯩꯅ ꯇꯔꯥꯏꯅ ꯌꯦꯛꯅꯕ ꯀꯌꯥꯁꯨ ꯂꯥꯛꯁꯤꯟꯗꯨꯅ ꯍꯥꯠꯄꯁꯨ ꯉꯝꯈꯤꯕꯅꯤ꯫ ꯁꯅꯥꯒꯤ ꯄꯨꯀꯩ ꯀꯣꯟꯕ ꯈꯣꯌꯨꯝ ꯂꯥꯏ ꯈꯨꯂꯥꯛꯄ ꯀꯥꯔꯣꯡꯒꯤ ꯃꯐꯝꯗ ꯌꯦꯠꯇꯨꯅ ꯃꯇꯝ ꯀꯨꯏꯅ ꯂꯩꯔꯝꯕꯗꯣ, ꯃꯗꯨꯃꯁꯨ ꯑꯩꯅ ꯇꯔꯥꯏꯅ ꯍꯥꯠꯈꯤꯕꯅꯤ꯫ ꯏꯇꯩꯃꯗꯤ ꯃꯗꯨ ꯈꯪꯕꯤꯔꯝꯗꯕꯁꯨ ꯌꯥꯏ꯫ ꯑꯩꯅ ꯉꯝꯂꯣꯏꯗꯕ ꯀꯅꯥ ꯂꯩꯇꯦ꯫ ꯃꯇꯥꯡ ꯇꯟꯖꯥꯕꯨ ꯐꯪꯂꯕꯗꯤ ꯌꯦꯛꯅꯕ ꯂꯈꯥ ꯂꯈꯥ ꯂꯥꯛꯂꯕꯁꯨ ꯑꯩꯅ ꯇꯔꯥꯏꯅ ꯏꯄꯥꯒꯤ ꯃꯍꯨꯠ ꯁꯤꯟꯗꯨꯅ ꯏꯄꯥꯅ ꯐꯝꯍꯜꯂꯒ ꯌꯦꯡꯍꯜꯂꯒ ꯑꯩꯅ ꯂꯝꯕꯥꯅꯒꯦ ꯍꯥꯏꯗꯅ ꯈꯜꯂꯤꯕ ꯃꯆꯥꯅꯤ꯫ ꯀꯔꯤꯁꯨ ꯈꯟꯕꯤꯒꯅꯨ ꯏꯇꯩꯃ꯫ ꯄꯨꯀꯥꯎ ꯈꯨꯂꯥꯛꯄ ꯆꯥꯝꯃ ꯆꯥꯝꯃ ꯂꯥꯛꯂꯕꯁꯨ ꯂꯥꯏꯉꯝ ꯏꯇꯣꯝꯇ ꯂꯦꯞꯇꯨꯅ ꯂꯝꯕꯥꯅꯕꯗ ꯃꯈꯣꯏꯗꯃꯛ ꯅꯤꯡꯍꯜꯂꯒ ꯊꯋꯥꯏ ꯍꯤꯡꯖꯅꯕ ꯆꯦꯟꯖꯒꯗꯕ ꯈꯛꯇꯅꯤ꯫ ꯃꯅꯥꯎꯒꯤ ꯃꯋꯥꯍꯩ ꯈꯣꯟꯐꯝ ꯇꯥꯕꯗ ꯆꯤꯡꯁꯥꯡ ꯂꯥꯟꯉꯝꯕꯤꯗꯣ ꯃꯊꯃꯣꯏꯗꯣ ꯍꯔꯥꯎꯕꯅ ꯈꯝ ꯊꯦꯡꯂꯝꯃꯤ꯫ ꯃꯍꯥꯛ ꯇꯁꯦꯡꯅ ꯍꯌꯦꯡꯒꯤ ꯂꯥꯟꯐꯝ ꯑꯁꯤꯗ ꯏꯊꯣꯏꯗ ꯊꯣꯏꯔꯦ, ꯃꯈꯣꯏꯅ ꯏꯉꯝꯗ ꯉꯝꯂꯒꯅꯤ ꯍꯥꯏꯕꯒꯤ ꯋꯥꯐꯝ ꯑꯁꯤꯗ ꯂꯩꯗꯨꯅ ꯃꯄꯨꯔꯣꯏꯕꯒꯤ ꯅꯨꯡꯁꯤꯔꯕ ꯁꯛꯇꯝ ꯃꯇꯝ ꯀꯨꯏꯅ ꯎꯈꯤꯗ꯭ꯔꯤꯕꯗꯣ ꯍꯌꯦꯡꯗꯤ ꯎꯖꯕ ꯐꯪꯂꯒꯅꯤ ꯍꯥꯏꯗꯅ ꯑꯁꯨꯛꯀꯤ ꯃꯇꯤꯛ ꯍꯔꯥꯎꯖꯔꯝꯃꯤ꯫ ꯉꯁꯤ ꯅꯨꯃꯤꯗꯥꯡꯒꯤ ꯃꯇꯝꯁꯤ ꯆꯤꯡꯁꯥꯡ ꯂꯥꯟꯉꯝꯕꯤꯗꯣ ꯅꯨꯃꯤꯗꯥꯡꯒꯤ ꯃꯇꯝ ꯍꯧꯖꯤꯟꯈꯤꯕꯅ ꯍꯧꯖꯤꯛꯇꯤ ꯆꯥꯛ ꯆꯥꯅꯕ ꯃꯇꯝ ꯍꯥꯏꯕꯗꯨ ꯑꯣꯏꯔꯛꯂꯝꯃꯤ꯫ ꯃꯇꯝ ꯑꯁꯤꯗ ꯅꯥꯀꯜ ꯑꯁꯣꯝꯗꯅ ꯑꯃꯨꯛ ꯀꯝꯗꯧꯔꯤ? ꯁꯥꯡꯅ ꯆꯦꯟꯊꯔꯛꯂꯕ ꯂꯩꯄꯨꯡ ꯈꯨꯜ ꯐꯥꯎꯅ ꯆꯦꯜꯂꯛꯂꯤꯕ ꯇꯨꯔꯦꯜ ꯑꯗꯨꯒꯤ ꯃꯇꯥꯏꯗ ꯎꯃꯪ ꯋꯥꯃꯪ ꯀꯌꯥ ꯐꯥꯎ ꯐꯥꯎꯗꯨꯅ ꯆꯦꯜꯂꯛꯂꯤꯕ ꯇꯨꯔꯦꯟ ꯕꯥꯜꯗꯨꯗ ꯇꯥꯕ ꯈꯨꯜ ꯑꯗꯨꯗꯅꯤ꯫ ꯅꯨꯃꯤꯗꯥꯡꯒꯤ ꯃꯇꯝ ꯑꯁꯤꯗ ꯈꯨꯜ ꯑꯁꯤꯗ ꯂꯩꯕ ꯈꯨꯟꯖꯥ ꯃꯌꯥꯝ ꯑꯗꯨ ꯃꯈꯣꯏꯒꯤ ꯆꯥꯛꯆꯥ ꯌꯨꯊꯛ ꯃꯇꯝ ꯌꯧꯅꯗꯨꯅ ꯃꯍꯩ ꯃꯍꯩ ꯋꯥꯒꯤ ꯎꯇꯣꯡ, ꯃꯍꯩ ꯃꯍꯩ ꯋꯥꯒꯤ ꯎꯇꯣꯡ ꯐꯖꯕ ꯃꯁꯥ ꯅꯥꯟꯅ ꯁꯦꯝꯂꯒ ꯃꯗꯨꯗ ꯋꯥꯡꯂꯩ ꯌꯨ ꯑꯈꯥꯕꯗꯨ ꯍꯩ ꯍꯩꯗꯨꯅ ꯃꯍꯩ ꯃꯍꯩ ꯊꯛꯅꯔꯤ꯫ ꯃꯇꯝ ꯑꯁꯤꯗ ꯃꯀꯣꯛꯇ ꯀꯔꯤꯒꯨꯝꯕ ꯂꯥꯑꯣꯏ ꯀꯩꯑꯣꯏ ꯇꯧꯕ ꯑꯃꯅ ꯆꯦꯠꯅ ꯀꯤꯁꯤꯜꯂꯒ ꯁꯪꯇꯞ ꯃꯆꯥꯗꯨꯒꯤ ꯀꯥꯆꯤꯜ ꯑꯗꯨꯗ ꯃꯃꯤꯠꯇ ꯄꯤꯔꯥꯡ ꯆꯦꯟꯊ ꯃꯣꯡ ꯍꯥꯗꯨꯅ ꯉꯥꯊꯔꯒ ꯇꯨꯃꯤꯟꯅ ꯂꯩ꯫ ꯃꯍꯥꯛ ꯑꯗꯨ ꯑꯇꯩ ꯀꯅꯥꯁꯨ ꯅꯠꯇꯦ, ꯀꯥꯔꯣꯡꯅꯤ꯫ ꯃꯈꯣꯡ ꯅꯥꯝꯃꯗꯤ ꯆꯤꯡꯊꯦꯛꯂꯦ, ꯄꯨꯡꯄꯩ ꯄꯩꯕꯤ꯫ ꯌꯦꯡꯕꯗ ꯐꯤꯕꯝ ꯑꯃ ꯆꯥꯗ꯭ꯔꯦ꯫ ꯃꯍꯥꯛ ꯍꯧꯖꯤꯛ ꯇꯥꯏꯕꯪ ꯋꯥꯈꯜ ꯇꯥꯕ ꯅꯠꯇꯦ, ꯇꯣꯉꯥꯟꯕ ꯇꯔꯪ ꯃꯔꯪ ꯑꯃꯗ ꯂꯩꯔꯤꯕꯅꯤ꯫ ꯅꯥꯀꯜ ꯑꯃꯗꯅ ꯅꯤꯄꯥ ꯈꯔ ꯋꯥꯡꯂꯩ ꯑꯈꯥꯕꯗꯣ ꯋꯥꯒꯤ ꯎꯇꯣꯡ ꯑꯗꯨꯗ ꯍꯩ ꯍꯩꯗꯨꯅ ꯊꯛꯂꯤ꯫ ꯃꯈꯣꯏꯒꯤ ꯃꯔꯣꯜꯗ ꯋꯥꯈꯜ ꯆꯣꯏꯅ ꯁꯪꯇꯞ ꯃꯆꯥꯗꯨꯒꯤ ꯀꯥꯆꯤꯜꯗ ꯉꯥꯔꯒ ꯂꯩꯔꯤꯕ ꯅꯤꯄꯥ ꯑꯁꯤꯕꯨꯒꯤ ꯃꯈꯨꯗꯣꯝꯕꯤꯒ ꯊꯤꯟꯗꯨꯅ ꯅꯤꯁꯥ ꯈꯥꯏꯅꯗꯨꯅ ꯋꯥ ꯋꯥꯒ ꯅꯣꯛꯏ꯫ ꯑꯗꯨꯕꯨ ꯅꯥꯆꯨꯡꯂꯨꯕ ꯇꯧꯗꯦ꯫ ꯃꯍꯥꯛ ꯑꯗꯣ ꯁꯪꯇꯞ ꯃꯆꯥꯗꯨꯒꯤ ꯀꯥꯆꯤꯜ ꯑꯗꯨꯗ ꯅꯨꯃꯤꯗꯥꯡꯒꯤ ꯃꯇꯝ ꯎꯃꯪ ꯋꯥꯃꯪꯗ ꯈꯣꯡꯕ ꯇꯤꯜ ꯀꯥꯡꯒꯤ ꯃꯈꯣꯜ ꯑꯗꯨ ꯇꯟꯊꯥ ꯅꯥꯏ ꯀꯔꯤꯒꯨꯝꯕ ꯂꯥꯛꯁꯤꯟꯕ ꯉꯝꯗ꯭ꯔꯕ ꯋꯥꯈꯜ ꯑꯃꯗ ꯏꯇꯥꯎꯗꯨꯅ ꯂꯩ꯫ ꯃꯇꯝ ꯑꯁꯤꯗ ꯅꯨꯄꯤ ꯈꯔ ꯆꯕꯨꯜ ꯑꯃꯁꯨ ꯂꯥꯛꯏ꯫ ꯅꯨꯄꯤ ꯃꯈꯣꯏ ꯃꯉꯥ ꯇꯔꯨꯛꯅꯤ ꯂꯥꯛꯂꯤꯕꯗꯣ꯫ ꯃꯈꯣꯏꯒꯤ ꯃꯈꯨꯠ ꯑꯅꯤꯗ ꯈꯔꯨꯡ ꯑꯆꯧ ꯑꯆꯧꯕ ꯌꯨꯒꯤ ꯈꯔꯨꯡꯁꯨ ꯄꯥꯏꯔꯤ꯫ ꯌꯨꯁꯤꯡ ꯑꯗꯨꯅ ꯊꯧꯒꯜ ꯇꯧꯔꯤꯕꯅꯤ꯫ ꯅꯤꯄꯥꯁꯤꯡ ꯑꯁꯤꯅ ꯃꯈꯣꯏ ꯈꯨꯜ ꯂꯩꯀꯥꯏ ꯑꯁꯤꯒꯤ ꯅꯤꯄꯥ ꯉꯥꯛꯇꯅꯤ꯫ ꯅꯨꯄꯤꯁꯤꯡ ꯑꯗꯨꯁꯨ ꯃꯉꯥꯏꯔꯦ, ꯃꯈꯣꯏ ꯈꯨꯜ ꯂꯩꯀꯥꯏ ꯑꯁꯤꯒꯤ ꯅꯨꯄꯤ ꯉꯥꯛꯇꯅꯤ꯫ ꯅꯨꯃꯤꯗꯥꯡꯒꯤ ꯃꯇꯝꯗ ꯃꯈꯣꯏ ꯈꯨꯜ ꯑꯁꯤꯒꯤ ꯆꯠꯅꯕꯤ ꯑꯣꯏꯅ ꯅꯨꯄꯤꯖꯥꯁꯤꯡ ꯑꯁꯤꯅ ꯋꯥꯡꯂꯩꯌꯨ ꯑꯈꯥꯕꯁꯤ ꯄꯨꯔꯛꯂꯒ ꯄꯥꯈꯪ ꯐꯝꯊꯣꯟ ꯀꯥꯔꯤꯕ ꯅꯤꯄꯥꯁꯤꯡ ꯑꯁꯤꯗ ꯊꯧꯒꯜ ꯆꯪꯖꯒꯗꯕꯅꯤ꯫ ꯃꯈꯣꯏꯅ ꯊꯧꯒꯜ ꯇꯧꯕ ꯂꯣꯏꯔꯕ ꯀꯥꯟꯗ ꯅꯤꯄꯥꯁꯤꯡ ꯑꯁꯤꯅ ꯑꯄꯥꯝ ꯑꯄꯥꯝꯕ ꯅꯨꯄꯤ ꯈꯜꯂꯒ ꯃꯈꯣꯏ ꯃꯈꯣꯏꯒꯤ ꯅꯨꯡꯁꯤ ꯃꯔꯤ ꯁꯦꯝꯅꯒꯗꯧꯔꯤꯕꯅꯤ꯫ ꯃꯗꯨꯗꯒꯤꯗꯤ ꯃꯈꯣꯏꯒꯤ ꯄꯨꯟꯁꯤ ꯂꯩꯄꯨꯜ ꯍꯥꯏꯕꯗꯨ ꯑꯣꯏꯃꯤꯟꯅꯒꯗꯧꯔꯤꯕꯅꯤ꯫ ꯑꯗꯨꯒꯨꯝꯂꯕ ꯌꯥꯝꯅ ꯃꯔꯨ ꯑꯣꯏꯕ ꯅꯨꯃꯤꯗꯥꯡ ꯑꯃꯅꯤ ꯉꯁꯤꯒꯤ ꯅꯨꯃꯤꯠ ꯑꯁꯤ꯫ ꯃꯈꯣꯏꯒꯤ ꯀꯨꯝꯍꯩ ꯑꯃ ꯑꯣꯏꯅ ꯄꯥꯡꯊꯣꯛꯅꯔꯤꯕꯅꯤ꯫ ꯏꯇꯥꯎ, ꯌꯦꯡꯉꯨꯅꯦ, ꯑꯥꯗ ꯁꯪꯇꯞ ꯃꯆꯥ ꯑꯁꯤꯒꯤ ꯀꯥꯆꯤꯟꯗ ꯂꯩꯔꯤꯕ ꯅꯤꯄꯥ ꯑꯁꯤ ꯃꯁꯛ ꯃꯇꯧꯁꯨ ꯐꯅ ꯆꯪꯈꯣꯟꯅ ꯎꯔꯤ꯫ ꯃꯁꯤꯒꯨꯝꯅ ꯃꯁꯛ ꯃꯇꯧꯁꯦ ꯆꯪꯈꯣꯜꯂꯝꯃꯗꯤ ꯑꯩ ꯈꯨꯜ ꯑꯁꯤꯒꯤ ꯈ꯭ꯋꯥꯏꯗꯒꯤ ꯐꯖꯕꯤ ꯇꯒꯠ ꯇꯒꯠ ꯇꯦꯛꯄꯤ ꯂꯩꯔꯥꯡꯁꯤ ꯑꯩꯒꯤ ꯑꯣꯏꯔꯝꯒꯗꯕꯅꯤꯗꯣ꯫ ꯅꯤꯄꯥ ꯑꯃꯅ ꯍꯥꯏꯔꯛꯏ, "ꯅꯪ ꯃꯁꯤꯒꯤ ꯅꯤꯄꯥꯁꯤ ꯁꯨꯃꯥꯏꯅ ꯁꯛꯇꯥꯒꯁꯤ ꯆꯦꯟꯕ ꯄꯥꯝꯂꯤꯕ꯭ꯔꯥ? ꯍꯩ, ꯃꯁꯤꯗꯤ ꯑꯍꯜꯒꯤ ꯃꯇꯝ ꯑꯣꯏꯔꯕ ꯃꯥꯟꯗ꯭ꯔꯣ ꯁꯛꯐꯝꯁꯦ? ꯆꯍꯤ 50ꯒ ꯇꯥꯡꯈꯠꯂꯛꯄ ꯃꯥꯜꯂꯤꯅꯦ꯫ ꯃꯀꯣꯛꯁꯤꯗꯁꯨ ꯄꯣꯛ ꯈꯔ ꯈꯔꯁꯨ ꯌꯥꯎꯔꯕꯅꯤ꯫ ꯍꯥ? ꯅꯪꯅ ꯐꯪꯗ꯭ꯔꯕꯁꯨ, ꯁꯛꯇꯥ ꯊꯤꯔꯕꯁꯨ, ꯃꯨꯔꯪ ꯂꯪꯂꯕꯁꯨ ꯑꯩꯗꯤ ꯐꯖꯕꯤ ꯅꯨꯄꯤ ꯑꯃꯗꯤ ꯉꯁꯤꯗꯤ ꯈꯟꯒꯗꯧꯔꯦ꯫" ꯅꯨꯄꯥ ꯑꯃꯅ ꯑꯃꯨꯛ ꯍꯥꯏꯔꯛꯂꯝꯃꯤ, "ꯍꯦꯔꯥ, ꯅꯈꯣꯏꯒꯤ ꯋꯥꯗ ꯇꯣꯛꯁꯤꯗ ꯏꯇꯥꯎꯁꯥ꯫ ꯑꯩꯗꯤ ꯉꯁꯤꯒꯤ ꯋꯥꯡꯂꯩ ꯌꯨꯁꯦ ꯊꯛꯂꯤꯕ ꯃꯈꯩ ꯏꯆꯟꯗ ꯆꯜꯂꯤ꯫ ꯅꯍꯥꯟ ꯃꯈꯩ ꯑꯩꯈꯣꯏ ꯑꯃꯅꯤ ꯄꯨꯜꯂ ꯄꯨꯜꯂꯒ ꯑꯗꯨꯃꯛ ꯊꯛꯄꯗꯨ ꯎꯃꯪꯗ ꯆꯪꯁꯤꯜꯂꯒ ꯃꯗꯨꯗꯗꯤ ꯈꯤꯇꯪ ꯊꯛꯄꯗ ꯉꯥꯎꯕꯅꯤ꯫ ꯑꯗꯨꯕꯨ ꯉꯁꯥꯏꯗꯒꯤ ꯅꯨꯄꯤ ꯃꯊꯪ ꯃꯊꯪ ꯃꯈꯣꯏ ꯆꯕꯨꯟ ꯆꯕꯨꯟ ꯂꯥꯛꯂꯤꯕꯁꯤꯡ ꯑꯁꯤꯒꯤ ꯃꯔꯛꯇ ꯃꯈꯣꯏꯅ ꯄꯨꯔꯛꯂꯤꯕꯁꯤꯡ ꯑꯁꯤ ꯃꯍꯥꯎꯕꯨ ꯆꯦꯟꯗꯕ꯭ꯔꯥ, ꯇꯨꯔꯦꯜ ꯏꯁꯤꯡ ꯌꯥꯟꯕ꯭ꯔꯥ ꯈꯪꯗꯦꯅꯦ꯫ ꯅꯤꯁꯥꯕꯨ ꯏꯄꯥꯟ ꯄꯥꯟꯗꯦꯗ꯫" ꯑꯃꯅ ꯑꯃꯨꯛ ꯍꯥꯏꯔꯛꯏ, "ꯏꯇꯥꯎ, ꯑꯩꯗꯤ ꯈꯪꯗꯦ ꯑꯗꯨ ꯑꯗꯥꯒ꯫ ꯉꯁꯤꯒꯤ ꯅꯨꯃꯤꯠ ꯑꯁꯤꯅ ꯃꯔꯨ ꯑꯣꯏꯕ ꯑꯣꯏꯔꯕꯁꯨ ꯅꯨꯄꯤꯁꯤꯡ ꯑꯁꯤ ꯑꯩꯅ ꯑꯄꯥꯝꯕ ꯑꯃꯠꯇ ꯍꯦꯛ ꯌꯥꯎꯗꯦꯗ ꯏꯇꯥꯎ꯫ ꯉꯁꯤꯒꯤ ꯅꯨꯃꯤꯠꯁꯤꯗꯤ ꯋꯥꯡꯂꯩ ꯌꯨ ꯑꯁꯤ ꯄꯦꯟꯅ ꯊꯛꯂꯒ ꯑꯩꯗꯤ ꯂꯩꯃꯥꯏꯗ ꯁꯥꯟꯊꯔꯒꯗꯕꯅꯤ꯫" ꯃꯈꯣꯏ ꯃꯁꯦꯜ ꯑꯃꯒ ꯑꯃꯒ ꯃꯔꯣꯜ ꯃꯔꯤ ꯁꯨꯅꯗꯕ ꯋꯥꯍꯩ ꯀꯌꯥꯁꯨ ꯉꯥꯡꯅꯔꯤ꯫ ꯑꯁꯣꯝꯗꯅ ꯀꯥꯔꯣꯡ ꯑꯗꯣ ꯃꯍꯥꯛꯀꯤ ꯊꯣꯛꯄ ꯃꯪꯗꯨꯅ ꯂꯩꯔꯤ꯫ ꯃꯇꯝ ꯑꯁꯤꯃꯛꯇꯗ ꯇꯨꯔꯦꯜꯒꯤ ꯈꯣꯡꯕꯥꯜ ꯑꯁꯣꯝꯗꯒꯤ ꯂꯝꯍꯨꯏ ꯆꯤꯟꯁꯥꯡꯕꯤ ꯀꯌꯥ ꯂꯥꯛ ꯂꯥꯛꯇꯨꯅ ꯈꯣꯡꯕꯒꯤ ꯃꯈꯣꯜ ꯇꯥꯔꯛꯂꯤ꯫ ꯂꯝꯍꯨꯏꯒꯤ ꯃꯈꯣꯜ ꯇꯥꯕꯗ ꯃꯪꯗꯨꯅ ꯌꯦꯡꯂꯤꯕ ꯃꯤꯐꯝ ꯑꯃꯗ ꯍꯣꯡꯗꯨꯅ ꯌꯦꯡꯂꯒ ꯂꯩꯔꯤꯕ ꯀꯥꯔꯣꯡꯒꯤ ꯃꯅꯥ ꯑꯗꯣ ꯆꯞ ꯌꯨꯡꯈꯠꯈ꯭ꯔꯦ꯫ ꯃꯈꯣꯜ ꯑꯗꯨꯕꯨ ꯂꯥꯛꯁꯤꯟꯅ ꯇꯥꯅꯕꯒꯤꯗꯃꯛꯇ ꯍꯣꯠꯅꯔꯤ꯫ ꯃꯁꯥꯗꯨ ꯇꯨ ꯆꯞ ꯆꯞ ꯌꯨꯡꯈ꯭ꯔꯦ꯫ ꯀꯥꯔꯣꯡ ꯑꯁꯤ ꯃꯌꯥꯝ ꯑꯗꯨꯗꯤ ꯑꯁꯣꯝꯗ ꯃꯈꯣꯏꯒꯤ ꯊꯣꯛꯄ ꯋꯥꯡꯂꯩ ꯌꯨ ꯊꯛꯇꯅ ꯂꯥꯛꯂꯤꯕ ꯊꯧꯒꯜ ꯇꯧꯔꯔꯤꯕ ꯅꯨꯄꯤꯖꯥꯠꯁꯤꯡ ꯑꯗꯨꯒꯤ ꯃꯁꯛ ꯃꯑꯣꯡ ꯌꯦꯡꯗꯨꯅ ꯈꯥꯏꯅ ꯈꯥꯏꯅꯗꯨꯅ ꯂꯩ꯫ ꯅꯨꯄꯤꯁꯤꯡ ꯑꯗꯨ ꯋꯥ ꯉꯥꯡꯗꯦ꯫ ꯃꯣꯃꯣꯟ ꯅꯣꯛꯇꯝꯅ ꯃꯈꯣꯏ ꯃꯁꯦꯜꯁꯨ ꯍꯔꯥꯎꯅꯔꯤ꯫ ꯃꯈꯣꯏ ꯃꯈꯣꯏꯅ ꯄꯥꯝꯖꯕ ꯅꯤꯄꯥꯁꯤꯡ ꯑꯁꯤꯒ ꯋꯥꯏꯊꯨꯡꯅꯔꯒꯗ꯭ꯔꯥ ꯍꯥꯏꯗꯨꯅ ꯈꯟꯖꯕꯅꯤ꯫ ꯃꯇꯝ ꯑꯁꯤꯗ ꯁꯪꯇꯞ ꯃꯆꯥꯗꯨꯒꯤ ꯀꯥꯆꯤꯜ ꯑꯗꯨꯗ ꯂꯩꯔꯤꯕ ꯀꯥꯔꯣꯡ ꯑꯗꯨ ꯃꯈꯣꯡ ꯁꯦꯛꯂꯤ ꯁꯦꯛꯂꯤ ꯃꯍꯥꯛ ꯁꯪꯇꯞ ꯑꯁꯤꯒꯤ ꯃꯄꯥꯜ ꯑꯁꯨꯝꯅ ꯊꯣꯛꯈ꯭ꯔꯦ꯫ ꯀꯅꯥꯁꯨ ꯎꯍꯧꯗꯦ꯫ ꯁꯪꯇꯞ ꯑꯁꯤꯒꯤ ꯍꯦꯛ ꯃꯄꯥꯜꯗ ꯃꯁꯥꯗꯨ ꯂꯩꯃꯥꯏꯗ ꯊꯔꯣ ꯃꯔꯣ ꯑꯣꯜꯂꯒ ꯂꯝꯃꯣꯏꯅ ꯌꯥꯡꯅ ꯌꯥꯡꯅ ꯈꯣꯡꯕꯒꯤ ꯃꯈꯣꯜ ꯇꯥꯕꯗ ꯈꯨꯗꯛꯇ ꯃꯍꯥꯛꯀꯤ ꯑꯉꯧ ꯃꯆꯨꯒꯤ ꯃꯔꯥꯡꯕ ꯀꯕꯣꯀꯩ ꯑꯗꯨ ꯑꯣꯟꯊꯣꯛꯈ꯭ꯔꯦ꯫ ꯑꯗꯨꯒ ꯉꯔꯪ ꯉꯔꯪ ꯉꯪꯅ ꯂꯝꯃꯣꯏ ꯈꯣꯡꯂꯤꯕꯗꯨꯒꯤ ꯃꯥꯏꯀꯩ ꯇꯝꯅ ꯍꯧ ꯊꯥꯗꯨꯅ ꯆꯣꯡ ꯆꯣꯡꯅ ꯆꯦꯟꯈꯤ꯫ ꯀꯕꯣꯀꯩ ꯑꯣꯜꯂꯕꯗꯤ ꯀꯥꯔꯣꯡ ꯃꯁꯥ ꯑꯁꯤꯗ ꯃꯈꯣꯡ ꯅꯥꯕ, ꯃꯈꯣꯡ ꯄꯩꯕꯗꯨꯒꯤ ꯀꯔꯤꯁꯨ ꯑꯃꯠꯇ ꯂꯩꯇ꯭ꯔꯦ꯫ ꯑꯗꯨꯕꯨ ꯃꯍꯥꯛ ꯇꯧꯕꯗꯕꯨ ꯀꯕꯣꯀꯩ ꯑꯣꯜꯂꯕꯁꯨ ꯇꯥꯏꯕꯪ ꯋꯥꯈꯜ ꯑꯗꯨꯗꯤ ꯅꯤꯡꯁꯤꯡꯕ ꯉꯝꯗꯦ꯫ ꯇꯔꯪ ꯃꯔꯪ ꯑꯃꯗ ꯋꯥꯈꯜ ꯆꯦꯜꯂꯒ ꯆꯠꯂꯤꯕꯅꯤ꯫ ꯂꯝꯃꯣꯏꯁꯤꯡ ꯑꯗꯨꯁꯨ ꯀꯩꯖꯥꯎ ꯑꯃꯅ ꯉꯪ ꯉꯪꯗꯨꯅ ꯆꯦꯜꯂꯛꯄꯒꯤ ꯃꯈꯣꯜ ꯇꯥꯕꯗ ꯃꯈꯣꯏꯁꯨ ꯃꯃꯩ ꯊꯥꯡꯒꯠꯇꯨꯅ ꯆꯦꯟꯈ꯭ꯔꯦ꯫ ꯂꯝꯃꯣꯏꯁꯤꯡ ꯑꯗꯨꯒꯤ ꯈꯣꯡꯒꯨꯜ ꯂꯤꯗꯨꯅ ꯀꯥꯔꯣꯡ ꯑꯗꯨ ꯇꯥꯟꯅꯈꯤꯔꯝꯃꯤ꯫ ꯃꯤꯠꯅ ꯀꯨꯞꯄꯗ ꯂꯝꯃꯣꯏ ꯍꯥꯏꯔꯦꯗꯅ, ꯂꯝꯃꯣꯏ ꯂꯧꯁꯤꯡ ꯍꯥꯏꯔꯦꯗꯅ, ꯃꯀꯣꯜ ꯃꯀꯣꯜꯗ ꯆꯦꯟꯁꯤꯟꯅꯔꯒ ꯀꯕꯣꯀꯩ ꯑꯁꯤꯅ ꯐꯪꯂꯣꯏꯗꯕ ꯃꯐꯝꯗ ꯂꯩꯁꯤꯟꯗꯨꯅ ꯂꯣꯠꯇꯨꯅ ꯂꯩꯅꯈ꯭ꯔꯦ꯫ ꯀꯥꯔꯣꯡꯁꯨ ꯑꯗꯨ ꯃꯉꯥꯏꯔꯦ꯫ ꯅꯥꯀꯜ ꯑꯀꯣꯏꯕꯗꯨꯗ ꯌꯦꯡꯉ ꯃꯈꯣꯡꯗꯨ ꯂꯩꯃꯥꯏ ꯑꯗꯨꯗ ꯀ꯭ꯔꯣ ꯀ꯭ꯔꯣ ꯈꯣꯠꯅ ꯉꯔꯪ ꯉꯔꯪ ꯉꯪꯂꯤ꯫ ꯑꯀꯣꯏꯕꯗꯨ ꯁꯨꯝ ꯌꯦꯡꯂꯛꯄ ꯀꯥꯟꯗ ꯁꯖꯤ ꯑꯃꯈꯛ ꯅꯨꯃꯤꯗꯥꯡꯒꯤ ꯃꯇꯝ ꯑꯁꯤꯗ ꯊꯥꯕꯜꯒꯤ ꯃꯉꯥꯜ ꯑꯗꯨꯗ ꯁꯖꯤꯛ ꯍꯅꯧ ꯆꯥꯔꯒ ꯂꯩꯔꯤꯕꯗꯨ ꯎꯔꯤ꯫ ꯇꯨꯔꯦꯜ ꯈꯣꯡꯕꯥꯜ ꯑꯗꯨꯗ "ꯎꯝ" ꯍꯥꯏꯗꯨꯅ ꯉꯪꯂꯒ ꯆꯣꯡꯁꯤꯟꯈꯤꯕꯅꯤ꯫ ꯁꯖꯤꯗꯨ ꯆꯦꯟꯕꯒ ꯉꯝꯍꯧꯗꯦ꯫ ꯆꯤꯡ ꯑꯃ ꯁꯣꯝꯗ ꯆꯦꯟꯈꯠꯀꯗꯕꯁꯨ ꯆꯤꯡ ꯑꯃꯗꯨꯗꯒꯤ ꯀꯥꯔꯣꯡꯅ ꯇꯥꯟꯊꯔꯛꯂꯕꯅꯤꯅ, ꯃꯃꯥꯡꯗꯨꯅ ꯇꯨꯔꯦꯜ ꯏꯆꯦꯜ ꯀꯜꯂꯕꯗꯨ ꯆꯦꯜꯂꯤꯕꯅꯤꯅ ꯀꯥꯔꯣꯡꯅ ꯅꯝꯈ꯭ꯔꯦ꯫ ꯂꯨꯁꯝ ꯑꯗꯨꯗ ꯂꯥꯛꯀꯅꯤ꯫ ꯁꯖꯤ ꯑꯗꯨꯕꯨ ꯃꯍꯥꯛꯅ ꯃꯌꯥꯅ ꯆꯤꯛꯂꯒ ꯆꯦꯜꯂꯒ ꯄꯨꯈ꯭ꯔꯦ꯫ ꯋꯥꯡꯂꯕ ꯆꯤꯡꯗꯣꯜ ꯇꯝꯅ ꯀꯥꯈꯠꯂꯤ꯫ ꯆꯤꯡꯗꯣꯜ ꯉꯝꯂꯕꯗꯨꯗ ꯃꯍꯥꯛꯅ ꯇꯣꯡꯂꯒ ꯁꯖꯤ ꯑꯗꯨ ꯃꯌꯥꯅ ꯆꯤꯛꯂꯒ ꯃꯀꯣꯛ ꯑꯗꯨ ꯅꯣꯡꯃꯗꯣꯜ ꯑꯇꯤꯌꯥ ꯊꯛꯇ ꯑꯣꯟꯈꯠꯂꯒ ꯃꯍꯥꯛ ꯀꯔꯤꯒꯨꯝꯕ ꯑꯃ ꯌꯦꯡꯂꯤ꯫ ꯀꯔꯤꯅꯣ ꯃꯍꯥꯛꯅ ꯇꯧꯔꯤꯕꯁꯤ ꯍꯥꯏꯕꯁꯤ ꯃꯁꯥꯅ ꯐꯥꯎ ꯈꯪꯖꯕ ꯅꯠꯇꯦ꯫ ꯑꯗꯨꯒ ꯃꯤꯠꯅ ꯀꯨꯞꯄꯗ ꯃꯍꯥꯛ ꯁꯖꯤ ꯑꯗꯨꯕꯨ ꯀꯔꯧ ꯀꯔꯧ ꯁꯥꯏꯗꯨꯅ ꯂꯣꯏꯅꯃꯛ ꯆꯥꯊꯣꯛꯈ꯭ꯔꯦ꯫ ꯃꯃꯤꯠꯇꯗꯤ ꯃꯄꯤꯔꯥ ꯆꯦꯜꯂꯤ꯫ ꯃꯦꯟꯊꯣꯡ ꯇꯥꯗꯦ ꯀꯥꯔꯣꯡ ꯑꯁꯤ ꯀꯕꯣꯀꯩ ꯑꯣꯜꯂꯕꯁꯨ ꯋꯥꯈꯜ ꯇꯥꯗ꯭ꯔꯤꯕꯅꯤꯅ ꯑꯉꯥꯎꯕ ꯑꯗꯨꯃꯛ ꯑꯣꯏꯔꯤꯕꯅꯤ꯫ ꯃꯕꯨꯛ ꯂꯥꯝꯂꯛꯂꯕ ꯀꯥꯟꯗ ꯀꯕꯣꯀꯩ ꯑꯣꯜꯂꯒ ꯃꯆꯤꯟꯖꯥꯛ ꯇꯥꯟꯕ, ꯑꯇꯩ ꯃꯇꯝꯗꯅ ꯃꯤ ꯑꯣꯜꯂꯒ ꯃꯈꯣꯏꯒꯤ ꯎꯃꯪ ꯑꯁꯤꯗ ꯇꯥꯔꯤꯕ ꯈꯨꯜ ꯑꯁꯤꯗ ꯑꯗꯨꯃꯛ ꯋꯥꯈꯜ ꯆꯣꯏꯔꯕ ꯑꯃꯒꯨꯝ ꯇꯨꯃꯤꯟ ꯇꯨꯃꯤꯟꯅ ꯂꯩꯔꯔꯤ꯫ ꯃꯍꯥꯛꯅ ꯍꯦꯛ ꯃꯁꯥꯁꯦ ꯐꯒꯠꯂꯛꯄꯗꯒꯤ ꯉꯁꯤ ꯐꯥꯎꯕ ꯆꯥꯛ ꯄꯤꯔꯕꯁꯨ, ꯆꯥꯅꯕ ꯆꯤꯟꯖꯥꯛ ꯄꯤꯔꯕꯁꯨ ꯏꯟꯊꯤ ꯅꯨꯡꯉꯥꯏꯅ ꯆꯥꯗꯦ꯫ ꯈꯖꯤꯛ ꯈꯖꯤꯛ ꯆꯥꯔꯒ ꯇꯣꯛꯄ ꯉꯥꯛꯇꯅꯤ꯫ ꯃꯍꯥꯛꯀꯤ ꯃꯁꯥ ꯑꯁꯤꯕꯨ ꯃꯇꯝ ꯀꯨꯏꯅꯗꯒꯤ ꯂꯥꯌꯦꯡꯗꯨꯅ ꯐꯍꯜꯂꯛꯂꯤꯕꯁꯨ ꯃꯈꯣꯏ ꯈꯨꯜ ꯑꯁꯤꯒꯤ ꯍꯤꯗꯥꯛ ꯁꯦꯝꯕꯤ, ꯍꯤꯗꯥꯛ ꯑꯃꯩ ꯍꯥꯏꯗꯨꯅ ꯅꯤꯄꯥ ꯑꯃꯈꯛ ꯂꯩ꯫ ꯃꯍꯥꯛꯅ ꯁꯦꯝꯕꯤꯗꯨꯅ, ꯍꯤꯗꯥꯛ ꯊꯥꯕꯤꯗꯨꯅ ꯀꯥꯔꯣꯡ ꯑꯁꯤ ꯐꯒꯠꯂꯛꯈꯤꯕꯅꯤ꯫ ꯍꯤꯗꯥꯛ ꯑꯃꯩꯁꯤ ꯃꯍꯥꯛ ꯑꯍꯜꯒꯤ ꯃꯇꯝ ꯑꯣꯏꯁꯤꯜꯂꯛꯂꯦ꯫ ꯑꯗꯨꯕꯨ ꯇꯧꯕꯇꯕꯨ ꯉꯁꯤ ꯐꯥꯎꯕ ꯃꯍꯥꯛ ꯅꯨꯄꯤ ꯑꯃꯗꯁꯨ ꯊꯤꯗ꯭ꯔꯤ꯫ ꯃꯍꯥꯛꯀꯤꯁꯨ ꯇꯣꯉꯥꯟꯅ ꯈꯥꯡꯄꯣꯛ ꯑꯃ ꯂꯩꯔꯤ꯫ ꯅꯨꯃꯤꯗꯥꯡꯒꯤ ꯃꯇꯝ ꯑꯁꯤꯗ ꯃꯍꯥꯛꯁꯨ ꯋꯥꯏꯔꯨ ꯑꯊꯨꯝꯕꯗꯨ ꯊꯛ ꯊꯛꯇꯨꯅ ꯃꯍꯥꯛ ꯂꯩꯔꯤꯕꯅꯤ꯫ ꯇꯨꯝꯗꯉꯥꯏ ꯃꯇꯝ ꯑꯁꯤꯗ ꯃꯍꯥꯛꯀꯤ ꯁꯪ ꯑꯗꯨꯒꯤ ꯃꯅꯤꯡ ꯑꯗꯣꯝꯗ ꯁ꯭ꯔꯣꯠ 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 ꯇꯧꯈꯤꯕ ꯃꯈꯣꯜ ꯈꯔ ꯇꯥꯏ꯫ ꯍꯤꯗꯥꯛ ꯑꯃꯩ ꯑꯗꯨꯁꯨ ꯑꯗꯨꯃꯛ ꯍꯤꯗꯥꯛ ꯐꯨ ꯑꯗꯨ ꯁꯤꯡꯂꯒ ꯂꯩ꯫ ꯂꯝꯍꯨꯏꯒ ꯑꯣꯏꯔꯕ ꯖꯥꯠꯂꯥ? ꯍꯩ, ꯍꯩ, ꯂꯝꯍꯨꯏ ꯁꯤꯟꯗꯨꯝ, ꯅꯪꯒꯤ ꯅꯆꯤꯟꯖꯥꯛ ꯅꯊꯥꯗꯤ ꯑꯩꯅ ꯍꯧꯖꯤꯛ ꯄꯤꯕ ꯉꯝꯈꯤꯔꯣꯏ꯫ ꯍꯌꯦꯡ ꯅꯣꯡꯉꯥꯜꯂ ꯐꯥꯎꯕ ꯉꯥꯏꯌꯨ꯫ ꯅꯪꯒꯤꯗꯃꯛ ꯑꯩꯅ ꯀꯔꯤꯒꯨꯝꯕ ꯈꯔꯗꯤ ꯊꯥꯕꯤꯒꯦ ꯍꯩ꯫ ꯅꯔꯥꯏꯕꯛ ꯐꯒꯗꯧꯔꯤꯕꯅꯤ ꯅꯪꯗꯤ꯫ ꯑꯃꯨꯛꯀꯁꯨ ꯁꯣꯔꯣꯠ ꯁꯣꯔꯣꯠ ꯍꯥꯏꯗꯨꯅ ꯇꯧꯏ꯫ ꯈꯣꯡꯊꯥꯡ ꯑꯗꯨꯅ ꯌꯥꯝꯅ ꯂꯨꯝꯅ ꯁꯪ ꯑꯁꯤꯒꯤ ꯑꯀꯣꯏꯕꯗꯨ ꯊꯥꯡꯏ꯫ ꯍꯧꯖꯤꯛꯀꯤ ꯆꯤꯡꯅꯔꯦ ꯍꯤꯗꯥꯛ ꯑꯃꯒꯤꯗꯣ꯫ ꯂꯝꯍꯨꯏ ꯅꯠꯇꯦ, ꯁꯖꯥꯎ ꯑꯃꯅꯤ ꯍꯥꯏꯕꯗꯣ꯫ ꯃꯁꯥꯗꯣ ꯈꯖꯤꯛ ꯈꯖꯤꯛ ꯑꯀꯤꯕ ꯄꯣꯛꯄ ꯍꯧꯔꯛꯂꯝꯃꯤ꯫ ꯑꯩꯅ ꯑꯁꯨꯛ ꯀꯨꯏꯅ ꯂꯩꯔꯛꯄꯁꯤ ꯃꯁꯤꯒꯨꯝꯕ ꯁꯖꯥꯎꯗꯤ ꯑꯩꯒꯤ ꯁꯪ ꯑꯁꯤꯒꯤ ꯑꯀꯣꯏꯕꯗ ꯑꯃꯨꯛꯇꯗꯤ ꯂꯥꯛꯈꯤꯗ꯭ꯔꯤꯗꯅ꯫ ꯃꯁꯤꯕꯨ ꯀꯩ ꯅꯠꯇ꯭ꯔꯒꯅ ꯅꯣꯡꯁꯥ ꯁꯑꯣꯡꯒ ꯑꯣꯏꯔꯕ ꯖꯥꯠꯂꯥ? ꯉꯁꯤꯗꯤ ꯈꯪꯒꯅꯤꯗꯅ, ꯍꯤꯗꯥꯛ ꯑꯃꯩ ꯑꯩꯒꯤ ꯍꯤꯗꯥꯛ ꯊꯥꯒꯦꯗꯣ꯫ ꯃꯍꯥꯛꯀꯤ ꯂꯩꯔꯤꯕ ꯁꯖꯥꯎ ꯑꯌꯥꯏꯕ ꯌꯥꯏ ꯌꯥꯏꯗꯨꯅ ꯊꯝꯂꯤꯕꯗꯨ ꯃꯗꯨ ꯃꯆꯦꯠ ꯑꯃ ꯂꯧꯔꯦ꯫ ꯃꯍꯥꯛꯀꯤ ꯇꯣꯉꯥꯟꯅ ꯑꯁꯪꯕ ꯃꯍꯤ ꯈꯔ ꯍꯤꯗꯥꯛ ꯑꯣꯏꯅ ꯁꯦꯝꯂꯒ ꯂꯩꯔꯤꯕꯗꯨ ꯃꯗꯨ ꯈꯔ ꯇꯩꯁꯤꯟꯈꯤꯔꯝꯃꯤ꯫ ꯑꯗꯨꯒ ꯃꯥꯒꯤ ꯊꯣꯡ ꯑꯗꯨ ꯀꯥꯔꯞ ꯇꯧ ꯍꯥꯡꯗꯣꯛꯂꯒ ꯃꯄꯥꯜꯗ ꯂꯪꯊꯣꯛꯈꯤꯔꯝꯃꯤ꯫ ꯇꯧꯕꯇꯕꯨ ꯃꯍꯥꯛꯅ ꯂꯪꯊꯣꯛꯂꯤꯕꯗꯣ ꯂꯥꯛꯂꯤꯕꯗꯨꯅꯗꯤ ꯆꯥꯕ ꯀꯧꯕ ꯂꯩꯔꯝꯗꯦ꯫ ꯁꯪ ꯑꯁꯤꯒꯤ ꯑꯀꯣꯏꯕꯗ ꯀꯣꯏꯅ ꯀꯣꯏꯅ ꯆꯠꯇꯨꯅ ꯂꯩ꯫ ꯃꯍꯥꯛ ꯆꯤꯡꯅꯔꯤ꯫ ꯑꯆꯥꯝꯕ ꯅꯠꯇꯦ, ꯆꯥꯎꯔꯕ ꯂꯝꯍꯨꯏꯒ ꯑꯣꯏꯔꯕ ꯖꯥꯠꯂꯥ? ꯂꯝꯍꯨꯏ ꯂꯧꯁꯤꯡ ꯁꯤꯡꯕꯅ ꯃꯍꯥꯛꯅ ꯂꯪꯊꯣꯛꯂꯤꯕ ꯁꯥꯗꯣꯡ ꯑꯁꯤ ꯆꯥꯗ꯭ꯔꯤꯕꯅ ꯍꯥꯏꯕꯗꯨ ꯈꯜꯂꯛꯂꯝꯃꯤ꯫ ꯑꯁꯨꯝꯅ ꯇꯧꯔꯤꯉꯩ ꯁꯤꯔꯛꯇ ꯉꯥꯏꯍꯥꯛꯀꯤ ꯃꯃꯥꯡꯗ ꯈꯣꯡꯊꯥꯡ ꯂꯨꯝꯅ ꯂꯨꯝꯅ ꯊꯥꯡꯂꯝꯕꯗꯣ ꯃꯥꯒꯤ ꯊꯣꯡꯖꯤꯟ ꯄꯥꯗꯨꯗ ꯌꯧꯁꯤꯜꯂꯛꯈ꯭ꯔꯦ꯫ ꯑꯗꯨꯒ ꯂꯪꯊꯣꯛꯈ꯭ꯔꯤꯕ ꯁꯥꯗꯣꯡ ꯑꯗꯨ ꯈꯨꯟꯀꯠꯂꯒ ꯆꯥꯈꯤꯕꯒꯨꯝ ꯇꯧ꯫ ꯉꯥꯏꯍꯥꯛꯇꯪꯒꯤ ꯃꯤꯀꯨꯞꯇ ꯕꯣꯝ ꯂꯥꯎꯅ ꯂꯩꯃꯥꯏꯗ ꯑꯍꯧꯕ ꯈꯣꯟꯖꯦꯜ ꯑꯃꯒ ꯂꯣꯏꯅꯅ ꯇꯨꯈꯤ꯫ ꯍꯤꯗꯥꯛ ꯑꯃꯩ ꯑꯗꯣ ꯃꯍꯥꯛꯅ ꯆꯤꯡꯂꯝꯂꯤꯕ ꯍꯤꯗꯥꯛ ꯐꯨ ꯑꯗꯨ ꯊꯝꯂꯒ ꯃꯄꯥꯜꯗ ꯃꯩꯔꯥ ꯑꯃ ꯄꯥꯏꯔꯒ ꯊꯣꯔꯛꯄ ꯃꯇꯝꯗ ꯃꯍꯥꯛꯅ ꯂꯥꯌꯦꯡꯗꯨꯅ ꯐꯈꯤꯕ ꯀꯥꯔꯣꯡ ꯑꯣꯏꯗꯨꯅ ꯂꯩꯔꯝꯃꯤ꯫ ꯃꯍꯥꯛ ꯇꯁꯦꯡꯅ ꯉꯛꯄꯅꯤ꯫ "ꯅꯤꯄꯥꯁꯤꯗꯤ ꯃꯁꯥꯁꯤ ꯀꯩꯗꯧꯔꯕꯖꯥꯠꯅꯣ?" ꯃꯍꯥꯛꯀꯤ ꯁꯪ ꯃꯅꯨꯡ ꯑꯗꯣꯝꯗ ꯄꯨꯁꯤꯟꯈ꯭ꯔꯦ꯫ ꯃꯁꯥꯒꯤ ꯑꯁꯣꯛꯄ ꯑꯅꯥꯕ ꯄꯨꯂꯞ ꯐꯒꯠꯂꯕꯁꯨ ꯍꯤꯗꯥꯛ ꯑꯃꯩꯅ ꯂꯥꯌꯦꯡꯕꯗ ꯑꯗꯨ ꯀꯥꯔꯣꯡꯒꯤ ꯋꯥꯈꯜ ꯑꯁꯤꯃꯗꯤ ꯍꯧꯖꯤꯛ ꯐꯥꯎꯕ ꯍꯟꯖꯤꯜꯍꯟꯕꯗꯤ ꯃꯍꯥꯛ ꯉꯝꯗ꯭ꯔꯤ꯫ ꯅꯨꯃꯤꯗꯥꯡꯒꯤ ꯃꯇꯝꯗꯤ ꯑꯗꯨꯃꯛ ꯍꯧꯖꯤꯟꯈꯤ꯫ ꯅꯥꯀꯜ ꯑꯁꯣꯝꯗꯅ ꯑꯃꯨꯛ ꯀꯝꯗꯧꯔꯤ? ꯑꯍꯤꯡ ꯆꯕꯨꯛꯀꯤ ꯃꯇꯝ ꯑꯁꯤꯗ ꯇꯝꯌꯥꯊꯦꯜ ꯈꯨꯜꯗꯅꯤ꯫ ꯑꯃꯥꯏꯕ ꯇꯣꯂꯦꯟ ꯑꯗꯣ ꯈꯣꯝꯂꯦꯟ ꯇꯨꯡꯍꯨꯟ ꯇꯥꯔꯤ꯫ ꯃꯈꯨꯠ ꯑꯗꯨꯅ ꯃꯊꯕꯥꯛ ꯃꯄꯥꯗꯨꯗ ꯆꯞ ꯆꯥꯅ ꯊꯥ꯫ ꯊꯕꯥꯛꯀꯤ ꯃꯤꯍꯨꯜ ꯆꯣꯡꯂꯤꯕꯗꯨꯒ ꯃꯍꯥꯛꯀꯤ ꯃꯈꯨꯠꯇ ꯆꯣꯡꯂꯤꯕ ꯃꯤꯍꯨꯜ ꯑꯗꯨꯒ ꯃꯤꯍꯨꯜ ꯑꯅꯤ ꯑꯗꯨ ꯌꯩꯈꯥꯏ ꯊꯦꯡꯒꯥꯏꯅꯕꯗ ꯑꯣꯟꯊꯣꯛꯄ ꯃꯪꯍꯩꯔꯕ ꯃꯪꯂꯥꯟ ꯆꯥꯃꯈꯛ ꯑꯃꯥꯏꯕ ꯇꯣꯂꯦꯟꯗ ꯃꯪꯂꯝꯃꯤ꯫ ꯃꯪꯂꯥꯟ ꯑꯁꯤꯗ ꯃꯍꯥꯛ ꯑꯁꯤ ꯏꯕꯨꯙꯧ ꯀꯧꯕ꯭ꯔꯨ ꯃꯍꯥꯛꯀꯤ ꯆꯤꯡꯗꯣꯜ ꯑꯗꯨꯗ ꯃꯇꯣꯜ ꯆꯞ ꯆꯥꯅ ꯃꯍꯥꯛ ꯂꯩ꯫ ꯑꯀꯣꯏꯕꯗꯨꯗ ꯌꯦꯡꯕ ꯀꯥꯟꯗ ꯅꯨꯡꯁꯥꯅ ꯈꯔ ꯈꯔ ꯐꯨꯗꯣꯔꯛꯂꯕ ꯂꯩꯆꯤꯜ ꯄꯣꯡꯐꯥꯏ ꯑꯉꯧꯕ ꯀꯌꯥꯅ ꯄꯥꯏ ꯄꯥꯏꯗꯨꯅ ꯂꯩꯔꯤꯕꯗꯨ ꯃꯗꯨꯕꯨ ꯌꯦꯡ꯫ ꯑꯩꯅ ꯂꯩꯔꯤꯕꯁꯤꯕꯨ ꯆꯥꯎꯔꯕ ꯆꯤꯡꯖꯥꯎꯒꯤ ꯈ꯭ꯋꯥꯏ ꯃꯇꯣꯜ ꯑꯉꯝꯕ ꯃꯇꯦꯛꯁꯤꯗꯅꯤꯗꯅ꯫ ꯅꯥꯀꯣꯜ ꯑꯁꯣꯝꯗ ꯂꯝꯄꯥꯛꯀꯨꯝꯅ ꯂꯩꯇꯦꯡ ꯃꯥꯟꯅꯕ ꯆꯤꯡꯗꯣꯜ ꯑꯁꯤꯗꯁꯨ ꯂꯩꯔꯤꯗꯅ꯫ ꯑꯩꯒꯤꯁꯤꯕꯨ ꯏꯕꯨꯙꯧ ꯀꯧꯕ꯭ꯔꯨ ꯃꯍꯥꯛꯀꯤ ꯆꯤꯡꯗꯣꯜ ꯅꯠꯇꯕ꯭ꯔꯅꯤ? ꯃꯥꯅꯤ, ꯏꯕꯨꯙꯧ ꯀꯧꯕ꯭ꯔꯨꯒꯤ ꯆꯤꯡꯗꯣꯜꯗꯨꯅꯤ꯫ ꯂꯩꯌꯥꯝ ꯃꯌꯥꯝꯒꯤ ꯈꯨꯟꯗꯤꯟ ꯃꯐꯝꯅꯤꯗꯅ ꯑꯩꯅ ꯂꯩꯔꯤꯕꯁꯤꯗꯤ꯫ ꯑꯇꯣꯡꯕ ꯂꯩꯇꯣꯡ ꯑꯁꯤꯗ ꯏꯕꯨꯙꯧ ꯀꯧꯕ꯭ꯔꯨ ꯃꯍꯥꯛꯅ ꯁꯅꯥꯒꯤ ꯐꯝꯕꯥꯜꯗ ꯂꯩꯇꯦꯡꯗꯨꯅ ꯂꯩꯌꯥꯝ ꯃꯌꯥꯝꯁꯨ ꯑꯀꯣꯏꯕꯁꯤꯗ ꯐꯝꯇꯦꯡꯗꯨꯅ ꯂꯥꯏ ꯈꯨꯟꯗꯤꯟꯅꯕ ꯃꯐꯝꯗꯨꯅꯤꯗꯅ ꯑꯩꯅ ꯂꯩꯔꯤꯕꯁꯤꯗꯤ꯫ ꯑꯁꯨꯝꯅ ꯂꯩꯔꯤꯉꯩ ꯆꯩꯔꯛꯇ ꯆꯩꯀꯣꯟ ꯆꯩꯁꯨ ꯑꯃꯈꯛ ꯄꯥꯏꯔꯒ ꯀꯣꯏ ꯑꯉꯧꯕ ꯆꯣꯝꯕ, ꯃꯃꯤꯠ ꯄꯥ ꯐꯥꯎ ꯉꯧꯔꯣꯛ ꯉꯧꯔꯕ, ꯃꯀꯣꯛꯇꯁꯨ ꯀꯔꯤꯒꯨꯝꯕ ꯃꯟꯖꯨꯅꯔꯕ ꯀꯣꯏ ꯑꯃ ꯌꯦꯠꯄ, ꯐꯤꯉꯧ ꯁꯦꯠꯄ, ꯐꯤꯉꯧ ꯁꯦꯠꯄ ꯅꯤꯄꯥ ꯑꯃꯈꯛ ꯆꯩꯁꯨ ꯀꯣꯛ ꯀꯣꯛ ꯁꯨꯔꯒ ꯂꯥꯛꯂꯤꯕꯗꯨ ꯎꯔꯤ꯫ ꯃꯍꯥꯛꯅ ꯂꯩꯔꯤꯕꯗꯨꯒꯤ ꯃꯥꯏꯀꯩꯗ꯫ ꯑꯃꯥꯏꯕ ꯇꯣꯂꯦꯟ, "ꯑꯍꯟꯁꯤꯕꯨ ꯏꯕꯨꯙꯧ ꯀꯧꯔꯨ ꯃꯍꯥꯛꯅ ꯂꯥꯡꯑꯣ ꯂꯥꯡꯗꯥꯏ ꯂꯧꯔꯒ ꯑꯩꯒꯤ ꯅꯥꯛ ꯇꯝꯅ ꯂꯥꯛꯂꯤꯕ ꯖꯥꯠꯂꯥ? ꯏꯄꯨ, ꯏꯄꯨꯕꯨ ꯁꯣꯝꯗ ꯀꯅꯥꯒꯤꯗꯃꯛ ꯂꯥꯛꯄꯤꯕꯅꯣ? ꯅꯁꯨ ꯑꯩꯒꯤꯗꯃꯛ ꯂꯥꯛꯄꯤꯕ꯭ꯔꯥ?" ꯇꯣꯂꯦꯟ ꯃꯃꯥꯏꯗꯨ ꯃꯣꯃꯤꯅꯣꯛꯇ꯫ ꯑꯍꯜ ꯑꯗꯨꯅ, "ꯏꯁꯨ ꯏꯕꯨꯡꯉꯣ, ꯏꯁꯨꯗꯤ ꯑꯣꯟꯊꯣꯛꯅꯕꯨ ꯃꯥꯏꯊꯣꯡ ꯃꯀꯥ ꯂꯥꯝꯅ ꯂꯩꯔꯤꯗꯅ꯫ ꯑꯩꯁꯦ ꯀꯅꯥꯅꯣ ꯍꯥꯏꯕꯗꯤ ꯅꯪ ꯈꯪꯂꯕ꯭ꯔꯥ?" ꯑꯃꯥꯏꯕ ꯇꯣꯂꯦꯟ, "ꯏꯕꯨꯙꯧ ꯀꯧꯕ꯭ꯔꯨ, ꯅꯅꯥꯏ ꯑꯣꯏꯕ ꯑꯩꯉꯣꯟꯗ ꯀꯔꯤꯕꯨ ꯇꯥꯛꯄꯤꯒꯦ ꯈꯟꯅ ꯇꯥꯏꯕꯪ ꯃꯤꯑꯣꯏꯒꯤ ꯁꯛꯇꯝ ꯂꯥꯡꯑꯣ ꯂꯥꯡꯗꯥꯏ ꯂꯧꯔꯒ ꯁꯥꯐꯣꯡꯕꯤꯔꯛꯄꯅꯣꯗꯣ ꯏꯕꯨꯙꯧ?" ꯃꯈꯨ ꯈꯨꯔꯨꯛꯇ ꯀꯨꯜꯂꯒ ꯃꯈꯨꯠ ꯑꯅꯤ ꯂꯣꯟꯅꯔꯒ ꯅꯤꯄꯥꯗꯨꯒꯤ ꯃꯈꯣꯡ ꯈꯣꯡꯌꯥ ꯇꯝꯅ ꯈꯨꯔꯨꯝꯖꯔꯤ꯫ ꯅꯤꯄꯥꯗꯨꯅ ꯃꯍꯥꯛꯀꯤ ꯆꯩꯁꯨ ꯑꯗꯨ ꯊꯥꯡꯒꯠꯂꯒ ꯇꯣꯂꯦꯟꯒꯤ ꯃꯀꯣꯛꯇ ꯀꯣꯛ ꯀꯣꯛ ꯍꯥꯏꯗꯨꯅ ꯑꯍꯨꯝꯂꯛ ꯊꯥꯔꯒ ꯅꯣꯛꯐꯦꯠ ꯇꯧꯅ ꯃꯀꯣꯛ ꯑꯗꯨ ꯄꯩꯇꯛ ꯇꯧꯔꯒ, "ꯍꯥ, ꯏꯁꯨ, ꯑꯣꯟꯊꯣꯛꯅ ꯅꯨꯡꯁꯤꯈ꯭ꯔꯦꯗ ꯏꯁꯨꯗꯤ꯫ ꯍꯥ, ꯏꯁꯨ ꯏꯕꯨꯡꯉꯣ, ꯅꯕꯨꯙꯧ ꯑꯩꯍꯥꯛꯁꯦ, ꯅꯕꯨꯙꯧ ꯑꯩꯒꯤ ꯆꯤꯡ ꯑꯁꯤꯗ ꯂꯩꯉꯝꯗ꯭ꯔꯦꯅꯦꯍꯦ꯫ ꯃꯥꯏꯀꯩ ꯉꯥꯛꯄ ꯈꯣꯌꯨꯝ ꯂꯥꯏꯒꯤ ꯑꯍꯜ ꯅꯕꯨꯙꯧ ꯑꯩꯍꯥꯛꯁꯦ ꯅꯪꯕꯨ ꯀꯔꯤ ꯑꯣꯏꯔꯗꯒꯦ ꯈꯟꯊꯕ ꯉꯝꯗꯕ꯭ꯔꯥ? ꯅꯪꯕꯨ ꯌꯦꯡꯗꯨꯅ ꯂꯩꯕ ꯉꯝꯂꯤꯕ꯭ꯔꯥ?" ꯑꯁꯤ ꯍꯥꯏꯔꯒ ꯅꯣꯛꯍꯩꯗꯕ ꯃꯣꯟ ꯃꯤꯅꯣꯛ ꯑꯃ ꯅꯣꯛꯂꯤ꯫ ꯃꯌꯥꯒ ꯀꯔꯨꯝ ꯀꯔꯨꯝ ꯇꯧꯔꯒ ꯇꯣꯂꯦꯟꯅ ꯐꯨꯛ ꯂꯥꯎꯅ ꯍꯧꯒꯠꯂꯛꯂꯒ, "ꯏꯕꯨꯙꯧ, ꯏꯕꯨꯙꯧꯅ ꯍꯥꯏꯕꯤꯔꯤꯕꯁꯤꯕꯨ ꯅꯅꯥꯏ ꯑꯣꯏꯕ ꯑꯩ ꯋꯥꯈꯜ ꯂꯥꯛꯁꯤꯟꯕ ꯉꯝꯗ꯭ꯔꯤ꯫" ꯏꯕꯨꯙꯧ ꯀꯧꯕ꯭ꯔꯨ ꯃꯍꯥꯛꯅ ꯇꯣꯂꯦꯟꯒꯤ ꯃꯈꯨꯠ ꯑꯗꯨ ꯈꯨꯠꯁꯝ, "ꯂꯥꯎ, ꯑꯩꯒꯤ ꯇꯨꯡ ꯏꯜꯂꯛꯎ꯫" ꯀꯧꯕ꯭ꯔꯨ ꯆꯤꯡꯗꯣꯜ ꯑꯗꯨꯒꯤ ꯆꯤꯡꯉꯝ ꯑꯗꯨꯗ ꯂꯦꯞꯂꯒ ꯏꯕꯨꯙꯧ ꯀꯧꯕ꯭ꯔꯨ ꯃꯍꯥꯛꯀꯤ ꯈꯣꯌꯨꯝ ꯆꯩꯁꯨ ꯑꯗꯨ ꯊꯥꯡꯒꯠꯂꯒ ꯆꯩꯁꯨ ꯑꯗꯨꯅ ꯇꯥꯛꯂꯤ꯫ "ꯌꯦꯡꯉꯨ, ꯏꯁꯨ ꯅꯨꯄꯥ, ꯅꯕꯨꯙꯧ ꯀꯧꯕ꯭ꯔꯨ ꯑꯩꯒꯤ ꯆꯤꯡꯈꯣꯡ ꯑꯁꯤꯗ ꯂꯩꯀ꯭ꯔꯛ ꯆꯥꯎꯅ ꯆꯠꯂꯒ ꯂꯩꯔꯤꯕ, ꯀꯥꯔꯨꯝ ꯀꯥꯔꯨꯝ ꯇꯧꯅ ꯂꯩꯀ꯭ꯔꯛ ꯑꯅꯤ ꯑꯁꯤ ꯃꯌꯥ ꯀꯥꯔꯒ ꯂꯩꯔꯤꯕꯁꯤ ꯎꯔꯕ꯭ꯔꯥ? ꯃꯅꯨꯡꯁꯤꯗꯒꯤ ꯃꯩꯈꯨ ꯃꯨꯁꯤꯟ ꯃꯨꯕ ꯀꯌꯥ ꯊꯣꯛꯂꯤꯕꯁꯤ ꯅꯪ ꯀꯔꯤꯅꯤ ꯍꯥꯏꯅ ꯈꯟꯕꯒꯦ ꯏꯁꯨ ꯏꯕꯨꯡꯉꯣ? ꯅꯕꯨꯙꯧ ꯑꯩꯕꯨ ꯂꯩꯀ꯭ꯔꯛ ꯅꯨꯡ ꯑꯁꯤꯗ ꯂꯥꯛꯂꯣ, ꯆꯪꯂꯛꯂꯣ ꯍꯥꯏꯗꯅ ꯃꯥꯂꯦꯝ ꯂꯩꯃ ꯏꯃꯥ ꯃꯍꯥꯛꯅ ꯀꯧꯔꯔꯤ꯫ ꯅꯨꯃꯤꯠ ꯊꯥꯅ ꯂꯩꯔꯤ ꯃꯈꯩ ꯃꯥꯂꯦꯝ ꯇꯥꯏꯕꯪꯄꯥꯜ ꯑꯁꯤꯕꯨ ꯃꯥꯏꯀꯩ ꯉꯥꯛꯇꯨꯅ ꯂꯩꯔꯔꯒꯦ ꯈꯜꯂꯕ ꯑꯩ ꯑꯁꯤ ꯃꯥꯂꯦꯝ ꯂꯩꯃ ꯏꯃꯥ ꯃꯍꯥꯛꯅ ꯀꯧꯁꯤꯟꯕꯤꯔꯔꯤ꯫ ꯅꯕꯨꯙꯧ ꯑꯩ ꯁꯥꯊꯨꯛꯀꯣ ꯍꯥꯏꯕ꯭ꯔꯥ? ꯅꯠꯇ꯭ꯔꯒꯅ ꯅꯍꯥꯛꯅ ꯀꯔꯤ ꯊꯧꯗꯥ ꯌꯥꯒꯦ ꯍꯥꯏꯕꯅꯣ ꯏꯕꯨꯡꯉꯣ? ꯇꯣꯂꯦꯟ ꯋꯥꯈꯜ ꯑꯣꯏꯔꯛꯂꯤ꯫ ꯏꯕꯨꯙꯧꯅ ꯉꯥꯛꯄꯤꯔꯤꯕ ꯃꯥꯏꯀꯩ ꯑꯁꯤꯗꯒꯤ ꯂꯥꯈꯣꯏꯌꯨꯝ ꯐꯠꯇꯕ ꯂꯥꯏ ꯀꯌꯥꯅ ꯆꯪꯁꯤꯜꯂꯛꯇꯨꯅ ꯃꯥꯂꯦꯝ ꯇꯥꯏꯕꯪꯄꯥꯜ ꯑꯁꯤ ꯈꯪꯉꯝ ꯂꯥꯛꯑꯝꯗ꯭ꯔꯕ ꯆꯩꯅꯥꯈꯣꯜ ꯑꯃ, ꯄꯣꯠꯂꯨꯝ ꯑꯃ ꯊꯥꯡꯖꯤꯟꯕꯤꯔꯝꯂꯒꯦ ꯍꯥꯏꯕ꯭ꯔꯥ ꯏꯕꯨꯙꯧ? ꯅꯁꯨ ꯑꯣꯏꯕ ꯑꯩꯅ ꯈꯨꯖꯤꯜ ꯈꯨꯅꯥꯟꯊꯣꯛ ꯁꯣꯏꯈꯤ ꯉꯥꯝꯈꯤꯕ ꯂꯩꯔꯕꯁꯨ ꯉꯥꯛꯄꯤꯌꯨ꯫ ꯏꯕꯨꯙꯧ ꯁꯥꯊꯣꯛꯄꯤꯈꯤꯒꯅꯨ꯫ ꯑꯁꯤ ꯍꯥꯏꯔꯒ ꯏꯕꯨꯙꯧ ꯀꯧꯕ꯭ꯔꯨ ꯃꯍꯥꯛ ꯑꯍꯜꯒꯤ ꯁꯛꯇꯝ ꯂꯥꯡꯂꯤꯕꯗꯨꯒꯤ ꯃꯈꯣꯡ ꯁꯣꯛꯂꯒ ꯀꯣꯜꯂꯒ ꯀꯞꯆꯩ꯫ ꯉꯥꯏꯍꯥꯛꯇꯪꯒꯤ ꯃꯤꯀꯨꯞꯇ ꯑꯃꯥꯏꯕ ꯇꯣꯂꯦꯟ ꯇꯥꯏꯕꯪ ꯋꯥꯈꯜ ꯐꯥꯎꯔꯛꯂꯤ꯫ ꯃꯃꯤꯠ ꯄꯥꯡꯊꯣꯔꯛꯏ꯫ ꯂꯣꯡꯅ ꯍꯤꯞꯂꯒ ꯃꯈꯨꯠꯇꯨꯅ ꯊꯕꯥꯛꯇꯨꯗ ꯊꯝꯂꯒ ꯂꯩꯔꯝꯃꯤ꯫ ꯐꯨꯔꯤꯠ ꯂꯤꯠꯄ ꯅꯠꯇꯦ ꯃꯍꯥꯛꯅ ꯇꯨꯝꯂꯤꯕꯁꯤ꯫ ꯃꯁꯥꯗꯨ ꯍꯨꯃꯥꯡ ꯑꯅꯞꯄꯤ ꯀꯥꯏ꯫ ꯃꯈꯨꯠ ꯈꯨꯕꯥꯛ ꯑꯗꯨꯒ ꯊꯕꯥꯛ ꯑꯗꯨꯒ ꯄꯥꯁꯤꯜꯂꯒ ꯊꯝꯕꯗꯨꯗ ꯈꯨꯕꯥꯛ ꯑꯗꯨ ꯃꯩ ꯍꯧꯈꯩ ꯁꯥꯔꯒ ꯂꯩ꯫ ꯇꯣꯂꯦꯟ ꯃꯃꯤꯠ ꯁꯤꯡꯂꯛꯄꯗ ꯋꯥꯈꯜ ꯇꯥꯔꯛꯄꯗ ꯃꯈꯨꯠ ꯑꯗꯨ ꯂꯧꯊꯣꯛꯏ꯫ ꯃꯈꯨꯠ ꯑꯗꯨ ꯉꯥꯡꯁꯪ ꯉꯥꯡꯒ ꯍꯨꯃꯥꯡ ꯑꯅꯞꯄꯤ ꯀꯥꯔꯒ ꯂꯩ꯫ ꯇꯣꯂꯦꯟ ꯃꯪꯈꯤꯕ ꯃꯪꯂꯥꯟ ꯆꯥꯗꯨꯗ ꯃꯍꯥꯛ ꯇꯧꯈꯤꯕ ꯍꯥꯏꯈꯤꯕ ꯏꯕꯨꯙꯧꯅ ꯌꯥꯋꯥ ꯄꯥꯎꯃꯦꯜꯂꯛꯈꯤꯕ ꯀꯌꯥ ꯑꯗꯨ ꯃꯍꯥꯛ ꯂꯥꯛꯁꯤꯟꯅ ꯅꯤꯡꯁꯤꯡꯅꯅꯕ ꯍꯣꯠꯅꯔꯤ꯫ ꯐꯨꯛ ꯍꯧꯒꯠꯂꯒ ꯐꯃꯨꯡ ꯃꯌꯥꯏꯗꯨꯗ ꯈꯣꯡꯒ꯭ꯔꯥꯏ ꯆꯟꯅ ꯐꯝꯃꯤ꯫ ꯋꯥꯈꯜ ꯇꯧꯔꯤ ꯑꯃꯥꯏꯕ ꯇꯣꯂꯦꯟꯗꯨ꯫ ꯏꯕꯨꯙꯧ ꯃꯍꯥꯛꯅ ꯍꯥꯏꯔꯤꯕꯅꯤ꯫ ꯏꯕꯨꯙꯧ ꯃꯍꯥꯛꯅ ꯁꯥꯊꯨꯛꯈ꯭ꯔꯒꯗꯤ ꯃꯥꯏꯀꯩ ꯆꯥꯕ ꯈꯣꯌꯨꯝ ꯂꯥꯏ ꯏꯕꯨꯙꯧ ꯀꯧꯕ꯭ꯔꯨꯒꯤ ꯑꯄꯣꯏꯕ ꯁꯛꯇꯝ ꯑꯗꯨ ꯂꯥꯡꯍꯜꯂꯛꯄ ꯇꯥꯕꯅꯤ꯫ ꯃꯁꯤꯕꯨ ꯊꯣꯛꯇꯅꯕꯒꯤꯗꯃꯛꯇ ꯑꯩꯅ ꯍꯧꯖꯤꯛ ꯀꯩꯗꯧꯕ ꯇꯥꯏ? ꯑꯣ, ꯈꯣꯌꯨꯝ ꯂꯥꯏ ꯐꯠꯇꯕꯗꯒꯤ ꯍꯦꯟꯅ ꯐꯠꯇ꯭ꯔꯕ ꯌꯥꯏꯔꯝꯂꯦꯟꯗꯒꯤ ꯁꯥꯐꯣꯡꯂꯛꯈꯤꯕ ꯑꯃꯥꯏꯕ ꯇꯣꯂꯦꯟ, ꯅꯪꯕꯨ ꯊꯤꯡꯕ ꯇꯥꯕꯅꯤꯗꯅ꯫ ꯏꯕꯨꯙꯧ ꯃꯍꯥꯛꯅ ꯃꯁꯨ ꯑꯣꯏꯕ ꯑꯩꯉꯣꯟꯗ ꯊꯧꯗꯥꯁꯤꯕꯨ ꯁꯤꯟꯅꯕꯤꯔꯛꯂꯤ ꯃꯪꯂꯥꯟꯁꯥꯁꯤꯗ꯫ ꯌꯦꯡ ꯍꯩꯗ꯭ꯔꯕ ꯃꯥꯂꯦꯝ ꯂꯩꯃ ꯏꯃꯥ ꯃꯍꯥꯛꯀꯤ ꯇꯝꯊꯤꯔꯕ ꯁꯛꯐꯝ ꯑꯗꯨꯕꯨ ꯃꯪꯍꯩꯗꯕ ꯃꯪꯂꯥꯟꯁꯥ ꯑꯣꯏꯅ ꯃꯪꯂꯨꯔꯦꯗꯅ ꯑꯩꯗꯤ ꯉꯁꯤꯒꯤ ꯑꯍꯤꯡ ꯑꯁꯤꯗ꯫ ꯍꯌꯦꯡ ꯏꯅꯨꯡ ꯇꯩꯕ ꯐꯥꯎꯕꯗꯤ ꯉꯥꯏꯔꯒꯦ꯫ ꯑꯗꯨꯒ ꯑꯩ ꯀꯔꯤ ꯀꯔꯝ ꯇꯧꯔꯒ ꯊꯕꯛ ꯑꯁꯤꯕꯨ ꯄꯥꯏꯈꯠꯀꯗꯕꯅꯣ ꯍꯥꯏꯕꯗꯨ ꯋꯥꯈꯜ ꯈꯟꯊꯔꯒ ꯑꯃꯨꯛꯇꯪꯗꯤ ꯄꯣꯔꯝ ꯌꯥꯠꯂꯒꯦ꯫ ꯑꯁꯨꯝꯅ ꯑꯃꯥꯏꯕ ꯇꯣꯂꯦꯟꯁꯨ ꯑꯍꯤꯡꯒꯤ ꯃꯇꯝ ꯑꯗꯨꯕꯨ ꯅꯣꯡꯉꯥꯟꯕ ꯉꯥꯏꯅ ꯂꯩꯔꯤ꯫ ꯃꯇꯝꯗꯤ ꯑꯗꯨꯃꯛ ꯍꯧꯖꯤꯟꯈꯤꯕꯅ ꯍꯧꯖꯤꯛꯇꯤ ꯅꯣꯡꯁꯦ ꯃꯄꯨꯡ ꯐꯥꯅ ꯉꯥꯟꯈ꯭ꯔꯦ꯫ ꯑꯌꯨꯛ ꯌꯦꯟꯗꯥ ꯑꯉꯟꯕ ꯀꯣꯔꯧ ꯍꯟꯕꯅ ꯈꯤꯡꯒꯥꯔꯛꯄ ꯃꯇꯝ꯫ ꯅꯥꯀꯜ ꯑꯁꯣꯝꯗꯅ ꯀꯝꯗꯧꯔꯤ? ꯄꯨꯔꯦꯟ ꯈꯨꯜꯒꯤ ꯃꯥꯏꯀꯩ ꯑꯁꯣꯝꯅꯤ꯫ ꯉꯁꯥꯏ ꯅꯣꯡꯉꯥꯜꯂꯝꯗꯥꯏ ꯃꯝꯂꯤ ꯃꯝꯂꯤ ꯇꯧꯔꯤꯉꯩ ꯃꯇꯝꯗ ꯈꯨꯟꯖꯥ ꯀꯌꯥ ꯑꯃꯁꯨ ꯃꯈꯨꯠꯇ ꯈꯨꯠꯂꯥꯏ ꯀꯌꯥ ꯄꯥꯏꯔꯒ ꯑꯗꯨꯃꯛ ꯄꯨꯀꯥꯎ ꯈꯨꯜꯒꯤ ꯃꯅꯥꯛ ꯇꯝꯅ ꯆꯠꯈ꯭ꯔꯕꯅꯤ꯫ ꯃꯝꯂꯤꯉꯩ ꯃꯇꯝꯗ ꯃꯈꯣꯏꯅ ꯈꯨꯜ ꯑꯁꯤꯒꯤ ꯑꯀꯣꯏꯕꯗ ꯍꯥꯟꯅ ꯈꯨꯃꯥꯡ ꯆꯥꯎꯁꯟꯅ ꯆꯪꯁꯤꯜꯍꯧꯔꯒꯅꯤ ꯍꯥꯏꯗꯨꯅ ꯈꯟꯅꯗꯨꯅ ꯃꯃꯤꯠ ꯃꯅꯥ ꯁꯤꯡꯕ ꯄꯨꯀꯥꯎ ꯈꯨꯜ ꯑꯁꯤꯒꯤ ꯃꯔꯝꯗ ꯈꯔ ꯈꯖꯤꯛꯇ ꯑꯣꯏꯁꯨ ꯈꯪꯕ ꯃꯈꯣꯏꯁꯤꯡꯅ ꯃꯥꯡꯖꯤꯜ ꯊꯥꯗꯨꯅ ꯆꯠꯈ꯭ꯔꯦ꯫ ꯍꯧꯖꯤꯛ ꯂꯩꯍꯧꯔꯤꯕ ꯍꯥꯏꯕꯕꯨ ꯆꯤꯡꯁꯥꯡ ꯂꯥꯟꯉꯝꯕꯤ, ꯂꯥꯏꯉꯝ ꯑꯃꯗꯤ ꯃꯈꯣꯏ 30ꯃꯨꯛ ꯈꯛꯇꯃꯛ ꯉꯥꯏꯔꯕꯅꯤ꯫ ꯑꯗꯨꯕꯨ ꯂꯥꯏꯉꯝꯗꯤ ꯍꯧꯖꯤꯛ ꯐꯥꯎꯕ ꯃꯈꯨꯠꯇ ꯈꯨꯠꯂꯥꯏ ꯑꯃꯠꯇꯁꯨ ꯄꯥꯏꯗꯅ ꯂꯥꯟꯖꯪꯒꯅꯤ ꯍꯥꯏꯗꯨꯅ ꯃꯨꯛꯇꯨꯅ ꯂꯩ꯫ ꯆꯤꯡꯁꯥꯡ ꯂꯥꯟꯉꯝꯕꯤꯅ ꯂꯥꯏꯉꯝꯒꯤ ꯃꯅꯥꯛ ꯆꯪꯁꯤꯜꯂꯒ ꯑꯁꯨꯝꯅ ꯍꯥꯏꯔꯤ, "ꯏꯕꯨꯡꯉꯣ, ꯅꯈꯨꯠꯇ ꯈꯨꯠꯂꯥꯏ ꯑꯃꯠꯇ ꯌꯥꯎꯗꯅ ꯅꯍꯥꯛꯅ ꯂꯥꯟꯖꯪꯒꯅꯤ ꯍꯥꯏꯔꯤꯕꯁꯤ ꯈ꯭ꯋꯥꯏꯗꯒꯤ ꯑꯁꯣꯏꯕ ꯊꯕꯛ ꯑꯃꯅꯤ꯫ ꯅꯪ ꯃꯁꯨꯝꯅꯗꯤ ꯇꯧꯒꯅꯨ ꯏꯕꯨꯡꯉꯣ꯫ ꯌꯦꯡꯉꯨ ꯍꯩ, ꯏꯇꯩꯃꯒꯤ ꯏꯕꯨꯡꯉꯣ, ꯄꯨꯀꯥꯎ ꯈꯨꯜꯒꯤ ꯈꯨꯂꯥꯛꯄꯁꯤ ꯑꯔꯥꯏꯕ ꯑꯃꯗꯤ ꯅꯠꯇꯦ꯫ ꯃꯃꯥꯡꯒꯤ ꯃꯇꯝꯗ ꯃꯍꯥꯛꯅ ꯃꯈꯣꯏꯒꯤ ꯄꯨꯀꯥꯎ ꯈꯨꯜ ꯑꯁꯤꯗ ꯂꯥꯟꯗꯥꯔꯛꯂꯝꯕ ꯆꯥꯎꯔꯕ ꯀꯛꯌꯦꯜ ꯑꯃꯁꯨ ꯍꯥꯠꯈꯤꯕ ꯂꯩ꯫ ꯃꯤꯑꯣꯏ ꯀꯅꯥꯅ ꯍꯥꯠꯄ ꯉꯝꯗꯕ ꯈꯣꯌꯨꯝꯂꯥꯏ ꯍꯥꯛꯇꯛꯀꯤ ꯑꯣꯏꯕ ꯖꯤꯕ ꯑꯃꯗꯤ ꯈꯣꯌꯨꯝꯂꯥꯏ ꯐꯠꯇꯕ ꯀꯌꯥꯒꯁꯨ ꯁꯥꯃꯨ ꯃꯌꯨꯡ ꯌꯥꯕꯒꯤ ꯋꯥꯔꯤ ꯑꯔꯣꯠꯄ ꯀꯌꯥꯁꯨ ꯂꯩꯔꯤꯕꯅꯤ꯫ ꯑꯩꯅ ꯅꯉꯣꯟꯗ ꯍꯥꯏꯔꯤꯕꯁꯤ ꯃꯇꯥꯡ ꯃꯇꯝꯕꯨꯗꯤ ꯆꯥꯗ꯭ꯔꯦ꯫ ꯑꯗꯨꯅ ꯏꯕꯨꯡꯉꯣ, ꯈꯣꯌꯨꯝꯂꯥꯏꯒꯤ ꯇꯝꯊꯤꯔꯕ ꯈꯣꯌꯨꯝ ꯁꯥ ꯀꯌꯥꯕꯨ ꯐꯥꯖꯤꯟꯗꯨꯅ ꯃꯍꯥꯛꯅ ꯈꯨꯠꯂꯥꯏ ꯑꯣꯏꯅ ꯃꯅꯥꯏ ꯑꯣꯏꯅ ꯁꯤꯖꯤꯟꯅꯕꯁꯨ ꯉꯝꯕ ꯑꯗꯨꯒꯨꯝꯂꯕ ꯄꯨꯀꯥꯎ ꯈꯨꯂꯥꯛꯄꯅꯤ꯫ ꯑꯩꯒꯤ ꯋꯥꯐꯝ ꯑꯁꯤ ꯈꯨꯟꯖꯥ ꯀꯅꯥꯒꯤ ꯃꯐꯝꯗꯗꯤ ꯇꯥꯍꯟꯒꯅꯨꯀꯣ꯫ ꯉꯔꯥꯡꯗꯤ ꯑꯩꯍꯥꯛꯅ ꯅꯉꯣꯟꯗ ꯐꯥꯎꯕ ꯍꯥꯏꯈꯤꯗꯕꯅꯤ꯫ ꯋꯥꯐꯝ ꯑꯁꯤ ꯇꯥꯔꯕꯗꯤ ꯈꯨꯟꯖꯥ ꯃꯤꯌꯥꯝꯁꯤꯡ ꯑꯁꯤ ꯊꯧꯅꯥ ꯍꯟꯈꯤꯗꯨꯅ ꯂꯥꯟꯖꯪ ꯑꯁꯤ ꯆꯪꯂꯔꯣꯏꯒꯦ ꯍꯥꯏꯗꯨꯅ ꯈꯣꯡꯐꯝ ꯂꯣꯏꯅꯃꯛ ꯍꯟꯗꯣꯔꯛꯂꯒꯅꯤ꯫" ꯂꯥꯏꯉꯝꯅ, "ꯏꯇꯩꯃ, ꯅꯅꯥꯎꯕꯨ ꯊꯥꯖꯕꯤꯗ꯭ꯔꯕꯔꯥ? ꯏꯇꯩꯃꯅ ꯌꯥꯝꯅ ꯊꯥꯖꯕꯤꯗ꯭ꯔꯒꯅ, ꯏꯇꯩꯃꯅ ꯑꯗꯨ ꯌꯧꯅ ꯄꯥꯈꯠꯄꯤꯔꯒꯅ, ꯅꯅꯥꯎꯗ ꯇꯤꯃꯦꯟ ꯇꯥ ꯑꯣꯏꯔꯕꯁꯨ, ꯊꯥꯡꯁꯥꯡ ꯑꯣꯏꯔꯕꯁꯨ, ꯃꯇꯤꯛ ꯆꯥꯕ ꯈꯨꯠꯆꯥꯕꯤ ꯈꯨꯠꯂꯥꯏ ꯑꯃꯠꯇꯗꯤ ꯁꯤꯟꯅꯕꯤꯌꯨ꯫ ꯑꯩ ꯃꯃꯤꯡꯇꯒꯤ ꯑꯣꯏꯔꯕꯁꯨ ꯄꯥꯏꯖꯒꯦ꯫" ꯑꯁꯤ ꯍꯥꯏꯔꯒ ꯂꯥꯏꯉꯝ ꯃꯣꯏ ꯅꯣꯛꯇꯪ ꯆꯤꯡꯁꯥꯡ ꯂꯥꯟꯉꯝꯕꯤꯅ ꯃꯤꯁꯤꯡ ꯑꯗꯨ ꯀꯣꯐꯦꯠ ꯀꯥꯐꯦꯠ ꯌꯦꯡꯅ, ꯃꯅꯥꯛ ꯑꯁ꯭ꯋꯥꯏꯁꯤꯗ ꯃꯤ ꯆꯪꯂꯛꯄ꯭ꯔꯥ ꯌꯦꯡꯅ, ꯂꯥꯏꯉꯝꯗꯕꯨ ꯇꯞꯅ ꯑꯁꯨꯝꯅ ꯍꯥꯏꯔꯦ, "ꯏꯇꯩꯃꯒꯤ ꯏꯕꯨꯡꯉꯣ, ꯅꯪꯅ ꯈꯪꯒꯗꯕꯅꯤ, ꯄꯨꯀꯥꯎ ꯈꯨꯜꯒꯤ ꯈꯨꯂꯥꯛꯄꯁꯤ ꯃꯍꯥꯛꯀꯤ ꯃꯁꯥꯗ ꯈꯨꯠꯂꯥꯏ ꯑꯃꯠꯇꯅꯁꯨ ꯍꯦꯛꯇ ꯁꯥꯃꯨ ꯃꯌꯨꯡ ꯌꯥꯕ ꯃꯁꯥꯗ ꯁꯣꯛꯍꯟꯕ ꯉꯝꯗꯦ ꯍꯥꯏꯗꯅ ꯑꯔꯣꯠ ꯄꯥꯎ ꯑꯃꯗꯤ ꯇꯥꯏ꯫ ꯈꯨꯜ ꯑꯁꯤꯒꯤ ꯃꯃꯥꯡꯒꯤ ꯃꯇꯝꯗ ꯍꯧꯈꯤꯕ ꯈꯨꯟꯖꯥ ꯀꯌꯥ ꯑꯃꯗꯁꯨ ꯈꯪꯕ ꯅꯠꯇꯦ꯫ ꯑꯩꯒꯤ ꯄꯟꯊꯧꯅ ꯑꯩꯉꯣꯟꯗ ꯂꯣꯠꯅ ꯇꯥꯛꯄꯤꯕꯅꯤ꯫ ꯑꯗꯨꯅ ꯃꯍꯥꯛꯀ ꯂꯝꯕꯥꯕꯗ ꯃꯇꯤꯛ ꯆꯥꯒꯗꯕ ꯈꯨꯠꯂꯥꯏꯗꯤ ꯑꯩꯅ ꯅꯪꯒꯤ ꯅꯐꯝꯗ ꯁꯤꯟꯅꯒꯅꯤ꯫ ꯂꯥꯎ, ꯑꯩꯒꯤ ꯇꯨꯡ ꯏꯜꯂꯧ ꯏꯕꯨꯡꯉꯣ꯫" ꯃꯇꯨꯡ ꯏꯟꯅꯗꯨꯅ ꯑꯗꯨꯃꯛ ꯆꯠꯈ꯭ꯔꯦ꯫ ꯂꯥꯏꯉꯝꯒꯤ ꯃꯐꯝꯗ ꯍꯧꯖꯤꯛꯇꯤ ꯆꯤꯡꯁꯥꯡ ꯂꯥꯟꯉꯝꯕꯤꯁꯤꯅ ꯈꯨꯂꯥꯛꯄꯒꯤ ꯄꯨꯀꯥꯏ ꯑꯊꯣꯝꯗ ꯆꯪꯁꯤꯜꯂꯒ ꯃꯍꯥꯛꯅ ꯀꯔꯤꯒꯨꯝꯕ ꯃꯇꯤꯛ ꯂꯩꯔꯕ ꯈꯣꯌꯨꯝ ꯂꯥꯏꯒꯤ ꯄꯣꯠꯁꯛ ꯑꯃꯈꯛ ꯄꯤꯔꯔꯤ꯫ ꯈꯨꯠꯂꯥꯏ ꯑꯁꯤ ꯌꯥꯝꯅ ꯇꯝꯊꯤꯔꯕ ꯈꯨꯠꯂꯥꯏ ꯑꯃꯅꯤ꯫ ꯃꯃꯥꯡꯒꯤ ꯃꯇꯝꯗ ꯑꯃꯥꯏꯕ ꯇꯣꯂꯦꯟ ꯃꯁꯥꯃꯛꯁꯨ ꯐꯪꯂꯝꯕ ꯈꯣꯌꯨꯝ ꯂꯥꯏꯒꯤ ꯃꯈꯨꯠꯇ ꯇꯥꯈ꯭ꯔꯕ ꯑꯗꯨꯒꯨꯝꯂꯕ ꯈꯨꯠꯂꯥꯏ ꯑꯃꯅꯤ꯫ ꯈꯨꯠꯂꯥꯏ ꯑꯁꯤꯕꯨꯅꯤ ꯇꯥꯏꯕꯪ ꯀꯅꯥꯅꯁꯨ ꯈꯪꯍꯟꯗꯅ ꯂꯣꯠꯅ ꯊꯨꯞꯅ ꯃꯇꯝ ꯀꯨꯏꯔꯕꯁꯤ ꯃꯈꯣꯏꯒꯤ ꯄꯨꯔꯦꯟ ꯈꯨꯜ ꯑꯁꯤꯒꯤ ꯈꯨꯂꯥꯛꯄꯅ ꯂꯣꯠꯅ ꯊꯝꯂꯝꯂꯤꯕ꯫ ꯈꯨꯠꯂꯥꯏ ꯑꯁꯤꯒꯤ ꯃꯇꯦꯡꯅ ꯄꯨꯀꯥꯎ ꯈꯨꯜꯒꯤ ꯈꯨꯂꯥꯛꯄꯗꯨꯅ ꯄꯨꯔꯦꯟ ꯈꯨꯜꯒꯤ ꯈꯨꯂꯥꯛꯄꯁꯤꯗ ꯂꯥꯛꯁꯤꯟꯕ ꯉꯝꯗꯅ ꯃꯈꯣꯏ ꯑꯅꯤꯁꯤ ꯎꯅꯕ ꯐꯥꯎꯕ ꯎꯅꯗꯅ ꯂꯩꯔꯛꯂꯤꯕ ꯑꯣꯏꯔꯦ꯫ ꯈꯨꯠꯂꯥꯏ ꯑꯁꯤꯒꯤ ꯃꯃꯤꯡꯗꯤ ꯁꯣꯔꯥꯔꯦꯟꯒꯤ ꯊꯧꯔꯤ ꯂꯤꯁꯥꯡ꯫ ꯃꯇꯧ ꯀꯔꯝꯅ ꯃꯈꯣꯏꯒꯤ ꯄꯨꯔꯦꯟ ꯈꯨꯜ ꯑꯁꯤꯗ ꯁꯣꯔꯥꯔꯦꯟꯒꯤ ꯊꯧꯔꯤ ꯂꯤꯁꯥꯡ ꯂꯩꯔꯝꯂꯤꯕꯒꯦ ꯍꯥꯏꯕꯒꯤ ꯋꯥꯔꯤ ꯑꯗꯨꯗꯤ ꯃꯃꯥꯡꯒꯤ ꯃꯇꯝꯗ ꯃꯅꯤ ꯃꯍꯥꯛꯅꯁꯨ ꯃꯥꯏꯊꯤꯕ ꯄꯤꯈ꯭ꯔꯕ ꯇꯝꯊꯤꯔꯕ ꯈꯨꯂꯥꯛꯄ ꯃꯍꯥꯛꯀꯤ ꯃꯇꯝꯗꯒꯤ ꯃꯍꯥꯛꯅ ꯇꯔꯥꯏꯅ ꯁꯣꯔꯥꯔꯦꯟꯒꯤ ꯊꯧꯔꯤ ꯂꯤꯁꯥꯡꯁꯤꯕꯨ ꯃꯥꯏꯀꯩ ꯉꯥꯛꯄ ꯈꯣꯌꯨꯝ ꯂꯥꯏꯒꯤ ꯃꯐꯝꯗꯒꯤ ꯅꯤꯖꯔꯒ ꯂꯧꯖꯈꯤꯕꯅꯤ꯫ ꯃꯗꯨꯃꯛꯅ ꯃꯍꯥꯛꯅ ꯄꯨꯀꯥꯏ ꯑꯁꯤꯗ ꯂꯣꯠꯅ ꯊꯨꯞꯅ ꯊꯝꯂꯝꯕꯗꯒꯤ ꯀꯅꯥꯁꯨ ꯈꯪꯍꯟ ꯎꯍꯟꯗꯅ ꯂꯥꯛꯂꯒ ꯍꯧꯖꯤꯛꯇꯤ ꯆꯤꯡꯁꯥꯡ ꯂꯥꯟꯉꯝꯕꯤꯒꯤ ꯃꯄꯥ ꯄꯟꯊꯧꯅ ꯍꯥꯏꯕꯤꯕꯗꯒꯤ ꯆꯤꯡꯁꯥꯡ ꯂꯥꯟꯉꯝꯕꯤꯅ ꯈꯪꯗꯨꯅ ꯈꯨꯗꯛ ꯑꯁꯤꯗ ꯂꯥꯏꯉꯝꯒꯤ ꯃꯐꯝꯗ ꯁꯤꯟꯅꯔꯝꯃꯤ꯫ ꯂꯥꯏꯉꯝꯁꯨ ꯁꯣꯔꯥꯔꯦꯡꯒꯤ ꯊꯧꯔꯤ ꯂꯤꯁꯥꯡ ꯑꯗꯨꯕꯨ ꯎꯕꯗ ꯃꯌꯥ ꯀꯥꯈꯩ ꯌꯦꯡꯕꯅꯤ꯫ ꯂꯪꯇ꯭ꯔꯤꯛ ꯍꯦꯛ ꯂꯪꯅ ꯉꯥꯟꯊꯣꯏꯅ ꯆꯦꯟꯕꯅꯤ꯫ ꯈꯨꯠꯂꯥꯏ ꯑꯁꯤ ꯁꯥꯡꯇꯣꯛꯅꯤꯡꯕ ꯖꯒꯥ ꯐꯥꯎꯕ ꯈꯨꯗꯣꯞ ꯀꯌꯥ ꯊꯣꯛꯅ ꯁꯥꯡꯗꯣꯛꯄꯁꯨ ꯌꯥꯏ꯫ ꯇꯦꯟꯁꯟꯒꯦ ꯍꯥꯏꯔꯕꯁꯨ ꯈꯨꯖꯤꯟ ꯀꯥꯞ ꯑꯃꯨꯛꯇꯪ ꯑꯣꯏꯔꯕꯁꯨ ꯇꯦꯟꯁꯟꯕ ꯌꯥꯔꯤꯕ ꯑꯗꯨꯒꯨꯝꯂꯕ ꯁꯣꯔꯥꯔꯦꯡꯒꯤ ꯊꯧꯔꯤ ꯂꯤꯁꯥꯡ꯫ ꯑꯗꯨꯉꯩ ꯃꯇꯝꯗ ꯈꯣꯌꯨꯝ ꯂꯥꯏꯅ ꯁꯒꯣꯜ ꯑꯄꯥꯏꯕꯤ ꯑꯃꯗꯤ ꯆꯤꯡꯂꯥꯏ ꯀꯌꯥꯕꯨ ꯐꯥꯕꯗ ꯁꯤꯖꯤꯟꯅꯈꯤꯕ ꯑꯗꯨꯒꯨꯝꯂꯕ ꯁꯣꯔꯥꯔꯦꯡꯒꯤ ꯊꯧꯔꯤ ꯂꯤꯁꯥꯡ ꯂꯪꯇ꯭ꯔꯤꯛ ꯍꯦꯛ ꯂꯪ ꯈꯨꯗꯣꯞ 10ꯃꯨꯛꯇꯪ ꯁꯥꯡꯅ ꯀꯣꯟꯁꯤꯜꯂꯒ ꯃꯉꯣꯟꯗ ꯄꯤꯔꯤꯕꯁꯤ꯫ ꯂꯥꯏꯉꯝꯅ ꯍꯪꯂꯤ, "ꯃꯁꯤꯕꯨ ꯀꯌꯥꯝ ꯌꯥꯝꯅ ꯁꯥꯡꯗꯣꯛꯄ ꯌꯥꯒꯗꯕꯅꯣ? ꯈꯨꯠꯂꯥꯏ ꯑꯁꯤꯅꯕꯨ ꯀꯩꯗꯧꯒꯗꯕꯅꯣ? ꯌꯦꯡꯕꯗꯗꯤ ꯃꯇꯤꯛ ꯃꯌꯥꯏ ꯂꯩꯅ ꯎꯏ" ꯍꯥꯏꯗꯅ ꯍꯥꯏꯔꯝꯃꯤ꯫ ꯆꯤꯡꯁꯥꯡ ꯂꯥꯏꯉꯝꯕꯤꯅ ꯈꯨꯠꯂꯥꯏ ꯑꯁꯤ ꯃꯁꯤꯒꯤ ꯃꯔꯝ ꯃꯔꯣꯜ ꯑꯗꯨ ꯂꯣꯏꯅꯃꯛ ꯂꯥꯏꯉꯝꯗꯁꯨ ꯍꯥꯏꯔꯤ꯫ ꯂꯥꯏꯉꯝ ꯑꯗꯨꯗꯒꯤꯗꯤ ꯈꯨꯠꯂꯥꯏ ꯑꯁꯤ ꯃꯍꯥꯛꯀꯤ ꯃꯈꯣꯡ ꯈꯨꯠꯁꯤ ꯑꯀꯣꯟꯕꯤꯗꯨꯗ ꯌꯦꯞꯁꯤꯟꯈ꯭ꯔꯦ꯫ ꯈꯨꯠꯁꯤ ꯑꯀꯣꯟꯕꯤꯒ ꯁꯣꯔꯥꯔꯦꯡꯒꯤ ꯊꯧꯔꯤ ꯂꯤꯁꯥꯡ ꯑꯅꯤ ꯑꯁꯤ ꯊꯦꯡꯅꯕ ꯃꯇꯝꯗ ꯑꯃꯨꯛꯇ ꯑꯣꯏꯕ ꯃꯉꯥꯜ ꯂꯪꯇ꯭ꯔꯤꯛ ꯂꯪꯕ ꯑꯃꯗꯤ ꯊꯣꯛꯂꯤ꯫ ꯑꯗꯨꯕꯨ ꯊꯣꯏꯅ ꯌꯦꯡꯂꯨꯗ ꯃꯍꯥꯛ ꯆꯦꯠꯅ ꯌꯦꯞꯁꯤꯟꯈ꯭ꯔꯦ ꯂꯥꯏꯉꯝ ꯑꯗꯨ꯫ ꯆꯤꯡꯁꯥꯡ ꯂꯥꯟꯉꯝꯕꯤ ꯑꯗꯨꯁꯨ ꯂꯥꯟꯐꯤ ꯁꯦꯠꯇꯨꯅ ꯃꯄꯨꯔꯣꯏꯕꯒꯤ ꯁꯛꯇꯝ ꯎꯔꯨꯔꯒꯅꯤ ꯈꯟꯅ ꯍꯧꯖꯤꯛꯇꯤ ꯃꯈꯣꯏ ꯄꯨꯂꯞ ꯑꯣꯏꯅ ꯄꯨꯀꯥꯎ ꯈꯨꯜꯒꯤ ꯃꯥꯏꯀꯩ ꯄꯥꯡꯗꯨꯅ ꯆꯠꯈ꯭ꯔꯦ꯫ ꯑꯁꯣꯝꯗꯅ ꯄꯨꯀꯥꯎ ꯈꯨꯜꯒꯤ ꯈꯨꯂꯥꯛꯄꯗꯨꯅ ꯂꯥꯛꯅꯕ ꯌꯥꯕ ꯂꯥꯛꯅꯔꯤ꯫ ꯉꯁꯤ ꯅꯨꯃꯤꯠꯁꯤꯒꯤ ꯑꯌꯨꯛ ꯑꯁꯤꯃꯒꯤ ꯑꯣꯏꯅ ꯃꯈꯣꯏ ꯈꯨꯜ ꯑꯁꯤꯒꯤ ꯂꯦꯝꯍꯧꯕ ꯂꯨꯈꯥꯛ ꯆꯒꯨꯝ ꯀꯌꯥ ꯑꯗꯨ ꯄꯨꯂꯞ ꯄꯩꯉꯣꯏ ꯑꯄꯣꯝ ꯑꯁꯥꯁꯤꯡꯗ ꯄꯨꯁꯤꯜꯂꯒ ꯃꯅꯤꯒꯤ ꯃꯃꯥꯡꯗ ꯈꯤꯜꯂꯩ꯫ ꯃꯅꯤꯁꯨ ꯆꯥꯕ ꯊꯛꯄ ꯐꯪꯗꯅ ꯃꯍꯥꯛ ꯆꯔꯥꯝ ꯆꯗꯠꯅꯔꯕꯅꯤꯅ ꯍꯪꯒꯣꯏꯕ ꯇꯨꯀꯠꯆꯕ ꯃꯍꯥꯛ ꯋꯥꯈꯜ ꯈꯟꯊꯕ ꯇꯧꯗ ꯂꯨꯈꯥꯛ ꯆꯒꯨꯝ ꯃꯌꯥꯝꯗꯨ ꯀꯤꯠ ꯀꯤꯠ ꯅꯝꯃꯒ ꯆꯥꯔꯤ꯫ ꯃꯁꯥꯒꯤ ꯃꯅꯝ ꯈꯨꯗꯤꯡꯃꯛ ꯆꯩꯅ ꯀꯟꯈꯤꯕꯒꯤ ꯂꯤꯅ ꯊꯥꯈꯤꯕꯒꯤ ꯃꯔꯝ ꯁꯥꯡꯅ ꯁꯥꯡꯅ ꯈꯝꯇꯦꯛꯂꯒ ꯇꯥꯔꯒ ꯂꯩꯕꯅꯤ꯫ ꯑꯗꯨꯃꯛꯄꯨ ꯃꯍꯥꯛꯀꯤ ꯃꯁꯥ ꯑꯁꯤꯗ ꯑꯈꯥꯡ ꯀꯟꯕ ꯑꯃꯗꯤ ꯂꯣꯏꯅꯗꯨꯅ ꯂꯩꯕꯅ ꯉꯁꯤ ꯐꯥꯎꯕ ꯍꯤꯡꯖꯔꯤꯕꯅꯤ꯫ ꯀꯅꯥ ꯀꯅꯥꯒꯨꯝꯕ ꯇꯥꯏꯕꯪ ꯃꯤꯑꯣꯏꯕ ꯑꯆꯝꯕ ꯑꯣꯏꯕ ꯇꯥꯔꯕꯗꯤ ꯅꯨꯃꯤꯠ 5ꯅꯤ ꯁꯨꯔꯣꯏ ꯑꯔꯣꯏꯕ ꯏꯍꯦꯞ ꯇꯥꯟꯈꯤꯒꯗꯕ꯫ ꯆꯥꯕ ꯌꯥꯕ ꯆꯥꯔꯕ ꯀꯥꯟꯗ ꯃꯍꯥꯛꯅ ꯆꯥꯔꯤꯕ ꯂꯨꯈꯥꯛ ꯑꯗꯨ ꯂꯥꯛꯇꯨꯅ ꯆꯤꯡꯊꯣꯛꯈ꯭ꯔꯦ ꯈꯨꯂꯥꯛꯄꯒꯤ ꯃꯅꯥꯏ ꯑꯃꯅ꯫ ꯑꯗꯨꯒ ꯃꯅꯝꯗꯒꯤ ꯆꯩ ꯊꯥꯕ ꯍꯧꯈ꯭ꯔꯦ꯫ ꯑꯣ ꯈꯣꯡꯒꯩ ꯃꯍꯥꯛ ꯃꯄꯤꯔꯥ ꯆꯦꯜꯂꯒ ꯀꯞꯄꯤ ꯃꯅꯤ ꯑꯗꯨ꯫ ꯑꯁꯣꯝꯅ ꯄꯨꯀꯥꯎ ꯈꯨꯜꯒꯤ ꯈꯨꯂꯥꯛꯄꯁꯤꯅ ꯃꯥꯒꯤ ꯇꯝꯊꯤꯔꯕ ꯍꯨꯏ ꯀꯌꯥ ꯑꯗꯨ ꯊꯥꯗꯣꯛꯇꯨꯅ ꯂꯩ꯫ ꯍꯨꯏꯁꯤꯡ ꯑꯁꯤ ꯃꯀꯣꯛ ꯑꯍꯨꯝ ꯄꯥꯟꯕ, ꯃꯀꯣꯛ ꯃꯔꯤ ꯄꯥꯟꯕ, ꯃꯀꯣꯛ ꯃꯉꯥ ꯄꯥꯟꯕ ꯌꯥꯎꯏ꯫ ꯃꯈꯣꯏ ꯈꯨꯜ ꯑꯁꯤꯒꯤ ꯂꯤꯊꯣꯛꯐꯝ ꯆꯠꯊꯣꯛꯐꯝ ꯌꯥꯝꯅ ꯋꯥꯔꯕ ꯂꯩꯁꯤꯜꯂꯒ ꯂꯝꯕꯤ ꯁꯦꯝꯂꯤꯕ ꯃꯁꯤꯒꯤ ꯃꯔꯛꯇꯅꯤ ꯇꯝꯊꯤꯔꯕ ꯍꯨꯏꯁꯤꯡ ꯑꯁꯤ ꯊꯥꯗꯣꯛꯂꯒ ꯊꯝꯂꯤꯕ꯫ ꯈꯨꯟꯖꯥ ꯀꯅꯥ ꯑꯃꯠꯇꯅꯗꯤ ꯍꯨꯏ ꯑꯁꯤꯅ ꯀꯔꯤꯁꯨ ꯇꯧꯗꯦ꯫ ꯑꯗꯨꯕꯨ ꯃꯤꯇꯣꯞ ꯃꯤꯌꯥꯟ ꯆꯥꯍꯦꯛ ꯆꯪꯂꯛꯄꯗ ꯍꯨꯏ ꯑꯁꯤꯅ ꯆꯤꯛꯂꯒ ꯍꯥꯠꯀꯗꯧꯔꯤꯕꯅꯤ꯫ ꯍꯨꯏ ꯑꯁꯤꯒꯤ ꯈꯌꯥꯠꯇ ꯇꯥꯒꯗꯧꯔꯤꯕꯅꯤ, ꯑꯌꯥꯕ ꯌꯥꯎꯗꯅ ꯆꯪꯂꯛꯄ ꯇꯥꯔꯕꯗꯤ꯫ ꯑꯗꯨꯒ ꯄꯨꯀꯥꯎ ꯈꯨꯜꯒꯤ ꯈꯨꯜ ꯑꯁꯤꯒꯤ ꯑꯀꯣꯏꯕꯗꯅ ꯃꯁꯤꯡ ꯊꯤꯉꯝꯗ꯭ꯔꯕ ꯂꯥꯟꯃꯤ ꯀꯌꯥ ꯑꯃꯁꯨ ꯄꯔꯦꯡ ꯁꯥꯅ ꯃꯈꯣꯏ ꯃꯈꯣꯏꯒꯤ ꯅꯣꯡꯃ ꯅꯣꯡꯃꯒꯤ ꯑꯣꯏꯅ ꯃꯍꯨꯠ ꯃꯔꯟ ꯁꯤꯟꯅꯗꯨꯅ ꯉꯥꯛ ꯁꯦꯜꯂꯒ ꯂꯩꯔꯤꯕꯅꯤ꯫ ꯈꯔ ꯂꯥꯞꯇꯛ ꯃꯄꯥꯜ ꯑꯁꯣꯝꯗꯒꯤ ꯌꯦꯡꯕꯗ ꯃꯈꯣꯏꯒꯤ ꯄꯨꯀꯥꯎ ꯈꯨꯜ ꯑꯁꯤ ꯄꯤꯛꯇ꯭ꯔꯨꯛ ꯄꯤꯛꯅ ꯀꯔꯤꯁꯨ ꯂꯩꯇꯕ ꯈꯨꯜ ꯑꯃ ꯑꯣꯏ꯫ ꯑꯗꯨꯕꯨ ꯄꯨꯔꯦꯟꯈꯣꯜꯗꯒꯤ ꯂꯥꯛꯂꯤꯕ ꯈꯨꯟꯖꯥꯁꯤꯡ ꯑꯃꯗꯤ ꯏꯟꯁꯥꯡ ꯂꯥꯡꯉꯝꯕꯤꯁꯨ ꯉꯥꯏ ꯃꯈꯣꯏ ꯄꯨꯀꯥꯎ ꯈꯨꯜ ꯑꯁꯤꯒꯤ ꯀꯔꯤꯁꯨ ꯇꯝꯊꯤꯔꯕ ꯆꯪꯐꯝ ꯂꯤꯠꯐꯝ ꯋꯥꯔꯕꯁꯤꯒꯤ ꯃꯔꯝꯗ ꯈꯪꯕ ꯅꯠꯇꯦ꯫ ꯃꯌꯥꯝ ꯑꯗꯨ ꯅꯥꯔꯛ ꯃꯣꯡꯁꯣꯡ ꯑꯗꯨꯝꯗ ꯂꯨꯝ ꯂꯨꯝꯗꯨꯅ ꯂꯩꯅꯔꯤ꯫ ꯂꯥꯏꯉꯝꯕꯨ ꯂꯥꯛꯄ ꯉꯥꯏꯔꯤꯕꯅꯤ꯫ ꯂꯥꯏꯉꯝꯗꯤ ꯃꯂꯪ ꯄꯥꯜꯂꯗꯨꯗꯃꯛ ꯄꯥꯏꯔꯒ ꯂꯥꯛꯈ꯭ꯔꯦ꯫ ꯆꯤꯡꯁꯥꯡ ꯂꯥꯡꯉꯝꯕꯤꯅꯗꯤ ꯍꯥꯏꯖꯕꯅꯤ, "ꯐꯣꯡꯅ ꯆꯠꯀꯅꯨ, ꯂꯣꯠꯅ ꯍꯨꯔꯥꯟ ꯂꯣꯅꯥꯗ ꯂꯥꯟꯗꯥꯁꯤ" ꯍꯥꯏꯗꯨꯅ ꯂꯥꯏꯉꯝꯗꯤ ꯌꯥꯕ ꯀꯧꯕ ꯂꯩꯇꯦ, ꯃꯤꯌꯥꯝ ꯑꯗꯨꯒꯤ ꯃꯃꯥꯡ ꯊꯥꯅ ꯄꯥꯏꯈꯠꯈ꯭ꯔꯦ꯫ ꯑꯗꯨꯒ ꯃꯍꯥꯛꯅ ꯈꯨꯗꯨꯝ ꯁꯤꯡꯂꯒ, "ꯉꯁꯤꯗꯤ ꯄꯨꯀꯥꯎ ꯈꯨꯜ ꯑꯩꯒꯤ ꯈꯨꯠꯇ ꯇꯨꯝꯕ ꯇꯥꯕꯅꯤꯅ, ꯑꯃꯥꯏꯕ ꯇꯣꯔꯦꯟꯒꯤ ꯃꯆꯥ ꯂꯥꯏꯉꯝ, ꯑꯩꯁꯦ ꯀꯌꯥꯃꯨꯛ ꯌꯥꯝꯅ ꯃꯇꯤꯛ ꯃꯌꯥꯏ ꯀꯟꯕꯒꯦ ꯍꯥꯏꯕꯗꯣ ꯄꯨꯀꯥꯎ ꯈꯨꯜꯒꯤ ꯃꯊꯤꯕꯣꯡ ꯌꯥꯎꯗꯕ ꯈꯨꯂꯥꯛꯄ ꯅꯪꯅ ꯁꯤꯗ꯭ꯔꯤꯉꯩ ꯃꯃꯥꯡꯗ ꯈꯪꯖꯔꯣꯏ!" ꯑꯁꯤ ꯍꯥꯏꯔꯒ ꯃꯈ꯭ꯋꯥꯡꯗ ꯈꯨꯠꯁꯤ ꯑꯀꯣꯟꯕꯤ ꯑꯗꯨꯒ ꯃꯍꯥꯛꯅ ꯉꯁꯥꯏ ꯌꯦꯞꯁꯤꯟꯈꯤꯕ ꯁꯣꯔꯥꯔꯦꯟꯒꯤ ꯊꯧꯔꯤ ꯂꯤꯁꯥꯡ ꯑꯗꯨ ꯁꯠꯇꯣꯔꯛꯂꯤ꯫ ꯊꯧꯔꯤ ꯂꯤꯁꯥꯡ ꯑꯁꯤ ꯁꯠꯇꯣꯔꯛꯄ ꯃꯇꯝꯗꯗꯤ ꯉꯁꯥꯏ ꯂꯪꯅ ꯉꯥꯟꯈꯤꯕ ꯃꯆꯨ ꯑꯗꯨ ꯍꯧꯖꯤꯛꯇꯤ ꯄꯨꯡꯇꯥꯏ ꯇꯥꯏꯑꯣꯟꯅꯔꯒ ꯂꯩ꯫ ꯊꯧꯔꯤ ꯂꯤꯁꯥꯡ ꯑꯁꯤꯒꯤ ꯃꯆꯨꯁꯤ ꯁꯅꯥ ꯃꯆꯨꯒꯨꯝ ꯂꯪꯂꯒ ꯂꯩ꯫ ꯃꯍꯥꯛ ꯉꯛꯄ ꯑꯃꯒ ꯂꯣꯏꯅꯅ ꯃꯆꯨ ꯑꯣꯜꯂꯝꯕꯁꯤꯗ ꯈꯨꯠꯁꯤ ꯑꯀꯣꯟꯕꯤ ꯌꯦꯡꯕ ꯀꯥꯟꯗ ꯈꯨꯠꯁꯤ ꯑꯀꯣꯟꯕꯤꯗꯨꯒꯤ ꯃꯆꯨ ꯑꯗꯨꯅ ꯂꯪꯇ꯭ꯔꯤꯛ ꯂꯪꯉꯣꯏ ꯂꯩꯔꯝꯃꯤ꯫ ꯑꯅꯤ ꯑꯁꯤ ꯃꯆꯨ ꯇꯥꯏꯑꯣꯟꯅꯈ꯭ꯔꯦ꯫ ꯃꯁꯤꯅ ꯇꯥꯛꯄꯗꯤ ꯑꯅꯤ ꯑꯁꯤꯒꯤ ꯃꯇꯤꯛ ꯃꯌꯥꯏ ꯑꯁꯤ ꯇꯥꯏꯑꯣꯟꯅꯈ꯭ꯔꯦ ꯍꯥꯏꯗꯨꯅ ꯇꯥꯛꯄꯅꯤ꯫ ꯑꯃꯥꯏꯕ ꯇꯣꯂꯦꯟꯒꯤ ꯃꯆꯥꯅꯤꯄꯥ ꯂꯥꯏꯉꯝ ꯑꯗꯨ ꯄꯥꯈꯠꯄ ꯑꯃꯒ ꯂꯣꯏꯅꯅ, "ꯑꯩꯅ ꯇꯧꯔꯤꯕꯁꯤꯕꯨ ꯀꯔꯤꯅꯣ? ꯀꯔꯝꯕ ꯂꯥꯛꯁꯤꯟꯕ ꯉꯝꯗ꯭ꯔꯕ ꯈꯨꯠꯂꯥꯏ ꯑꯅꯤ ꯑꯁꯤꯒꯤ ꯃꯔꯣꯜ ꯂꯣꯜꯂꯤꯕ? ꯈꯨꯠꯂꯥꯏ ꯑꯅꯤ ꯑꯁꯤ ꯑꯩꯅ ꯉꯁꯥꯏ ꯊꯦꯡꯖꯤꯟꯅꯔꯒ ꯅꯞꯁꯤꯟꯅꯔꯒ ꯍꯥꯞꯂꯨꯕꯗ ꯑꯅꯤ ꯑꯁꯤ ꯌꯩꯈꯥꯏ ꯊꯤꯡꯒꯥꯏꯅꯗꯨꯅ ꯑꯃꯅ ꯉꯝꯅ ꯑꯃꯅ ꯉꯝꯅꯗ ꯇꯧꯗꯨꯅ ꯑꯅꯤ ꯑꯁꯤꯒꯤ ꯃꯇꯤꯛ ꯃꯌꯥꯏꯁꯦ ꯑꯣꯟꯊꯣꯛ ꯑꯣꯟꯁꯤꯟ ꯇꯧꯅꯔꯤꯕ ꯑꯣꯏꯔꯦ꯫ ꯍꯌꯨꯝ ꯁꯤꯗꯕ, ꯅꯈꯣꯏ ꯑꯅꯤ ꯈꯠꯅ ꯆꯩꯅꯕ ꯌꯥꯗꯦ꯫ ꯅꯈꯣꯏ ꯑꯅꯤ ꯑꯩꯒꯤ ꯃꯇꯦꯡ ꯄꯥꯡꯗꯨꯅ ꯃꯁꯤꯒꯤ ꯂꯥꯟꯐꯝ ꯑꯁꯤꯕꯨ ꯇꯔꯥꯏꯅ ꯃꯥꯏ ꯄꯥꯛꯄ ꯄꯨꯔꯛꯀꯗꯕꯅꯤ꯫ ꯑꯁꯤ ꯍꯥꯏꯔꯒ ꯁꯣꯔꯥꯔꯦꯟꯒꯤ ꯊꯧꯔꯤ ꯂꯤꯁꯥꯡ ꯑꯗꯨ ꯃꯍꯥꯛꯀꯤ ꯃꯈ꯭ꯋꯥꯡꯗ ꯁꯤꯕ ꯈꯨꯠꯁꯤ ꯑꯀꯣꯟꯕꯤꯗꯨ ꯑꯃꯨꯛ ꯊꯦꯡꯒꯥꯏ꯫ ꯃꯩ ꯄ꯭ꯔꯦꯛ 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 ꯍꯧꯕꯅꯤ꯫ ꯑꯅꯤꯗꯨ ꯃꯤꯠꯅ ꯀꯨꯞꯄꯗ ꯑꯃꯨꯛ ꯃꯆꯨꯗꯨ ꯑꯣꯟꯊꯣꯛꯅꯈ꯭ꯔꯦ꯫ ꯁꯣꯔꯥꯔꯦꯟꯒꯤ ꯊꯧꯔꯤ ꯂꯤꯁꯥꯡ ꯑꯗꯨ ꯉꯥꯟꯊꯣꯏꯔꯛꯂꯤ꯫ ꯊꯧꯔꯤ ꯂꯤꯁꯥꯡꯒꯤ ꯄꯥꯏꯐꯝ ꯖꯒꯥ ꯑꯗꯨꯗ ꯃꯍꯥꯛꯅ ꯄꯥꯏꯔꯒ ꯂꯥꯛꯇꯅ ꯊꯧꯔꯤ ꯂꯤꯁꯥꯡ ꯑꯗꯨ ꯑꯁꯨꯛꯀꯤ ꯃꯇꯤꯛ ꯁꯥꯡꯈ꯭ꯔꯦ꯫ ꯃꯍꯥꯛꯅ ꯂꯪꯈꯤꯕ ꯊꯧꯔꯤ ꯂꯤꯁꯥꯡ ꯑꯗꯨꯒꯤ ꯃꯆꯤꯜ ꯑꯗꯨ ꯃꯈꯣꯏꯒꯤ ꯄꯨꯀꯥꯎ ꯈꯨꯜ ꯑꯁꯤ ꯈꯨꯜꯒꯤ ꯃꯆꯤꯟꯗ ꯂꯩꯔꯤꯕ ꯆꯥꯎꯔꯕ ꯁꯅꯥꯊꯣꯡ ꯑꯗꯨꯗ ꯂꯧꯁꯤꯟꯈ꯭ꯔꯦ꯫ ꯑꯁꯨꯛꯀꯤ ꯃꯇꯤꯛ ꯆꯥꯎꯈ꯭ꯔꯕ ꯁꯅꯥꯊꯣꯡꯅꯤ꯫ ꯂꯥꯏꯉꯝ ꯑꯁꯤꯅ ꯁꯅꯥꯊꯣꯡ ꯑꯁꯤꯕꯨ ꯐꯀꯥꯏꯔꯒꯦ ꯍꯥꯏꯕꯒꯤ ꯃꯇꯥꯒꯨꯝ ꯃꯍꯥꯛꯅ ꯁꯣꯔꯥꯔꯦꯟꯒꯤ ꯊꯧꯔꯤ ꯂꯤꯁꯥꯡꯗꯨ ꯄꯥꯏꯔꯒ ꯃꯈꯨꯠ ꯑꯅꯤ ꯇꯧꯔꯒ ꯃꯈ꯭ꯌꯥ ꯆꯤꯛꯂꯒ ꯂꯥꯛꯇꯨꯅ ꯆꯤꯡꯕꯅꯤ꯫ ꯀꯌꯥꯗ ꯌꯦꯡꯕꯗ ꯉꯛꯄ ꯐꯪꯂꯤꯕꯅꯣ? ꯊꯧꯔꯤ ꯂꯤꯁꯥꯡ ꯑꯗꯨꯒꯤ ꯃꯄꯥꯡꯒꯜ ꯑꯁꯨꯛꯀꯤ ꯃꯇꯤꯛ ꯆꯥꯎꯔꯕ ꯃꯤ 10ꯅ ꯍꯥꯡꯕ, ꯃꯤ 10ꯅ ꯂꯣꯟꯕ ꯄꯨꯀꯥꯎ ꯈꯨꯂꯥꯛꯄꯒꯤ ꯁꯅꯥꯊꯣꯡ ꯑꯗꯣ ꯍꯧꯖꯤꯛꯇꯤ ꯇꯪꯈꯥꯏ ꯇꯥꯅ ꯐꯀꯥꯏꯔꯒ ꯑꯅꯤ ꯑꯗꯨ ꯅꯥꯀꯜ ꯅꯥꯀꯜ ꯑꯗꯣ ꯂꯣꯏꯅꯃꯛ ꯂꯣꯡꯈ꯭ꯔꯥꯛ ꯂꯣꯡꯅ ꯇꯥꯔꯒ ꯂꯩ꯫ ꯂꯥꯏꯉꯝꯒꯤ ꯇꯧꯕ ꯉꯝꯕ ꯃꯇꯤꯛ ꯃꯌꯥꯏꯗꯨ ꯎꯕꯗ ꯈꯨꯜꯒꯤ ꯈꯨꯟꯖꯥ ꯃꯤꯌꯥꯝ ꯑꯗꯨ ꯍꯧ ꯊꯥꯗꯅ ꯑꯃꯨꯛꯇ ꯑꯣꯏꯕ ꯍꯔꯥꯎ ꯇꯌꯥꯝꯕꯅ ꯂꯣꯏꯅꯈ꯭ꯔꯦ꯫ ꯄꯨꯔꯦꯜ ꯈꯨꯜꯗ ꯂꯩꯍꯧꯕ ꯃꯤꯑꯣꯏ ꯑꯅꯝꯕꯅ ꯁꯤꯗ ꯂꯥꯛꯂꯕꯅꯤ꯫ ꯑꯉꯥꯡ ꯅꯨꯕꯤ ꯑꯃꯗꯤ ꯍꯅꯨ ꯍꯟꯊꯤ ꯑꯁꯣꯟ ꯑꯄꯥ ꯃꯈꯣꯏ 50-60ꯃꯨꯛꯇꯅꯤ ꯄꯨꯔꯦꯜ ꯈꯨꯟꯗ ꯂꯩꯍꯧꯔꯤꯕꯗꯨ꯫ ꯃꯈꯣꯏ ꯃꯌꯥꯝ ꯍꯧ ꯊꯥꯗꯅ ꯍꯥꯏꯅꯔꯨꯕ ꯇꯧꯗꯅ ꯏꯌꯥ ꯍꯥꯏꯅ ꯄꯨꯀꯥꯎ ꯈꯨꯜ ꯑꯁꯤꯒꯤ ꯈꯣꯟꯖꯦꯜ ꯑꯩꯈꯣꯏꯒꯤ ꯁꯅꯥꯊꯣꯡ ꯑꯗꯣꯝꯗ ꯆꯦꯟꯁꯤꯟꯈ꯭ꯔꯦ꯫ ꯆꯤꯡꯁꯥꯡ ꯂꯥꯟꯉꯝꯕꯤꯅꯗꯤ ꯉꯥꯏꯈꯣ, ꯑꯃꯨꯛꯇ ꯆꯪꯕꯤꯈꯤꯒꯅꯨ, ꯂꯥꯏꯉꯝꯅ ꯍꯥꯟꯅ ꯃꯥꯡꯖꯤꯜ ꯊꯥꯟꯁꯤ ꯍꯥꯏꯗꯨꯅ ꯍꯥꯏ꯫ ꯑꯗꯨꯕꯨ ꯃꯈꯣꯏ ꯑꯃꯠꯇ ꯇꯥꯗꯦ꯫ ꯄꯨꯝꯅꯃꯛ ꯉꯝꯊꯣꯏꯔꯒꯅꯤ ꯍꯥꯏꯕꯒꯤ ꯃꯇꯥꯒꯨꯝ ꯆꯪꯁꯤꯟꯈ꯭ꯔꯦ꯫ ꯄꯨꯀꯥꯎ ꯈꯨꯜꯒꯤ ꯈꯨꯜ ꯑꯁꯤꯒꯤ ꯑꯀꯣꯏꯕꯗ ꯉꯥꯛ ꯁꯦꯜꯂꯤ ꯃꯁꯤꯡ ꯊꯤꯉꯝꯗꯅ ꯂꯩꯔꯤꯕ ꯂꯥꯟꯃꯤꯁꯤꯡ ꯑꯗꯨꯁꯨ ꯑꯃꯨꯛꯇ ꯑꯣꯏꯕ ꯉꯛꯄꯅꯤ꯫ ꯃꯈꯣꯏꯒꯤ ꯃꯔꯛ ꯐꯥꯎꯖꯤꯜꯂꯒ ꯁꯅꯥꯊꯣꯡ ꯑꯗꯨꯕꯨ ꯐꯣꯒꯥꯏꯈ꯭ꯔꯤꯕ ꯁꯣꯔꯥꯔꯦꯟꯒꯤ ꯊꯧꯔꯤ ꯂꯤꯁꯥꯡ ꯑꯁꯤꯅ ꯃꯈꯨꯠꯇ ꯇꯤꯃꯦꯟ ꯇꯥ ꯄꯥꯏꯕ ꯌꯥꯎ, ꯂꯤꯔꯨꯡ ꯇꯦꯟꯖꯩ ꯄꯥꯏꯕ ꯌꯥꯎ, ꯃꯈꯣꯏꯁꯨ ꯍꯧ ꯊꯥꯗꯅ ꯆꯦꯟꯁꯤꯟꯅꯔꯛꯂꯤ꯫ ꯄꯨꯔꯦꯜ ꯈꯨꯜꯒꯤ ꯈꯨꯟꯖꯥ ꯃꯤꯌꯥꯝ ꯑꯗꯨꯒ ꯍꯧꯖꯤꯛꯇꯤ ꯑꯀꯤꯕ ꯐꯪꯅ ꯂꯥꯟꯊꯦꯡꯅꯕ ꯍꯧꯈ꯭ꯔꯦ꯫ ꯂꯥꯏꯉꯝꯅ ꯃꯔꯛ ꯑꯁꯤꯗ, "ꯏꯇꯩꯃ ꯆꯤꯡꯁꯥꯡ ꯂꯥꯟꯉꯝꯕꯤꯗꯤ ꯀꯗꯥꯏ? ꯑꯣ, ꯃꯥꯗꯤ ꯑꯥꯗ ꯁꯒꯣꯜ ꯁꯅꯝ ꯑꯁꯤꯗ ꯇꯣꯡꯗꯨꯅ ꯂꯩꯔꯤꯗꯅ꯫ ꯑꯁꯣꯏ ꯑꯄꯥ ꯌꯥꯎꯍꯟꯂꯣꯏꯗꯕꯅꯤ ꯏꯇꯩꯃꯗꯤ꯫ ꯑꯩ ꯅꯈꯣꯏ ꯀꯅꯥꯅꯣ? ꯅꯈꯣꯏ ꯃꯔꯤ꯫ ꯏꯇꯩꯃꯁꯤ ꯃꯥꯏꯀꯩ ꯃꯔꯤꯗ ꯉꯥꯛ ꯁꯦꯜꯂꯨ, ꯅꯁꯥ ꯅꯎ ꯐꯕ ꯅꯈꯣꯏ ꯃꯔꯤ꯫ ꯏꯇꯩꯃꯁꯤꯕꯨ ꯃꯇꯨ ꯅꯥꯝꯃ ꯁꯣꯛꯍꯟꯕ ꯌꯥꯗꯦꯀꯣ꯫" ꯑꯁꯤ ꯍꯥꯏꯔꯒ ꯂꯥꯏꯉꯝ ꯁꯅꯥꯊꯣꯡ ꯑꯗꯣꯝꯗ ꯄꯥꯏꯁꯤꯟꯈ꯭ꯔꯦ꯫ ꯆꯤꯡꯁꯥꯡ ꯂꯥꯟꯉꯝꯕꯤꯅ "ꯆꯪꯈꯤꯅꯨ, ꯉꯥꯏꯈꯣ" ꯍꯥꯏꯗꯨꯅ ꯈꯥꯝꯃꯒꯗꯨ ꯇꯥꯗꯦ꯫ ꯂꯥꯏꯉꯝ ꯑꯗꯨ ꯁꯅꯥꯊꯣꯡ ꯑꯗꯨꯗ ꯄꯥꯏꯁꯤꯟꯈ꯭ꯔꯦ ꯍꯧꯖꯤꯛꯇꯤ꯫ ꯃꯍꯥꯛꯀꯤ ꯃꯃꯥꯡꯗ ꯃꯀꯣꯛ ꯃꯉꯥ ꯂꯣꯡꯕ ꯆꯥꯎꯔꯕ ꯇꯥꯎꯕ ꯍꯨꯏ ꯑꯃꯈꯛ ꯂꯩꯔꯝꯃꯤ꯫ ꯃꯗꯨ ꯎꯕꯗ ꯃꯍꯥꯛ ꯇꯁꯦꯡꯅ ꯉꯛꯄꯅꯤ꯫ ꯇꯥꯎꯕ ꯍꯨꯏ ꯑꯁꯨꯛꯀꯤ ꯃꯇꯤꯛ ꯆꯥꯎꯕꯁꯤꯕꯨ꯫ ꯑꯗꯨ ꯃꯍꯥꯛꯀꯤ ꯃꯐꯝꯗꯒꯤ ꯀꯩꯗꯧꯔꯨꯒꯅꯤ? ꯇꯥꯎꯕ ꯍꯨꯏ ꯑꯗꯨꯅ ꯆꯥꯎꯔꯕꯁꯨ ꯁꯥꯊꯤꯔꯕꯁꯨ ꯈꯨꯠꯁꯤ ꯍꯀꯣꯟꯕꯤ ꯑꯃꯗꯤ ꯁꯣꯔꯥꯔꯦꯟꯒꯤ ꯊꯧꯔꯤ ꯂꯤꯁꯥꯡ ꯂꯣꯏꯅꯔꯤꯕ ꯃꯉꯣꯟꯗ ꯇꯔꯥꯏꯅ ꯃꯈꯨꯠ ꯑꯅꯤꯗꯨꯅ ꯅꯝꯂꯒ ꯃꯉꯛ ꯑꯗꯨ ꯄꯨꯂꯞ ꯆꯨꯡꯂꯨꯞ ꯑꯣꯏꯅ ꯐꯣꯏꯗꯠꯂꯒ ꯃꯐꯝ ꯑꯗꯨꯗ ꯍꯥꯠꯂꯝꯃꯤ꯫ ꯑꯁꯨꯝ ꯑꯁꯨꯝ ꯆꯪꯂꯛꯄ ꯀꯥꯟꯗ ꯍꯧꯖꯤꯛꯇꯤ ꯂꯥꯏꯉꯝ ꯃꯀꯣꯛ ꯉꯥꯎꯕ ꯍꯧꯔꯔꯦ꯫ ꯀꯔꯝꯕ ꯂꯝꯕꯤꯗ ꯆꯠꯂꯒ ꯀꯔꯝꯗ ꯆꯪꯒꯗꯕꯅꯣ ꯍꯥꯏꯕꯗꯨ ꯈꯪꯗꯦ꯫ ꯃꯁꯤꯗꯤ ꯀꯔꯝ ꯇꯧꯒꯅꯤ? ꯂꯝꯕꯤ ꯑꯁꯤꯗ ꯑꯃꯗ ꯆꯠꯂꯤ, ꯑꯃꯗ ꯐꯥꯎꯗꯣꯔꯛ, ꯑꯃꯗ ꯆꯠꯂꯤ, ꯑꯃꯗ ꯐꯥꯎꯗꯣꯔꯛ, ꯍꯥꯟꯅꯒꯤ ꯆꯪꯐꯝ ꯑꯗꯨꯗ ꯍꯦꯛꯇꯃꯛ ꯇꯥꯏ꯫ ꯅꯣꯡꯃꯗꯨ ꯑꯇꯤꯌꯥ ꯊꯛꯇ ꯄꯥꯏꯈꯠꯂꯒ ꯌꯦꯡꯕ ꯇꯥꯔꯦꯗꯅ꯫ ꯑꯁꯤ ꯍꯥꯏꯔꯒ ꯂꯥꯏꯉꯝꯗꯣ ꯅꯣꯡꯃꯗꯨ ꯑꯇꯤꯌꯥ ꯊꯛꯇ ꯃꯍꯥꯛꯀꯤ ꯂꯩꯖꯕ ꯃꯄꯥꯡꯒꯜ ꯐꯨꯗꯣꯛꯂꯒ ꯄꯥꯏꯈꯠꯅꯕꯒꯤꯗꯃꯛ ꯀꯟꯅ ꯍꯣꯠꯅꯩ꯫ ꯑꯗꯨꯕꯨ ꯌꯥꯝꯅ ꯂꯨꯔꯤꯕꯗꯤ ꯈꯨꯜ ꯑꯁꯤꯗ ꯍꯦꯛ ꯆꯪꯂꯛꯄꯗꯒꯤ ꯃꯍꯥꯛꯀꯤ ꯃꯇꯤꯛ ꯃꯌꯥꯏ, ꯄꯥꯏꯕ ꯉꯝꯕꯒꯤ ꯃꯇꯤꯛ ꯃꯌꯥꯏꯗꯣ ꯄꯨꯡꯃꯥꯡ ꯃꯥꯡꯈ꯭ꯔꯦ, ꯃꯍꯤ ꯃꯌꯥꯏ ꯆꯝꯈ꯭ꯔꯦ꯫ ꯀꯔꯝ ꯇꯧꯔꯤꯕꯅꯣ ꯍꯥꯏꯕꯗ ꯂꯥꯏꯉꯝ ꯃꯁꯥꯅ ꯈꯪꯖꯗꯦ꯫ ꯀꯔꯤꯅꯣ? ꯍꯦ ꯈꯨꯠꯁꯤ ꯑꯀꯣꯟꯕꯤ, ꯃꯇꯥꯡ ꯆꯥꯗꯅ ꯅꯍꯥꯛꯅ ꯂꯥꯟꯐꯝ ꯃꯌꯥꯏꯗ ꯊꯋꯥꯏ ꯃꯥꯡꯂꯣ ꯍꯥꯏꯗꯅ ꯇꯧꯔꯛꯂꯤꯕ꯭ꯔꯥ? ꯅꯪꯒꯤ ꯅꯇꯤꯛ ꯅꯌꯥꯏ ꯁꯤꯟꯅꯕꯤꯔꯣ꯫ ꯑꯩꯕꯨ ꯅꯣꯡꯃꯗꯨ ꯑꯇꯤꯌꯥ ꯊꯛ ꯇꯝꯅ ꯑꯍꯥꯡꯕ ꯃꯂꯪ ꯑꯁꯤꯗ ꯄꯨꯈꯠꯄꯤꯔꯣ꯫ ꯑꯗꯨꯒ ꯑꯁꯝꯕꯤ ꯂꯝꯕꯤꯗ ꯃꯈꯣꯏ ꯈꯨꯜ ꯑꯁꯤꯒꯤ ꯃꯌꯥꯏ ꯆꯕꯨꯛ ꯆꯪꯗꯨꯅ ꯏꯌꯥꯝꯕ ꯃꯅꯤꯕꯨ ꯀꯟꯕꯁꯤꯗ ꯅꯪꯅ ꯇꯦꯡꯕꯥꯡꯕꯤꯌꯨꯅꯦ ꯍꯦ ꯈꯨꯠꯁꯤ ꯑꯀꯣꯟꯕꯤ꯫ ꯑꯗꯨꯕꯨ ꯃꯍꯥꯛꯅ ꯐꯅ ꯈꯨꯠꯁꯤ ꯑꯀꯣꯟꯕꯤꯗꯨꯗ ꯍꯥꯏꯔꯕꯁꯨ ꯈꯨꯠꯁꯤ ꯑꯀꯣꯟꯕꯤ ꯑꯗꯨꯗꯤ ꯀꯔꯤꯃꯠꯇ ꯃꯇꯤꯛ ꯃꯌꯥꯏ ꯐꯨꯗꯣꯛꯄ ꯉꯝꯗ꯭ꯔꯦ꯫ ꯃꯆꯨ ꯑꯗꯣ ꯈꯖꯤꯛ ꯈꯖꯤꯛꯇꯒꯤ ꯃꯨꯁꯤꯜꯂꯛꯂꯝꯃꯤ, ꯁꯅꯥꯒꯤ ꯃꯆꯨ ꯂꯪꯂꯤꯕꯗꯣ꯫ ꯑꯁꯤꯗꯁꯨ ꯅꯠꯇ ꯃꯍꯥꯛꯅ ꯄꯥꯏꯔꯤꯕ ꯁꯣꯔꯥꯔꯦꯟꯒꯤ ꯊꯧꯔꯤ ꯂꯤꯁꯥꯡ ꯑꯗꯨꯁꯨ ꯈꯖꯤꯛ ꯈꯖꯤꯛꯇꯒꯤ ꯃꯃꯤ ꯁꯥꯝꯊꯕ ꯍꯧꯔꯛꯂꯤ꯫ ꯉꯥꯟꯊꯣꯏꯔꯕ ꯃꯌꯦꯛ ꯑꯗꯣ꯫ ꯇꯁꯦꯡꯅ ꯍꯥꯏꯔꯕꯗꯤ ꯈꯣꯌꯨꯝ ꯂꯥꯏꯒꯤ ꯈꯨꯠꯂꯥꯏ ꯀꯌꯥ ꯑꯃꯗ ꯃꯈꯣꯏꯒꯤ ꯄꯨꯒꯥꯎ ꯈꯨꯜ ꯑꯁꯤꯗ ꯃꯊꯧ ꯇꯧꯕ ꯅꯠꯇꯦ꯫ ꯈꯨꯜ ꯑꯁꯤꯒꯤ ꯋꯥꯡꯃ ꯁꯣꯝꯗ ꯊꯣꯛꯂꯕ ꯀꯥꯟꯗ ꯃꯁꯤꯒꯤ ꯈꯨꯂꯥꯛꯄꯁꯤ ꯍꯥꯠꯄ ꯉꯝꯒꯗꯕꯅꯤ꯫ ꯃꯗꯨꯅ ꯈꯨꯜ ꯑꯁꯤꯒꯤ ꯈꯨꯂꯥꯛꯄꯁꯤ ꯃꯃꯥꯡꯒꯤ ꯃꯇꯝꯗ ꯇꯝꯊꯤꯔꯕ ꯄꯨꯔꯦꯟ ꯈꯨꯜꯒꯤ ꯈꯨꯂꯥꯛꯄꯗꯨꯅ ꯂꯩꯔꯤꯉꯩ ꯃꯈꯣꯏ ꯈꯨꯜ ꯑꯁꯤꯒꯤ ꯃꯄꯥꯜ ꯅꯣꯡꯃꯇ ꯐꯥꯎꯕ ꯊꯣꯛꯂꯛꯈꯤꯗꯕꯅꯤ꯫ ꯑꯗꯨꯒ ꯄꯨꯔꯦꯟꯈꯨꯜꯒꯤ ꯇꯝꯊꯤꯔꯕ ꯈꯨꯂꯥꯛꯄ ꯑꯗꯨꯅ ꯄꯨꯔꯦꯟꯈꯨꯜꯕꯨ ꯄꯥꯜꯂꯤꯉꯩ ꯃꯇꯝꯗ ꯃꯍꯥꯛꯀꯤ ꯌꯦꯛꯅꯕ ꯑꯣꯏꯔꯤꯕ ꯄꯨꯀꯥꯎ ꯈꯨꯜ ꯑꯁꯤꯗꯁꯨ ꯆꯠꯂꯒ ꯃꯈꯣꯏ ꯄꯨꯀꯥꯎ ꯈꯨꯜꯒꯤ ꯈꯨꯂꯥꯛꯄꯁꯤꯕꯨ ꯍꯥꯠꯇꯕꯅꯤ꯫ ꯃꯔꯝ ꯑꯗꯨꯅ ꯈꯨꯜ ꯑꯃꯒꯤ ꯈꯨꯂꯥꯛꯄ, ꯈꯨꯜ ꯑꯃꯒꯤ ꯈꯨꯂꯥꯛꯄꯁꯤ ꯌꯦꯡꯊꯤꯅꯔꯕꯁꯨ ꯃꯁꯛ ꯐꯥꯎꯕ ꯎꯅꯗ, ꯅꯣꯡꯃꯗꯁꯨ ꯂꯥꯟꯊꯦꯡꯅꯗ ꯂꯩꯔꯛꯂꯤꯕꯅꯤ꯫ ꯍꯧꯖꯤꯛꯇꯗ ꯂꯥꯏꯉꯝꯕꯗꯨ ꯋꯥꯈꯜ ꯄꯣꯞ ꯂꯥꯎꯅ ꯇꯥꯔꯔꯤ꯫ ꯑꯩ ꯀꯝꯗꯧꯒꯅꯤ ꯑꯁꯤꯗꯤ? ꯎꯆꯤꯜ ꯅꯥꯆꯤꯟ ꯇꯥꯎꯕ ꯍꯨꯏ ꯃꯀꯣꯛ ꯃꯉꯥ ꯂꯣꯡꯕꯁꯤꯃꯗꯤ ꯑꯩꯅ ꯇꯔꯥꯏꯅ ꯃꯀꯣꯛ ꯑꯁꯤ ꯐꯣꯏꯗꯠꯂꯒ ꯍꯥꯠꯂꯦ꯫ ꯂꯝꯕꯤ ꯑꯁꯤꯕꯨ, ꯃꯁꯤꯕꯨ ꯎꯔꯨ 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 ꯂꯩꯁꯤꯟꯕꯒꯨꯝ ꯇꯧꯔꯤꯕꯁꯤꯕꯨ, ꯇꯥꯏꯕꯪ ꯃꯤꯑꯣꯏꯕ ꯑꯩꯈꯣꯏꯒꯤ ꯀꯣꯛꯇ ꯌꯥꯎꯔꯤꯕ ꯂꯩꯁꯦꯝꯕꯤ ꯑꯎꯡꯕꯤ ꯑꯁꯤꯒ ꯆꯞ ꯃꯥꯟꯅꯔꯤꯕꯁꯤꯕꯨ ꯀꯔꯤꯅꯣ? ꯂꯥꯏꯉꯝꯅ ꯍꯥꯏꯔꯤꯕꯁꯤ ꯇꯥꯏꯕꯪ ꯃꯤꯑꯣꯏꯕꯒꯤ ꯀꯣꯛ ꯂꯨꯈꯝꯗ ꯌꯥꯎꯔꯤꯕ ꯆꯀ꯭ꯔ ꯑꯁꯤꯕꯨ ꯃꯍꯥꯛꯅ ꯍꯥꯏꯔꯤꯕꯁꯤ ꯇꯥꯏꯕꯪ ꯃꯤꯑꯣꯏꯕ ꯑꯩꯈꯣꯏꯒꯤ ꯁꯝꯁꯤꯡ ꯑꯁꯤꯅ ꯆꯕꯨꯜ ꯑꯣꯏꯅ ꯎꯪꯁꯤꯜꯂꯒ ꯑꯎꯡꯕꯤ ꯂꯩꯁꯤꯟꯕꯤ ꯁꯝꯂꯩꯁꯤꯟ ꯑꯁꯤ ꯑꯣꯏꯅ ꯌꯥꯎꯔꯤꯕꯁꯤ ꯄꯨꯀꯥꯎ ꯈꯨꯜ ꯑꯁꯤꯒꯤ ꯂꯝꯕꯤꯁꯤ ꯁꯦꯝꯕ ꯑꯣꯏꯔꯦꯀꯣ꯫ ꯃꯥꯅꯤ꯫ ꯑꯗꯨ ꯑꯣꯏꯕ ꯇꯥꯔꯕꯗꯤ ꯃꯥꯒꯤꯁꯤ ꯌꯦꯠꯂꯣꯝꯗ ꯄꯥꯔꯩꯅꯅ ꯂꯩꯕ ꯃꯥꯒꯤ ꯂꯝꯕꯤꯁꯤ ꯑꯣꯏꯔꯣꯝꯗ ꯄꯥꯔꯩꯅꯅ ꯍꯟꯗꯣꯛꯄꯅꯤ꯫ ꯑꯗꯨ ꯑꯣꯏꯕ ꯇꯥꯔꯕꯗꯤ ꯑꯩ ꯌꯦꯠ ꯑꯣꯏꯅꯅ ꯑꯗꯨꯃꯛ ꯆꯪꯁꯤꯟꯕ ꯇꯥꯕꯅꯤ꯫ ꯍꯣꯔꯦꯟ ꯀꯔꯤꯒꯨꯝꯕ ꯑꯩꯅ ꯊꯣꯛꯂꯛꯀꯦ ꯍꯥꯏꯔꯕꯗꯤ ꯂꯝꯕꯤ ꯑꯃ ꯍꯦꯛꯇꯗ ꯑꯣꯏꯅꯅ ꯊꯣꯛꯂꯛꯂꯕꯗꯤ ꯁꯣꯏꯗꯅ ꯈꯨꯜ ꯑꯁꯤꯗꯒꯤ ꯊꯣꯛꯄ ꯉꯝꯒꯅꯤ꯫ ꯍꯌꯨꯝ ꯁꯤꯗꯕ ꯇꯥꯏꯕꯪ ꯄꯥꯟꯕꯕꯨ ꯁꯤꯟꯕꯤꯔꯤꯕ ꯍꯦ ꯂꯥꯏꯅꯤꯡꯊꯧ, ꯅꯅꯥꯏ ꯑꯩꯅ ꯉꯁꯤ ꯋꯥꯈꯜ ꯑꯁꯤꯗ ꯂꯥꯛꯁꯤꯔꯤꯕ ꯄꯥꯏꯔꯛꯀꯤ ꯂꯧꯁꯤꯡ ꯑꯁꯤꯕꯨ ꯂꯥꯏꯅꯤꯡꯊꯧ ꯅꯍꯥꯛꯅ ꯄꯤꯅꯕꯤꯕꯅꯤꯀꯣ꯫ ꯃꯁꯤ ꯂꯦꯝꯅ ꯃꯥꯡꯍꯟꯖꯔꯔꯣꯏ꯫ ꯌꯦꯠꯅ ꯂꯩꯕ ꯄꯥꯔꯩ ꯑꯣꯏꯅ ꯍꯟꯗꯣꯛꯀꯗꯕꯅꯤ꯫ ꯍꯌꯨꯝ ꯁꯤꯗꯕ꯫ ꯑꯁꯨꯝꯅ ꯑꯃꯥꯏꯕ ꯇꯣꯂꯦꯟꯒꯤ ꯃꯆꯥꯅꯤꯄꯥ ꯂꯥꯏꯉꯝ ꯑꯗꯨ ꯌꯦꯠ ꯂꯣꯏꯅꯅ ꯂꯩꯁꯤꯜ ꯂꯩꯁꯤꯟꯅ ꯆꯪꯕ ꯍꯧꯔꯛꯏ꯫ ꯑꯗꯨꯕꯨ ꯇꯔꯥꯏꯕ ꯊꯕꯛ ꯑꯃꯗꯤ ꯅꯠꯇꯦ꯫ ꯈꯣꯡꯀꯥꯞ ꯑꯃ ꯊꯥꯡꯕꯗ ꯃꯍꯥꯛ ꯋꯥꯈꯜ ꯃꯨꯟꯅ ꯈꯜꯂꯒ ꯃꯤꯠꯌꯦꯡ ꯊꯧꯅ ꯌꯦꯡꯂꯤꯕꯅꯤ꯫ ꯑꯣꯏꯗ ꯂꯩꯔꯤꯕ꯭ꯔꯥ, ꯌꯦꯠꯇ ꯂꯩꯔꯤꯕ꯭ꯔꯥ ꯍꯥꯏꯕꯗꯨ꯫ ꯃꯈꯣꯏ ꯈꯨꯜꯒꯤ ꯈꯨꯟꯖꯥ ꯃꯤꯌꯥꯝ ꯑꯃꯠꯇ ꯌꯨꯝ ꯌꯨꯝꯗꯒꯤ ꯃꯄꯥꯜ ꯊꯣꯛꯅꯔꯕꯅꯤ꯫ ꯇꯁꯦꯡꯅ ꯍꯥꯏꯔꯕꯗ ꯃꯈꯣꯏ ꯈꯨꯜꯒꯤ ꯈꯨꯟꯖꯥ ꯃꯤꯌꯥꯝꯁꯤꯡ ꯑꯁꯤ ꯇꯥꯎꯕ ꯍꯨꯏ ꯃꯀꯣꯛ ꯃꯉꯥ ꯄꯥꯟꯕꯗꯣ ꯃꯗꯨ ꯍꯦꯛ ꯍꯥꯠꯈꯤꯕꯗꯒꯤ ꯃꯈꯣꯏ ꯀꯅꯥꯒꯨꯝꯕ ꯁꯛꯈꯪꯗꯕ ꯇꯝꯊꯤꯔꯕ ꯑꯃ ꯄꯨꯀꯥꯎ ꯈꯨꯜ ꯑꯁꯤꯗ ꯆꯪꯂꯛꯂꯦ ꯍꯥꯏꯗꯨꯅ ꯄꯥꯎ ꯇꯥꯈꯤꯕꯗꯒꯤ ꯃꯍꯩ ꯃꯍꯩ ꯊꯣꯡꯒꯤ ꯄꯣꯔꯟ ꯆꯦꯠꯅ ꯂꯣꯟꯁꯤꯟꯅꯔꯒ ꯂꯣꯏꯅꯃꯛ ꯂꯩꯅꯈ꯭ꯔꯕ ꯉꯥꯛꯇꯅꯤ꯫ ꯑꯁꯨꯝ ꯑꯁꯨꯝ ꯆꯪꯁꯤꯟꯈ꯭ꯔꯦ, ꯑꯁꯨꯝ ꯑꯁꯨꯝ ꯆꯪꯁꯤꯟꯈ꯭ꯔꯦ ꯂꯥꯏꯉꯝ ꯑꯗꯨ꯫ ꯑꯗꯨ ꯄꯨꯀꯥꯎ ꯈꯨꯜ ꯑꯗꯨꯒꯤ ꯃꯌꯥꯏ ꯑꯗꯣꯝꯗꯅ ꯈꯨꯂꯥꯛꯄꯗꯨꯅ ꯍꯧꯖꯤꯛꯇꯤ ꯃꯍꯥꯛꯀꯤ ꯃꯃꯥꯡꯗ ꯇꯞ ꯇꯥꯉꯩ ꯐꯨꯔꯕ ꯃꯅꯤ ꯑꯗꯨ ꯄꯨꯊꯣꯔꯛꯂꯝꯃꯤ꯫ ꯃꯈꯣꯡ ꯃꯈꯨꯠ ꯑꯗꯨ ꯄꯨꯟꯁꯤꯜꯂꯒ ꯈꯨꯔꯨ ꯈꯨꯗ ꯀꯨꯜꯂꯒ ꯃꯀꯣꯛ ꯅꯣꯟꯅ ꯈꯨꯂꯥꯛꯄꯗꯨꯒꯤ ꯃꯃꯥꯡ ꯋꯥꯏ ꯈꯔ ꯂꯥꯞꯇꯛꯅ ꯐꯝꯍꯜꯂꯤ꯫ ꯈꯨꯂꯥꯛꯄꯗꯨꯒꯤ ꯃꯈꯨꯠꯇ ꯂꯤꯁꯥꯡ ꯆꯩ ꯑꯃꯁꯨ ꯄꯥꯏ꯫ "ꯉꯁꯤꯗꯤ ꯅꯍꯥꯛ ꯂꯝ ꯍꯦꯜꯂꯦ ꯍꯥꯏꯁꯤ ꯆꯨꯝꯕ꯭ꯔꯥ? ꯅꯈꯨꯠ ꯅꯁꯥ ꯄꯨꯜꯂꯤꯕꯗꯨ ꯄꯨꯂꯞ ꯊꯥꯗꯣꯛꯂꯒ ꯅꯪꯅ ꯑꯩꯒꯤ ꯏꯅꯥꯏ ꯑꯅꯤ ꯅꯪꯕꯨ ꯐꯨꯊꯔꯤꯕꯗꯨ ꯃꯗꯨꯕꯨ ꯑꯣꯟꯁꯤꯜꯂꯒ ꯐꯨꯏ ꯍꯥꯏꯁꯤ ꯆꯨꯝꯕ꯭ꯔꯥ? ꯍꯥꯏꯌꯨ! ꯅꯁꯥ ꯆꯥꯅꯕ ꯎꯔꯤ ꯑꯗꯨꯅ ꯁꯦꯝꯕ ꯂꯥꯡ ꯑꯗꯨ ꯊꯨꯈꯤꯗꯕꯗꯒꯤ ꯅꯍꯥꯛ ꯌꯥꯝꯅ ꯅꯈꯧ ꯄꯣꯡꯂꯤꯅꯦ, ꯅꯉꯛ ꯆꯥꯎꯔꯤꯅꯦ꯫ ꯏꯅꯥꯏꯁꯥ ꯀꯅꯥ ꯀꯅꯥ ꯂꯩ? ꯆꯠꯂꯨ! ꯆꯤꯡꯅꯨꯡ ꯃꯅꯨꯡ ꯐꯥꯎꯔꯒ ꯊꯤꯔꯨꯆꯣ, ꯃꯗꯨꯒꯤ ꯇꯝꯊꯤꯔꯕ ꯎꯔꯤ ꯑꯗꯨ ꯊꯤꯔꯨꯒꯗꯕꯅꯤ꯫ ꯎꯔꯤ ꯑꯗꯨ ꯊꯤꯔꯦ ꯍꯥꯏꯔꯒ ꯈꯨꯗꯛꯇ ꯂꯥꯡ ꯂꯣꯜꯂꯒ ꯍꯣꯔꯦꯟ ꯅꯨꯃꯤꯗꯥꯡꯗꯒꯤ ꯃꯈꯣꯡ ꯃꯈꯨꯠ ꯄꯨꯟꯁꯤꯜꯂꯒ ꯃꯁꯤꯒꯤ ꯅꯤꯄꯥ ꯑꯁꯤ ꯐꯥꯔꯒ ꯊꯝꯈ꯭ꯔꯒꯗꯕꯅꯤ꯫ ꯀꯌꯥꯝꯕꯨ ꯀꯨꯏꯅ ꯃꯍꯥꯛꯅ ꯑꯁꯨꯝꯅ ꯑꯩꯒꯤ ꯃꯤꯑꯣꯠ ꯃꯤꯅꯩꯁꯤꯗ ꯍꯤꯡꯕ ꯉꯝꯂꯨꯒꯗꯕ? ꯑꯩꯒꯤ ꯈꯨꯠꯇ ꯑꯗꯨꯃꯛ ꯇꯥꯕ ꯇꯥꯕꯅꯤ꯫ ꯅꯪꯒꯨꯝꯕꯗꯤ ꯊꯝꯕꯨ ꯊꯝꯈꯣ, ꯈꯣꯌꯝ ꯂꯥꯏ ꯐꯥꯎꯕ ꯑꯩꯒꯤ ꯃꯥꯡꯗ ꯂꯦꯞꯄꯗ ꯃꯛꯂꯥꯛ ꯅꯤꯛꯂꯤꯕꯅꯤ꯫" ꯃꯈꯧ ꯄꯣꯡꯅ ꯉꯥꯡꯂꯤ꯫ ꯑꯁꯨꯝꯅ ꯉꯥꯡꯂꯤꯉꯩ ꯃꯈꯣꯏꯅ ꯂꯩꯔꯤꯕ ꯀꯣꯅꯨꯡ ꯑꯁꯤꯒꯤ ꯋꯥꯡꯃ ꯁꯣꯝꯗꯒꯤ ꯌꯥꯝꯅ ꯍꯥꯊꯨ ꯍꯥꯊꯨ ꯁꯣꯔ ꯊꯕꯦꯠ ꯊꯕꯦꯠ ꯍꯣꯜꯂꯒ ꯃꯅꯥꯏ ꯑꯃꯈꯛ ꯆꯦꯟꯁꯤꯜꯂꯛꯏ꯫ ꯍꯧꯖꯤꯛꯇꯤ ꯄꯨꯔꯦꯟ ꯈꯨꯜꯒꯤ ꯈꯨꯟꯖꯥ ꯃꯤꯌꯥꯝ ꯍꯧꯗꯅ ꯑꯀꯟꯕ ꯃꯑꯣꯡꯗ ꯂꯥꯟꯊꯦꯡꯅꯧꯔꯦ ꯍꯥꯏꯕꯒꯤ ꯄꯥꯎꯗꯨ ꯇꯝꯂꯦ꯫ ꯈꯨꯂꯥꯛꯄꯗꯨꯅ, "ꯃꯁꯤ ꯅꯣꯡꯃ ꯅꯠꯇ꯭ꯔꯒ ꯅꯣꯡꯃꯗꯤ ꯊꯣꯛꯂꯒꯅꯤ ꯍꯥꯏꯕꯁꯤ ꯑꯩꯅ ꯈꯪꯂꯕꯅꯤ꯫ ꯉꯁꯤꯗꯤ ꯀꯌꯥꯗ ꯂꯥꯏꯕꯛ ꯐꯔꯕ꯫ ꯅꯈꯣꯏ ꯀꯅꯥ ꯀꯅꯥ ꯂꯩ? ꯑꯩꯒꯤ ꯏꯁꯥꯒ ꯆꯥꯟꯅꯕ ꯁꯥꯐꯤ ꯂꯥꯟꯐꯤ ꯌꯦꯛꯅꯕꯒꯤ ꯈꯨꯠꯂꯥꯏ ꯑꯃꯠꯇꯅ ꯊꯥꯕꯗ ꯆꯪꯂꯔꯣꯏꯗꯕ, ꯈꯣꯌꯨꯝ ꯂꯥꯏꯒꯤ ꯈꯨꯠꯂꯥꯏ ꯑꯃꯠꯇꯁꯨ ꯑꯩꯒꯤ ꯏꯁꯥꯗ ꯌꯦꯛꯄ ꯉꯝꯂꯔꯣꯏꯗꯕ ꯐꯤꯖꯣꯜ ꯑꯗꯨ ꯄꯨꯊꯣꯔꯛꯎ꯫ ꯏꯁꯥ ꯑꯁꯤꯗ ꯂꯩꯇꯦꯡꯂꯒꯗꯕꯅꯤ꯫ ꯑꯗꯨꯒ ꯉꯁꯤꯗꯤ ꯂꯥꯛꯂꯤꯕ ꯃꯊꯧꯅꯥ ꯐꯔꯕ ꯂꯨꯆꯤꯡ ꯄꯨꯔꯦꯜ ꯑꯗꯣ ꯃꯉꯛ ꯀꯛꯊꯠꯂꯦ ꯍꯥꯏꯔꯒ ꯑꯩꯒꯤ ꯄꯨꯀꯩ ꯂꯥꯡꯒꯩ ꯂꯩꯔꯤꯕꯁꯤꯗ ꯃꯁꯝꯗꯨꯅ ꯌꯥꯜꯂꯒ ꯊꯝꯒꯗꯕꯅꯤ꯫ ꯑꯗꯨꯒ ꯃꯉꯛꯇꯒꯤ ꯆꯦꯟꯊꯔꯛꯈꯤꯕ ꯏꯈꯦꯡ ꯑꯗꯣ ꯑꯩꯅ ꯄꯥꯇ꯭ꯔ ꯑꯃꯗ ꯌꯥꯁꯤꯜꯂꯒ ꯅꯨꯃꯤꯠ 5ꯅꯤ ꯁꯨꯞꯅ ꯊꯛꯀꯅꯤ" ꯍꯥꯏꯗꯅ ꯄꯨꯀꯥꯎ ꯈꯨꯜꯒꯤ ꯈꯨꯂꯥꯛꯄꯗꯨ ꯅꯣꯛꯂꯤ꯫ ꯐꯠꯇ ꯂꯧꯁꯤꯡꯗꯗꯤ ꯀꯅꯥꯁꯨ ꯅꯝꯊꯅꯤꯡꯉꯥꯏ ꯂꯩꯔꯣꯏꯗꯕ ꯄꯨꯀꯥꯎ ꯈꯨꯜꯒꯤ ꯈꯨꯂꯥꯛꯄꯅꯤ꯫ ꯃꯅꯤꯁꯨ ꯃꯈ꯭ꯌꯥꯁꯤ ꯃꯈꯣꯡ ꯈꯨꯠꯇ ꯄꯨꯜꯂꯤꯕ ꯎꯔꯤ ꯋꯥꯔꯤ ꯑꯗꯨ ꯅꯥꯟꯊꯣꯛꯅꯕꯒꯤꯗꯃꯛꯇ ꯑꯉꯝ ꯊꯥꯗꯨꯅ ꯍꯣꯠꯅꯔꯤ꯫ ꯂꯥꯏꯉꯝ ꯑꯗꯨꯁꯨ ꯑꯁꯣꯝꯗ ꯑꯁꯨꯝ ꯑꯁꯨꯝ ꯂꯩꯁꯤꯜꯂꯒ ꯆꯪꯂꯛꯄꯅ ꯍꯧꯖꯤꯛꯇꯤ ꯈꯨꯟꯒꯤ ꯈꯨꯟꯌꯥꯏꯗꯨ ꯌꯧꯁꯤꯜꯂꯛꯀꯗꯕ ꯈꯖꯤꯛꯇ ꯉꯥꯏꯔꯦ꯫ ꯃꯇꯝ ꯑꯁꯤꯗ ꯃꯀꯣꯛ ꯃꯔꯤ ꯄꯥꯟꯕꯤ ꯇꯥꯎꯕ ꯍꯨꯏꯔꯦꯜ ꯑꯃꯈꯛꯁꯨ ꯊꯦꯡꯅꯔꯝꯃꯤ꯫ ꯂꯥꯏꯉꯝ ꯑꯗꯨ ꯈꯣꯡꯐꯝ ꯂꯦꯡꯗꯦ, ꯁꯛ ꯂꯦꯞꯄꯒ ꯂꯩ꯫ ꯇꯥꯎꯕ ꯍꯨꯏ ꯑꯗꯨꯗ ꯃꯨꯟꯅ ꯑꯃꯨꯛꯁꯨ ꯌꯦꯡꯉꯤ꯫ ꯃꯁꯤ ꯂꯦꯡꯂꯨꯔꯕꯗꯤ ꯃꯅꯥꯛ ꯇꯝꯅ ꯄꯥꯏꯁꯤꯜꯂꯛꯀꯅꯤ, ꯆꯣꯡꯁꯤꯜꯂꯛꯀꯅꯤ ꯍꯥꯏꯗꯨꯅ ꯈꯜꯂꯤꯕ꯭ꯔꯥ ꯈꯪꯗꯦ꯫ ꯋꯥꯈꯜꯗ ꯑꯁꯨꯝꯅ ꯈꯜꯂꯤ ꯂꯥꯏꯉꯝꯗꯣ, "ꯑꯩꯕꯨ ꯏꯁꯥꯁꯤꯗ ꯈꯣꯌꯨꯝ ꯂꯥꯏꯒꯤ ꯁꯣꯔꯥꯔꯦꯟ ꯊꯧꯔꯤ ꯂꯤꯁꯥꯡꯒꯤ ꯃꯇꯤꯛ ꯃꯌꯥꯏꯁꯨ ꯑꯝꯇ ꯌꯥꯎꯗ꯭ꯔꯤ꯫ ꯑꯗꯨꯒ ꯈꯨꯆꯤ ꯑꯀꯣꯟꯕꯤꯁꯨ ꯃꯌꯥꯏ ꯄꯪꯊꯈ꯭ꯔꯕ꯭ꯔꯥ ꯈꯪꯗꯦ꯫ ꯃꯁꯤꯒꯤ ꯇꯥꯎꯕ ꯍꯨꯏꯔꯦꯜ ꯃꯀꯣꯛ ꯃꯔꯤ ꯄꯥꯟꯕꯤꯁꯤꯒ ꯀꯌꯥꯝ ꯀꯨꯏꯅ ꯃꯤꯠ ꯆꯥꯟꯅꯔꯒ ꯂꯩꯕ ꯉꯝꯒꯗꯧꯔꯤꯕ? ꯑꯩꯅ ꯍꯦꯛ ꯃꯤꯠ ꯈꯞꯂꯨꯕꯗ, ꯃꯤꯠꯌꯦꯡ ꯁꯨꯝꯂꯨꯗꯕꯗ ꯃꯍꯥꯛꯅ ꯄꯥꯏꯁꯤꯜꯂꯛꯀꯗꯧꯔꯤꯕ꯫ ꯅꯨꯡꯅ ꯁꯥꯕ ꯃꯤꯇꯝ ꯑꯃꯅꯤ ꯍꯥꯏꯗꯨꯅ ꯎꯔꯒ ꯂꯩꯊꯣꯛꯂꯒ ꯆꯠꯈ꯭ꯔꯕꯗꯤ ꯐꯒꯅꯤꯗ꯫ ꯀꯔꯤꯁꯨ ꯅꯠꯇꯕ ꯇꯥꯎꯕ ꯍꯨꯏꯔꯦꯜ ꯑꯁꯤꯗ ꯑꯩꯅ ꯀꯤ ꯐꯗꯦ꯫ ꯃꯁꯤꯗꯒꯤ ꯍꯦꯟꯅ ꯇꯝꯊꯤꯕ ꯈꯨꯂꯥꯛꯄꯅꯤ ꯑꯩꯅ ꯁꯥ ꯃꯌꯣꯡ ꯌꯥꯒꯗꯧꯔꯤꯕꯁꯤ꯫ ꯑꯩꯅ ꯇꯧꯔꯤꯕꯁꯤꯕꯨ ꯑꯀꯤꯕ ꯄꯣꯛꯂꯛꯂꯤꯕ꯭ꯔꯥ? ꯅꯠꯇꯦ꯫ ꯅꯤꯄꯥ ꯃꯆꯥ ꯑꯃ ꯑꯣꯏꯅ ꯁꯥꯔꯤ ꯋꯥꯁꯛꯈꯤꯕꯗꯤ ꯉꯥꯛꯇꯨꯅ, ꯉꯥꯛꯇꯨꯅ ꯍꯟꯕ ꯍꯧꯅꯗꯦ꯫ ꯉꯁꯤꯒꯤ ꯅꯨꯃꯤꯠꯇꯗꯤ ꯊꯋꯥꯏ ꯊꯥꯔꯕꯁꯨ ꯊꯥ, ꯈꯨꯂꯥꯛꯄ ꯅꯍꯥꯛꯄꯨꯗꯤ ꯑꯩꯅ ꯃꯥꯏꯊꯤꯕ ꯄꯤꯕ ꯍꯥꯏꯕꯁꯤ ꯑꯩꯒꯤ ꯁꯥꯔꯤ ꯋꯥꯁꯛꯅꯤ꯫" ꯑꯁꯤ ꯍꯥꯏꯔꯒ ꯂꯥꯏꯉꯝ ꯑꯗꯨ ꯄꯟꯊꯕ ꯇꯧꯗꯦ꯫ ꯃꯈꯣꯡꯐꯝ ꯑꯗꯨ ꯂꯦꯡꯉꯤ, ꯃꯤꯠꯌꯦꯡ ꯆꯨꯝꯅ ꯌꯦꯡꯉꯤ꯫ ꯇꯥꯎꯕ ꯍꯨꯏꯔꯦꯜ ꯑꯗꯨꯁꯨ ꯁꯔꯥꯛ ꯇꯝꯒꯗꯕꯒꯤ ꯃꯈꯣꯡꯐꯝ ꯁꯦꯡꯗꯨꯅ ꯃꯔꯩꯅ ꯂꯦꯛꯇꯨꯅ ꯃꯌꯥ ꯑꯊꯧꯕꯗꯣ ꯀꯥꯊꯣꯛꯇꯨꯅ ꯂꯩ꯫ ꯂꯥꯏꯉꯝꯁꯨ ꯄꯔꯞ ꯄꯔꯞ ꯆꯪꯁꯤꯜꯂꯤ꯫ ꯇꯥꯎꯕ ꯍꯨꯏꯔꯦꯜ ꯑꯗꯨꯁꯨ ꯃꯁꯥꯗꯣ ꯈ꯭ꯔꯞ ꯈ꯭ꯔꯞ ꯈꯞꯂꯒ ꯃꯇꯨꯒ ꯀꯟꯊꯣꯛꯂꯤ꯫ ꯑꯍꯥꯎꯕ ꯑꯃ ꯆꯥꯒꯗꯧꯔꯦ ꯍꯥꯏꯕꯒꯤ ꯃꯇꯥ꯫ ꯂꯥꯏꯉꯝ ꯑꯗꯨꯁꯨ ꯍꯥꯊꯨ ꯍꯥꯊꯨ ꯃꯍꯥꯛ ꯌꯥ ꯂꯥꯎꯔꯒ ꯆꯦꯟꯁꯤꯟ꯫ ꯇꯥꯎ ꯍꯨꯏ ꯑꯆꯧꯕ ꯃꯀꯣꯛ ꯃꯔꯤ ꯂꯣꯡꯕꯗꯨꯁꯨ ꯆꯣꯡꯁꯤꯜꯂꯛꯏ꯫ ꯑꯗꯨꯕꯨ ꯌꯥꯝꯅ ꯉꯛꯂꯤꯕꯗꯤ ꯂꯥꯏꯉꯝ ꯑꯗꯨꯅ ꯆꯣꯡꯁꯤꯜꯂꯒ ꯑꯣꯏꯅ ꯇꯥꯎꯕ ꯍꯨꯏꯔꯦꯜ ꯑꯗꯨꯒꯤ ꯃꯁꯥꯗ ꯀꯣꯟꯈ꯭ꯔꯦ꯫ ꯑꯗꯨꯕꯨ ꯂꯥꯏꯕꯛ ꯊꯤꯔꯤꯕꯗꯤ ꯇꯥꯎꯕ ꯍꯨꯏꯔꯦꯜ ꯑꯗꯨꯅ ꯃꯊꯛ ꯊꯪꯅ, ꯂꯥꯏꯉꯝꯅ ꯃꯈꯥ ꯊꯪꯅ ꯂꯩꯃꯥꯏꯗ ꯇꯨꯊꯕꯅꯤ꯫ ꯇꯥꯎꯕ ꯍꯨꯏꯔꯦꯜ ꯑꯗꯨꯅ ꯃꯌꯥꯁꯤꯡ ꯑꯗꯣ, ꯃꯃꯥꯏꯁꯤꯡ ꯑꯗꯣ ꯀꯥꯊꯣꯛ ꯀꯥꯊꯣꯛꯇꯅ ꯆꯥꯒꯗꯕꯒꯤ ꯇꯧ꯫ ꯂꯥꯏꯉꯝꯅ ꯃꯈꯨꯠ ꯑꯅꯤ ꯑꯗꯨꯅ ꯇꯥꯎꯕ ꯍꯨꯏꯔꯦꯜ ꯃꯀꯣꯛ ꯃꯔꯤ ꯄꯥꯟꯕꯗꯨ ꯃꯍꯥꯛꯅ ꯆꯞꯂꯒ ꯆꯔꯝꯕꯗꯨꯗ ꯃꯦꯠꯂꯒ ꯊꯝꯃꯤ꯫ ꯃꯤꯠꯅ ꯀꯨꯞꯄꯗ ꯂꯥꯏꯉꯝ ꯃꯈ꯭ꯌꯥ ꯀ꯭ꯔꯛ ꯀ꯭ꯔꯛ ꯁꯤꯛꯄꯅꯤ꯫ "ꯌꯨꯝ ꯁꯤꯗꯕ" ꯍꯥꯏꯗꯨꯅ ꯃꯨꯛꯂꯒ ꯇꯥꯎꯕ ꯍꯤꯔꯦꯜ ꯑꯗꯨꯒꯤ ꯃꯥꯒꯤ ꯁꯔꯝ ꯑꯗꯨꯗ ꯃꯍꯥꯛꯅ ꯑꯔꯩꯕ ꯄꯥꯡꯒꯜ ꯄꯨꯊꯣꯛꯇꯨꯅ ꯀꯟꯅ ꯃꯦꯠꯄꯅꯤ꯫ ꯃꯈꯣꯡ ꯃꯈꯨꯠ ꯐ꯭ꯔꯤꯡ ꯐ꯭ꯔꯤꯡ ꯀꯥꯎ ꯂꯩꯃꯥꯏ ꯈꯨꯔꯛ ꯈꯨꯔꯛ ꯈꯣꯠꯅ ꯇꯥꯎꯕ ꯍꯨꯏꯔꯦꯜ ꯆꯥꯎꯔꯕ ꯃꯀꯣꯛ ꯃꯔꯤ ꯄꯥꯟꯕ ꯍꯨꯏ ꯑꯗꯨ ꯃꯐꯝ ꯑꯗꯨꯗ ꯑꯗꯨꯃꯛ ꯁꯤꯔꯅꯤ꯫ ꯀꯌꯥꯗ ꯁꯥ ꯃꯄꯥꯡꯒꯜ ꯀꯟꯈ꯭ꯔꯕ ꯇꯥꯎꯕ ꯍꯨꯏꯔꯦꯜ ꯅꯨꯡꯁꯤ꯫ ꯑꯏꯕ ꯃꯁꯤꯕꯨ ꯄꯥꯏꯔꯒ ꯃꯍꯥꯛꯅ ꯅꯥꯀꯜ ꯑꯁꯣꯝꯗ ꯂꯪꯊꯣꯛꯈꯤꯔꯝꯃꯤ꯫ ꯃꯐꯤ ꯃꯔꯣꯜꯗ ꯀꯟꯊꯣꯛꯂꯒ ꯑꯃꯨꯛ ꯑꯔꯩꯕꯤ ꯂꯝꯕꯤ ꯑꯁꯣꯝꯗ ꯆꯪꯁꯤꯟꯈ꯭ꯔꯦ, ꯄꯨꯀꯥꯎ ꯈꯨꯜꯒꯤ ꯈꯨꯜꯂꯥꯛꯄꯗꯨꯒꯤ ꯃꯥꯏꯀꯩꯗ꯫ ꯃꯌꯥꯝꯅ ꯀꯃꯦꯟꯗꯁꯨ ꯊꯝꯕꯤꯔꯝꯃꯨ꯫ ꯋꯥꯔꯤ ꯑꯁꯤꯒꯤ ꯃꯈꯥ ꯇꯥꯔꯛꯄꯗ ꯂꯥꯏꯉꯝꯅ ꯇꯁꯦꯡ ꯇꯁꯦꯡꯅ ꯈꯣꯌꯨꯝ ꯂꯥꯏꯒꯤ ꯈꯨꯠꯆꯤ ꯑꯀꯣꯟꯕꯤ ꯑꯃꯗꯤ ꯁꯣꯔꯥꯔꯦꯟꯒꯤ ꯊꯧꯔꯤ ꯂꯤꯁꯥꯡꯒꯤ ꯃꯇꯤꯛ ꯃꯌꯥꯏ ꯌꯥꯎꯗꯨꯅ ꯄꯨꯀꯥꯎ ꯈꯨꯜꯒꯤ ꯇꯝꯊꯤꯔꯕ ꯐꯠꯇ ꯂꯧꯁꯤꯡ ꯍꯩꯕ ꯈꯨꯜꯂꯥꯛꯄꯁꯤꯕꯨ ꯃꯥꯏꯊꯤꯕ ꯄꯤꯕ ꯉꯝꯒꯗꯧꯔꯤꯕ? ꯃꯍꯥꯛꯅ ꯁꯛꯈ꯭ꯔꯤꯕ ꯋꯥꯁꯛ ꯑꯗꯨꯕꯨ ꯉꯥꯛꯄ ꯉꯝꯒꯗ꯭ꯔꯥ ꯉꯝꯂꯣꯏꯗ꯭ꯔꯥ ꯍꯥꯏꯕꯗꯨ ꯃꯌꯥꯝꯅ ꯀꯃꯦꯟꯗ ꯊꯝꯕꯤꯔꯝꯃꯨ꯫ ꯑꯗꯨꯒ ꯀꯔꯤꯒꯨꯝꯕ ꯂꯥꯏꯉꯝ ꯑꯁꯤꯅ ꯊꯧꯗꯣꯛ ꯑꯁꯤꯗ ꯀꯔꯤꯒꯨꯝꯕ ꯈꯨꯖꯤꯜ ꯈꯨꯅꯥꯟꯊꯣꯛ ꯈꯨꯗꯣꯡꯊꯤꯕ ꯇꯥꯈꯤꯕ ꯇꯥꯔꯕꯗꯤ ꯃꯅꯤ ꯑꯁꯤꯁꯨ ꯑꯗꯨꯃꯛ ꯁꯤꯈꯤꯒꯗꯧꯔꯤꯕ꯭ꯔꯥ? ꯋꯥꯍꯪꯁꯤꯡ ꯑꯁꯤ ꯃꯌꯥꯝꯒꯤ ꯑꯣꯏꯕ ꯇꯣꯉꯥꯟ ꯇꯣꯉꯥꯟꯕ ꯋꯥꯈꯜꯂꯣꯟꯗ ꯀꯃꯦꯟ ꯕꯣꯛꯁꯁꯤꯗ ꯊꯝꯕꯤꯔꯝꯃꯨ꯫